ꯈꯨꯔꯨꯝꯖꯔꯤ꯫ SKTV ꯅ꯭ꯌꯨꯁꯅ ꯁꯟꯗꯣꯛꯆꯔꯤꯕ ꯗꯤ ꯃꯅꯤꯄꯨꯔ ꯐꯥꯏꯜꯁꯀꯤ ꯊꯧꯔꯝꯗ ꯃꯌꯥꯝꯕꯨ ꯇꯔꯥꯝꯅ ꯑꯣꯛꯆꯔꯤ꯫ ꯉꯁꯤꯒꯤ ꯃꯅꯤꯄꯨꯔ ꯐꯥꯏꯜꯁꯇ ꯈꯟꯅꯒꯗꯧꯔꯤꯕꯁꯤ ꯃꯇꯝ ꯀꯨꯏꯅꯗꯒꯤ ꯉꯥꯡꯅꯔꯒ ꯂꯥꯛꯑꯕ ꯐꯦꯕ꯭ꯔꯨꯋꯥꯔꯤꯒꯤ ꯇꯥꯡ 13ꯗ ꯁ꯭ꯇꯦꯠ ꯑꯁꯤꯗ ꯄ꯭ꯔꯁꯤꯗꯦꯟꯠꯁ ꯔꯨꯜ ꯊꯝꯖꯤꯟꯈ꯭ꯔꯕ ꯃꯇꯨꯡꯗ, ꯄ꯭ꯔꯁꯤꯗꯦꯟꯠꯁ ꯔꯨꯜꯒꯤ ꯂꯩꯉꯥꯛꯂꯣꯟꯗꯨ ꯑꯩꯈꯣꯏ ꯁꯤꯗ ꯂꯩꯔꯤꯅꯤ, ꯃꯗꯨꯒꯤ ꯑꯦꯗꯃꯤꯅꯤꯁꯇ꯭ꯔꯦꯁꯟ ꯁꯤꯗ ꯂꯩꯔꯤꯁꯤ꯫ ꯑꯗꯨꯅ ꯁꯤꯒꯤ ꯑꯦꯗꯃꯤꯅꯤꯁꯇ꯭ꯔꯦꯁꯟꯁꯤ ꯂꯩꯕꯗ ꯃꯤꯌꯥꯝꯒꯤ ꯑꯄꯥꯝꯕ ꯄꯥꯝꯗꯕ, ꯄꯦꯟꯗꯕ, ꯅꯨꯡꯉꯥꯏꯕ ꯅꯨꯡꯉꯥꯏꯇꯕ ꯑꯗꯨꯝ ꯂꯣꯏꯅ ꯂꯩꯗꯣꯏꯅꯤ꯫ ꯑꯗꯨꯕꯨ ꯑꯩꯈꯣꯏꯁꯤ ꯇꯁꯦꯡꯅ ꯄ꯭ꯔꯁꯤꯗꯦꯟꯠꯁ ꯔꯨꯜ ꯂꯥꯛꯈ꯭ꯔꯤꯕꯁꯤ ꯂꯥꯛꯐꯝ ꯊꯣꯛꯄ꯭ꯔꯥ ꯊꯣꯛꯇꯕ꯭ꯔꯥ ꯍꯥꯏꯕꯒꯤ ꯀ꯭ꯋꯦꯁꯆꯟ ꯃꯌꯥꯝꯗ ꯃꯃꯥꯡꯗꯁꯨ ꯃꯌꯥꯝ ꯂꯩꯈ꯭ꯔꯦ꯫ ꯑꯗꯨꯒ ꯍꯧꯖꯤꯛ ꯍꯧꯖꯤꯛꯁꯤ ꯑꯦꯁꯦꯝꯕ꯭ꯂꯤ ꯀꯣꯟꯁꯇꯤꯇ꯭ꯋꯦꯟꯁꯤꯁꯤꯡꯁꯤꯒꯤ MLAꯁꯤꯡꯁꯤ Member of the Legislative Assembly, ꯃꯈꯣꯏꯁꯤ ꯍꯤꯡꯉꯤ, ꯁꯤꯗ꯭ꯔꯤ ꯍꯥꯏꯕꯅꯤ꯫ ꯑꯗꯨꯒ ꯑꯦꯁꯦꯝꯕ꯭ꯂꯤꯁꯦ ꯁꯁꯄꯦꯟꯗꯦꯗ ꯑꯦꯅꯤꯃꯦꯁꯟꯗ ꯊꯝꯕ, ꯃꯟꯇ꯭ꯔꯤ ꯂꯩꯇꯕ ꯂꯩꯉꯥꯛ, ꯄꯣꯄꯨꯂꯔ ꯒꯚꯔꯟꯃꯦꯟꯠ ꯑꯃ, ꯃꯤꯌꯥꯝꯒꯤ ꯑꯣꯏꯕ ꯑꯗꯨꯒꯨꯝꯕ ꯃꯤꯌꯥꯝꯅ ꯈꯟꯕ ꯃꯤꯍꯨꯠꯇꯨꯒꯤ ꯃꯈꯣꯏꯅ ꯁꯦꯝꯕ ꯂꯩꯉꯥꯛꯇꯣ ꯂꯩꯇ ꯇꯥꯔꯒꯁꯨ MLA ꯃꯈꯣꯏꯗꯤ ꯂꯩꯔꯤꯕꯅꯤ ꯀꯦꯟꯗ꯭ꯔ ꯀꯦꯟꯗ꯭ꯔꯁꯤꯡꯒꯤ꯫ ꯑꯗꯨꯅ ꯁꯤꯒꯤ ꯃꯇꯥꯡꯁꯤꯗ ꯑꯅꯧꯕ ꯂꯩꯉꯥꯛ ꯑꯃ, ꯑꯅꯧꯕ ꯃꯤꯟꯁ ꯑꯩꯈꯣꯏꯒꯤ ꯏꯂꯦꯛꯁꯟ ꯄꯥꯡꯊꯣꯛꯑꯀꯥꯟꯗ ꯁꯦꯝꯕ ꯂꯩꯉꯥꯛꯇꯨ ꯅꯠꯇꯕ, ꯍꯧꯖꯤꯛ ꯍꯧꯖꯤꯛ ꯂꯩꯔꯤꯕ MLAꯁꯤꯡꯁꯤꯅ ꯄꯨꯟꯁꯤꯜꯂꯀꯥꯟꯗ ꯁꯦꯝꯕ, ꯍꯥꯟꯅꯒꯤꯗꯨꯅ ꯔꯤꯖꯥꯏꯟ ꯇꯧꯊꯣꯛꯈ꯭ꯔꯤꯕ ꯃꯇꯨꯡꯗ ꯀꯅꯥꯅ ꯂꯨꯆꯤꯡꯕ, ꯀꯅꯥꯅ ꯆꯤꯐ ꯃꯤꯅꯤꯁꯇꯔ ꯑꯣꯏꯕ, ꯀꯅꯥꯅ ꯐꯥꯏꯅꯥꯟꯁ ꯃꯤꯅꯤꯁꯇꯔ ꯑꯣꯏꯕ, ꯀꯅꯥꯅ ꯍꯣꯝ ꯃꯤꯅꯤꯁꯇꯔ ꯑꯣꯏꯕ, ꯁꯤꯒꯨꯝꯕ ꯃꯌꯥꯝꯁꯤ ꯆꯞ ꯆꯥꯅ ꯑꯅꯧꯕ ꯂꯩꯉꯥꯛ ꯑꯃ ꯁꯦꯝꯒꯗ꯭ꯔꯥ ꯁꯦꯝꯃꯣꯏꯗ꯭ꯔꯥ, ꯁꯦꯝꯕꯤꯌꯨ, ꯁꯦꯝꯒꯗꯕꯅꯤ ꯍꯥꯏꯕꯒꯤ ꯗꯤꯃꯥꯟꯁꯨ ꯇꯧꯒꯗꯕꯅꯤ ꯍꯥꯏꯗꯅ ꯑꯩꯈꯣꯏ ꯉꯥꯡꯅꯔꯤꯅꯤ, ꯂꯥꯎꯅꯔꯤꯅꯤ꯫ MLAꯁꯤꯡꯁꯨ ꯃꯈꯣꯏ ꯂꯩꯉꯥꯛ ꯁꯦꯝꯕ ꯄꯥꯝꯃꯤꯅꯤ, ꯄꯥꯝꯗꯕ ꯅꯠꯇꯦ ꯍꯥꯏꯇꯥꯔꯦ꯫ ꯃꯈꯣꯏꯒꯤ ꯇꯣꯉꯥꯟ ꯇꯣꯉꯥꯟꯕ ꯃꯈꯣꯏꯒꯤ ꯂꯨꯆꯤꯡꯕꯁꯤꯡ ꯈꯟꯅꯕ ꯃꯈꯣꯏꯒꯤ ꯑꯣꯏꯕ ꯑꯗꯨꯒꯨꯝꯕ ꯍꯤꯔꯝ ꯀꯌꯥꯗ ꯃꯈꯣꯏ ꯃꯅꯨꯡꯗ ꯌꯥꯝ ꯀꯟꯅ ꯑꯗꯨꯝ ꯍꯣꯠꯅꯕꯖꯥꯠꯅꯤ꯫ ꯑꯗꯨꯕꯨ ꯐꯣꯜ ꯊꯣꯛꯇ꯭ꯔꯤ, ꯐꯣꯜ ꯄꯨꯊꯣꯛꯇ꯭ꯔꯤ꯫ ꯁꯦꯟꯇꯔꯅꯁꯨ ꯌꯥꯔꯦ, ꯃꯁꯤꯃ ꯅꯈꯣꯏꯒꯤ ꯆꯤꯐ ꯃꯤꯅꯤꯁꯇꯔ ꯑꯣꯏꯅꯕ ꯂꯦꯖꯤꯁꯂꯦꯆꯔ ꯄꯥꯔꯇꯤꯒꯤ ꯂꯨꯆꯤꯡꯕ ꯈꯜꯂꯦ ꯍꯥꯏꯗꯅ ꯍꯥꯏꯔꯛꯄꯁꯨ ꯂꯩꯇ꯭ꯔꯤ, ꯂꯥꯎꯔꯛꯄꯁꯨ ꯂꯩꯇ꯭ꯔꯤ꯫ ꯑꯗꯨꯕꯨ ꯍꯟꯗꯛ ꯍꯧꯈꯤꯕ ꯃꯦꯒꯤ ꯇꯥꯡ 28ꯗ ꯔꯥꯖ ꯚꯕꯟꯗ ꯒꯚꯔꯅꯔ ꯎꯅꯔꯀꯥꯟꯗ MLA ꯈꯔꯅ ꯑꯩꯈꯣꯏ ꯃꯈꯣꯏꯗ MLA 44ꯅ ꯃꯗꯨꯒꯤ ꯁꯄꯣꯔꯠ ꯂꯩꯔꯦ, ꯑꯩꯈꯣꯏ ꯂꯩꯉꯥꯛ ꯁꯦꯝꯅꯕ ꯃꯗꯨꯒꯤ ꯊꯕꯛ ꯑꯩꯈꯣꯏ ꯄꯤꯌꯨ ꯍꯥꯏꯗꯅ ꯑꯗꯨꯝꯕ ꯋꯥꯐꯝ ꯊꯝꯈꯤꯕ ꯂꯩꯔꯦ꯫ MLA 10ꯅ ꯆꯪꯉꯒ ꯎꯅꯔꯨꯏꯅꯦ, ꯁꯄꯣꯔꯠ ꯂꯩꯔꯦ ꯍꯥꯏꯗꯅ꯫ ꯑꯗꯨꯒꯤ ꯃꯇꯨꯡꯗ ꯇꯥꯡ 30ꯗ ꯑꯃꯨꯛ ꯑꯩꯈꯣꯏꯒꯤ MLA 25ꯅ ꯑꯣꯐꯤꯁꯤꯌꯦꯜ ꯔꯦꯁꯤꯗꯦꯟꯁ ꯑꯃꯈꯛꯇ MLA ꯑꯃꯒꯤ ꯃꯍꯥꯛꯀꯤꯗ ꯃꯌꯨꯝꯗ ꯎꯅꯩ ꯍꯥꯏꯕꯒꯤ ꯋꯥꯐꯝ ꯂꯩꯔꯦ꯫ ꯃꯗꯨꯗ ꯍꯣꯏ ꯌꯥꯎꯕ ꯌꯥꯎꯗꯕ, ꯁꯔꯨꯛ ꯌꯥꯈꯤꯗꯕ MLAꯁꯨ ꯑꯗꯨꯝ ꯌꯥꯎꯔꯝꯒꯅꯤ꯫ ꯃꯗꯨꯒꯤ ꯃꯇꯨꯡꯗ ꯇꯥꯡ 31ꯗ ꯑꯃꯨꯛ MLA 11, ꯃꯈꯣꯏꯁꯤꯅ ꯑꯃꯨꯛ ꯊꯝꯕꯥꯜ ꯁꯪꯂꯦꯟꯗ ꯆꯠꯂꯀꯥꯟꯗ BJP Manipur ꯄ꯭ꯔꯗꯦꯁꯀꯤ ꯄ꯭ꯔꯁꯤꯗꯦꯟꯠ ꯑꯙꯤꯀꯥꯔꯤꯃꯌꯨꯝ ꯁꯔꯗꯥꯗ ꯃꯗꯨ ꯂꯩꯉꯥꯛ ꯁꯦꯝꯅꯕꯒꯤ ꯊꯕꯛ ꯄꯥꯏꯈꯠꯅꯕꯒꯤ ꯁꯦꯟꯇꯔꯗ ꯇꯛꯁꯤꯟꯕꯤꯌꯨ, ꯁꯦꯟꯇꯔꯗ ꯍꯥꯏꯕꯤꯌꯨ ꯍꯥꯏꯕꯒꯤ ꯋꯥꯐꯝ ꯃꯈꯣꯏ ꯊꯝꯈꯤꯕ ꯑꯗꯨꯒꯤ ꯄꯥꯎꯗꯣ ꯑꯗꯨꯝ ꯑꯩꯈꯣꯏ ꯃꯤꯌꯥꯝꯅ ꯈꯪꯅꯔꯕꯅꯤ, ꯇꯥꯟꯅꯔꯕꯅꯤ꯫ ꯑꯗꯨꯒ ꯀꯩꯅꯣꯒꯤ ꯃꯥꯏꯀꯩꯗꯒꯤꯁꯨ, ꯄ꯭ꯔꯁꯤꯗꯦꯟꯠꯀꯤ ꯃꯥꯏꯀꯩꯗꯒꯤꯁꯨ ꯍꯥꯏꯔꯤꯕ ꯄꯣꯠꯁꯤ ꯁꯦꯟꯇꯔꯗ ꯁꯣꯏꯗꯅ ꯊꯝꯒꯅꯤ, ꯑꯗꯨꯒ ꯁꯦꯟꯇꯔꯅꯁꯨ ꯌꯥꯔꯛꯄ ꯌꯥꯏ ꯍꯥꯏꯕꯒꯤ ꯄꯣꯠꯇꯨꯅꯤ꯫ ꯑꯗꯨ ꯑꯅꯧꯕ ꯁꯦꯝꯒꯗꯕ ꯂꯩꯉꯥꯛꯁꯤ ꯀꯔꯝꯕ ꯂꯩꯉꯥꯛꯅꯣ? ꯆꯥꯎꯈꯠ ꯊꯧꯔꯥꯡꯗ ꯑꯗꯨꯒꯨꯝꯕ ꯃꯥꯏ ꯄꯥꯛꯄ ꯄꯨꯔꯛꯄ ꯉꯝꯒꯗꯕ, ꯑꯗꯨꯒ ꯊꯣꯛꯏꯕ ꯏꯔꯥꯡꯁꯤ ꯂꯣꯏꯁꯤꯟꯕ ꯉꯝꯕ ꯑꯗꯨꯒꯨꯝꯕ ꯂꯩꯉꯥꯛ ꯑꯣꯏꯒꯅꯤ ꯍꯥꯏꯕꯒꯤ ꯊꯥꯖꯕꯅꯤ꯫ ꯄꯥꯔꯇꯤꯅꯁꯨ ꯂꯩꯉꯥꯛ ꯁꯦꯝꯕ ꯄꯥꯝꯃꯤ, MLAꯁꯤꯡꯅꯁꯨ ꯂꯩꯉꯥꯛ ꯁꯦꯝꯕ ꯄꯥꯝꯃꯤ꯫ ꯑꯗꯨꯕꯨ ꯄꯥꯝꯕ ꯃꯌꯥꯝꯁꯤꯒꯤ ꯃꯔꯛꯁꯤꯗ ꯂꯩꯉꯥꯛꯇꯤ ꯊꯣꯛꯂꯛꯇ꯭ꯔꯦ꯫ ꯀꯩꯒꯤ ꯊꯣꯛꯂꯛꯇ꯭ꯔꯤꯅꯣ ꯍꯥꯏꯕ ꯃꯌꯥꯝꯗꯨꯅꯤ꯫ ꯑꯗꯨꯅ ꯂꯥꯎꯈ꯭ꯔꯤꯕ, ꯇꯛꯁꯤꯟꯈ꯭ꯔꯤꯕ ꯃꯌꯥꯝ, ꯁꯦꯟꯇꯔꯗ ꯍꯥꯏꯈꯤꯕ, ꯍꯣꯝ ꯃꯤꯅꯤꯁꯇꯔꯗ ꯆꯦ ꯄꯤꯈꯤꯕ, ꯄ꯭ꯔꯥꯏꯝ ꯃꯤꯅꯤꯁꯇꯔꯗ ꯆꯦꯔꯣꯜ ꯄꯤꯁꯤꯟꯈꯤꯕ ꯃꯌꯥꯝꯗꯨ 21ꯅꯒ ꯁꯣꯏ ꯇꯧꯔꯒ ꯃꯗꯨ ꯃꯌꯥꯝꯗꯨ, ꯑꯗꯨꯒ ꯍꯧꯖꯤꯛ ꯄꯥꯔꯇꯤꯒꯤ ꯄ꯭ꯔꯁꯤꯗꯦꯟꯠ ꯒꯕꯔꯅꯔꯗ ꯄꯤꯈꯤꯕ ꯃꯌꯥꯝꯗꯨ ꯀꯅꯥꯅ ꯇꯥꯔꯒ ꯀꯅꯥꯅ ꯄꯥꯎꯈꯨꯝ ꯄꯤꯔꯤꯕꯒꯦ, ꯀꯅꯥꯅ ꯃꯗꯨ ꯇꯁꯦꯡꯅ ꯂꯧꯁꯤꯜꯂꯤꯕꯒꯦ ꯍꯥꯏꯕꯗꯨꯅꯤ ꯃꯗꯨꯒꯤ ꯈꯣꯜꯂꯥꯎꯗꯣ꯫ ꯑꯗꯨꯅ ꯉꯁꯤꯒꯤ ꯃꯅꯤꯄꯨꯔ ꯐꯥꯏꯜꯁꯇ ꯈꯟꯅ ꯅꯩꯅꯕꯗ ꯁꯔꯨꯛ ꯌꯥꯅꯕꯒꯤꯗꯃꯛꯇ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ ꯄꯣꯂꯤꯇꯤꯀꯦꯜ ꯑꯦꯅꯥꯂꯤꯁ ꯂꯩꯍꯥꯎꯊꯥꯕꯝ ꯁꯔꯠꯆꯟꯗ꯭ꯔꯅꯤ꯫ ꯁꯔꯠꯆꯟꯗ꯭ꯔꯕꯨ ꯇꯔꯥꯝꯅ ꯑꯣꯛꯆꯔꯤ꯫ ꯑꯗꯨꯒ ꯁ꯭ꯇꯨꯗꯤꯑꯣꯗ ꯑꯩꯈꯣꯏ ꯍꯧꯖꯤꯛ ꯊꯣꯛꯏꯕ ꯏꯆꯥꯎꯅ ꯃꯔꯝ ꯑꯣꯏꯔꯀꯥꯟꯗ ꯈꯨꯗꯣꯡꯆꯥꯗꯕ ꯈꯔꯗꯒꯤ ꯑꯩꯈꯣꯏ ꯑꯣꯟꯂꯥꯏꯟꯗ ꯁꯔꯨꯛ ꯌꯥꯅꯕꯒꯤꯗꯃꯛꯇ ꯂꯩꯔꯦ UNIꯒꯤ ꯕ꯭ꯌꯨꯔꯣ ꯍꯦꯗ N ꯁꯇ꯭ꯌꯖꯤꯠꯅꯤ꯫ ꯑꯣꯖꯥ ꯁꯇ꯭ꯌꯖꯤꯠꯄꯨꯁꯨ ꯇꯔꯥꯝꯅ ꯑꯣꯛꯆꯔꯤ꯫ Thank you, thank you, thank you. ꯑꯗꯨꯒ ꯃꯅꯤꯄꯨꯔ ꯌꯨꯅꯤꯚꯔꯁꯤꯇꯤꯒꯤ ꯗꯤꯄꯥꯔꯠꯃꯦꯟ ꯑꯣꯐ ꯂꯣꯒꯤ ꯍꯦꯗ ꯑꯣꯐ ꯗꯤꯄꯥꯔꯠꯃꯦꯟ ꯗꯣꯛꯇꯔ ꯌꯨꯝꯅꯥꯝ ꯄ꯭ꯔꯦꯃꯥꯅꯟꯗ ꯑꯩꯈꯣꯏ ꯌꯧꯔꯛꯂꯒꯅꯤ ꯍꯥꯏꯇꯥꯔꯦ꯫ ꯑꯗꯨꯅ ꯑꯍꯥꯟꯕ ꯑꯣꯏꯅ ꯑꯩ ꯑꯣꯖꯥ ꯁꯇ꯭ꯌꯖꯤꯠꯇ ꯑꯗꯨꯝ ꯍꯧꯖꯔꯒꯦ, ꯑꯣꯟꯂꯥꯏꯟꯁꯨ ꯑꯗꯨꯝ ꯀꯩꯅꯣ ꯂꯩꯕꯅꯤꯅ꯫ ꯀꯃꯥꯏꯅ ꯊꯝꯕꯤꯅꯤꯡꯉꯤ? ꯁꯦꯟꯇꯔꯒꯤ ꯂꯨꯆꯤꯡꯕꯁꯤꯡꯗ ꯃꯈꯣꯏꯅ ꯄꯨꯂꯞ ꯏꯟꯊꯣꯛꯄꯒꯤ, ꯁꯦꯟꯇꯔꯒꯤ ꯂꯨꯆꯤꯡꯕꯁꯤꯡꯗ ꯗꯤꯄꯦꯟ ꯇꯧꯕ, ꯄꯥꯔꯇꯤꯒꯤ ꯂꯨꯆꯤꯡꯕꯁꯤꯡꯗ, ꯑꯗꯨ ꯁꯦꯟꯇ꯭ꯔꯦꯜ ꯂꯤꯗꯔꯁꯤꯡꯗ ꯄꯨꯔꯥ ꯗꯤꯄꯦꯟ ꯇꯧꯕꯒꯤ ꯄꯣꯠ ꯑꯃꯈꯛ ꯇꯥꯡ ꯀꯩꯅꯣꯒꯤꯁꯤꯗ ꯑꯩꯈꯣꯏ 31, 30 ꯁꯤꯒꯤꯁꯤꯗ ꯈꯟꯅꯕ ꯃꯇꯝꯗ MLA, BJPꯒꯤ MLAꯁꯤꯡꯅ ꯄꯨꯜꯂꯒ ꯃꯈꯣꯏ ꯈꯟꯅꯕ ꯃꯇꯝꯗ ꯁꯤꯒꯤ ꯋꯥꯐꯝꯁꯤ ꯐꯣꯡꯗꯣꯛꯅꯕ ꯂꯩꯔꯦ꯫ ꯑꯩꯈꯣꯏꯒꯤ ꯃꯔꯛꯇ ꯌꯦꯠꯅꯕ, ꯂꯨꯆꯤꯡꯕ ꯈꯟꯕꯗ ꯑꯩꯈꯣꯏ ꯀꯩꯁꯨ ꯌꯦꯠꯅꯕ ꯂꯩꯇꯦ꯫ ꯑꯩꯈꯣꯏꯒꯤ ꯇꯣꯉꯥꯟ ꯇꯣꯉꯥꯟꯕ ꯂꯅꯥꯏꯒꯤ ꯑꯣꯏꯕ ꯋꯥꯐꯝꯁꯤꯡꯗꯨ ꯅꯥꯀꯟꯗ ꯊꯝꯃꯀꯥꯟꯗ ꯁꯦꯟꯇꯔꯅ ꯈꯜꯂꯛꯄ ꯑꯗꯨꯒꯨꯝꯕ ꯂꯤꯗꯔꯁꯤꯞꯇ ꯑꯩꯈꯣꯏ ꯆꯞ ꯃꯥꯟꯅꯅ ꯁꯧꯒꯠꯀꯅꯤ ꯍꯥꯏꯕꯒꯤ ꯄꯣꯠꯅꯤ꯫ ꯑꯗꯨꯕꯨ ꯁꯧꯒꯠꯀꯅꯤ ꯍꯥꯏꯕꯁꯤ ꯃꯃꯥꯡꯗꯁꯨ ꯁꯦꯟꯇꯔꯅ ꯈꯜꯂꯛ ꯇꯥꯔꯒꯗꯤ ꯑꯗꯨꯝ ꯂꯩꯉꯥꯛꯇꯨ ꯁꯦꯝꯈꯤꯗꯣꯏꯅꯤ꯫ ꯑꯗꯨꯕꯨ ꯍꯧꯖꯤꯛ ꯐꯥꯎꯕ ꯁꯦꯟꯇꯔꯗꯩꯁꯨ ꯀꯩꯝꯇ ꯁ꯭ꯇꯦꯞꯇꯣ ꯂꯥꯛꯇꯕꯅꯤꯅ, ꯑꯅꯧꯕ ꯁꯤꯃ ꯇꯧꯔꯦ ꯍꯥꯏꯕꯗꯨ ꯎꯗꯕꯅꯤꯅ, ꯁꯦꯟꯇꯔꯅ ꯀꯩꯗꯃꯛꯇ ꯃꯇꯝ ꯁꯥꯡꯅ ꯂꯧꯔꯤꯅꯣ? ꯁꯦꯟꯇꯔꯗ ꯀꯩꯗꯃꯛꯇ ꯂꯣꯏꯅꯃꯛ ꯏꯟꯊꯣꯛꯈ꯭ꯔꯤꯅꯣ? ꯃꯈꯣꯏ ꯁꯥꯏꯠꯇꯩꯁꯨ ꯑꯩꯈꯣꯏꯒꯤ ꯄ꯭ꯔꯣꯄꯣꯖꯦꯜ ꯊꯥꯒꯠꯄ ꯌꯥꯗꯕ꯭ꯔꯥ? ꯀꯃꯥꯏꯅ ꯊꯝꯕꯤꯅꯤꯡꯉꯤ? ꯖꯦꯟꯇꯜ, ꯌꯥꯝ ꯅꯨꯡꯉꯥꯏꯖꯔꯦ ꯃꯌꯥꯝ꯫ ꯁꯥꯎꯕꯤꯕ ꯌꯥꯗꯦ, ꯑꯩꯈꯣꯏꯁꯦ ꯏꯁꯤꯡ ꯆꯥꯎꯗꯅ ꯆꯠꯊꯣꯛ ꯆꯠꯁꯤꯟ ꯇꯧ ꯌꯥꯗꯗꯅ ꯉꯁꯥꯏ ꯂꯥꯛꯀꯦ ꯇꯧꯖꯔꯝꯕꯅꯦ, ꯑꯗꯨꯕꯨ ꯂꯝꯕꯤꯁꯦ ꯊꯨꯝꯕ ꯌꯥꯎꯗꯅ ꯒꯥꯔꯤ ꯊꯧ ꯌꯥꯗꯗꯅ ꯑꯩ ꯌꯨꯝꯗꯒꯤ ꯑꯣꯟꯂꯥꯏꯟꯗ ꯌꯥꯎꯖꯔꯦ꯫ ꯑꯗꯣ ꯍꯧꯖꯗ꯭ꯔꯤꯉꯩꯗ, ꯖꯦꯟꯇꯜ, ꯑꯩ ꯁꯦꯟꯇꯦꯟꯁ ꯑꯝꯇꯪ ꯊꯝꯖꯕꯗ, ꯑꯩꯈꯣꯏ ꯍꯧꯖꯤꯛ ꯏꯁꯤꯡ ꯏꯆꯥꯎ ꯇꯧꯔꯤꯕ ꯃꯌꯥꯝ, ꯏꯆꯤꯜ ꯏꯅꯥꯎ ꯃꯌꯥꯝ, ꯃꯁꯤꯒꯤ ꯑꯋꯥꯕ ꯈꯣꯡꯕꯗꯣ ꯑꯩꯈꯣꯏ ꯁꯤꯌꯔ ꯇꯧꯖꯔꯤ꯫ ꯑꯗꯨꯒ ꯃꯁꯤꯗ ꯑꯩꯈꯣꯏꯒꯤ ꯀꯟꯅꯕ ꯍꯣꯠꯅꯕ, ꯑꯍꯤꯡ ꯆꯨꯞꯄ ꯉꯔꯥꯡ ꯅꯨꯡꯗꯥꯡ ꯆꯠꯇꯅ ꯈꯣꯠꯇꯅ ꯃꯌꯥꯝ ꯃꯇꯦꯡ ꯄꯥꯡꯅꯕ ꯍꯣꯠꯅꯕꯗꯣ, ꯑꯗꯨꯁꯨ ꯑꯩꯈꯣꯏ ꯌꯥꯝ ꯊꯥꯒꯠꯆꯩ, ꯌꯥꯝ ꯅꯨꯡꯉꯥꯏꯖꯩ꯫ ꯃꯌꯥꯝ ꯇꯨꯝꯗꯅ ꯇꯧꯕꯗꯣ, ꯃꯗꯨ ꯑꯩꯈꯣꯏ ꯁꯞꯄꯣꯔꯠ ꯇꯧꯖꯔꯤ ꯍꯥꯏꯅ ꯍꯥꯟꯅ ꯊꯝꯖꯔꯀꯥꯟꯗ, ꯍꯧꯖꯤꯛ ꯑꯩꯈꯣꯏꯒꯤ ꯖꯦꯟꯇꯜ, ꯑꯩꯈꯣꯏꯒꯤ ꯍꯧꯖꯤꯛꯀꯤ ꯄꯣꯂꯤꯇꯤꯀꯦꯜ ꯗꯦꯕꯂꯞꯃꯦꯟꯁꯤꯗ ꯑꯩꯈꯣꯏꯒꯤ ꯌꯥꯝ ꯄꯥꯛ ꯄꯥꯛ ꯊꯣꯛꯇꯦ BJPꯒꯤ MLAꯅ ꯑꯩꯈꯣꯏꯒꯤ ꯆꯦꯒ ꯊꯥꯗꯣꯛꯇꯅ ꯈꯣꯠꯇꯣꯛꯇꯅ ꯇꯧꯕꯁꯦ꯫ ꯑꯗꯨꯕꯨ ꯅꯍꯥꯟꯒꯤ ꯑꯩꯈꯣꯏꯒꯤ ꯅꯍꯥꯟ ꯎꯅꯔ ꯃꯇꯨꯡꯗ, ꯍꯥꯟꯅ ꯒꯣꯚꯔꯅꯔꯗ ꯎꯅꯔꯦ, ꯃꯇꯨꯡꯗ ꯑꯃꯨꯛ TS ꯕꯤꯁ꯭ꯋꯖꯤꯠꯀꯤꯗ ꯎꯅꯔ ꯃꯇꯨꯡꯗ ꯃꯣꯏꯅ ꯊꯣꯛꯂꯛꯄꯗ ꯏꯍꯥꯟ ꯍꯥꯟꯅ ꯃꯣꯏꯅ ꯍꯥꯏꯕꯁꯦ, ꯍꯧꯖꯤꯛ ꯃꯅꯤꯄꯨꯔꯗ ꯂꯩꯔꯤꯕ ꯐꯤꯕꯝꯁꯤꯗ ꯎꯕꯗ ꯌꯥꯝꯅ ꯅꯨꯡꯉꯥꯏꯇ꯭ꯔꯦ ꯍꯥꯏꯕ ꯁꯦꯟꯇꯦꯟꯁ ꯑꯃ ꯌꯥꯎꯏ꯫ ꯌꯥꯝꯅ ꯅꯨꯡꯉꯥꯏꯇ꯭ꯔꯕꯅꯤꯅ ꯄ꯭ꯔꯖꯥꯁꯤ ꯌꯥꯝꯅ ꯋꯥꯔꯦ, ꯌꯥꯝ ꯗꯤꯁꯇ꯭ꯔꯦꯁ ꯑꯣꯏꯔꯦ ꯑꯩꯈꯣꯏ ꯃꯌꯥꯝꯁꯦ꯫ ꯄ꯭ꯔꯖꯥꯁꯦ ꯌꯥꯝ ꯋꯥꯔꯕꯅꯤꯅ ꯀꯔꯤꯒꯨꯝꯕ ꯑꯃ ꯇꯧꯕꯤꯌꯨ ꯍꯥꯏꯕꯁꯦ ꯍꯥꯏꯕ꯫ ꯃꯣꯏꯅ ꯍꯥꯏꯕꯗ ꯄꯣꯠ ꯑꯍꯨꯝ ꯄꯤꯕꯤꯌꯨ ꯍꯥꯏ꯫ ꯑꯍꯥꯟꯕꯗ ꯄꯤꯁ ꯄꯨꯕꯤꯔꯛꯑꯣ ꯍꯥꯏ꯫ ꯄꯤꯁ ꯍꯥꯏꯁꯦ ꯂꯩꯇꯗꯤ ꯆꯥꯎꯈꯠꯄ ꯌꯥꯔꯣꯏ꯫ ꯑꯗꯨꯅ ꯖꯦꯟꯇꯜ, ꯄꯤꯁ ꯄꯨꯕꯤꯔꯛꯎ, ꯃꯗꯨꯒꯤ ꯃꯇꯨꯡꯗ ꯁ꯭ꯇꯦꯕꯤꯂꯤꯇꯤ ꯄꯨꯕꯤꯔꯛꯎ, ꯂꯩꯕꯥꯛꯁꯤꯗ ꯁꯥꯟꯇꯤ ꯄꯨꯕꯤꯔꯛꯎ꯫ ꯑꯍꯨꯝꯁꯨꯕꯗ ꯅꯣꯔꯃꯦꯜꯁꯤ, ꯄꯨꯔꯥ ꯍꯥꯟꯅ ꯂꯩꯔꯝꯃꯤꯕ ꯂꯥꯏꯐꯇꯣ, ꯃꯗꯨꯒꯤ ꯅꯣꯔꯃꯦꯜꯁꯤꯁꯨ ꯄꯨꯕꯤꯔꯛꯎ ꯍꯥꯏꯅ ꯑꯃ ꯍꯥꯏꯕ꯫ ꯑꯍꯨꯝꯁꯤ ꯌꯦꯡꯀꯥꯟꯗ ꯉꯁꯤꯒꯤ ꯏꯁꯤꯡ ꯆꯥꯎꯒꯤ ꯑꯩꯅ ꯍꯧꯖꯕꯗꯨꯗ ꯍꯥꯏꯖꯔꯤꯅ, ꯍꯧꯖꯤꯛꯁꯦ ꯃꯤ 30 ꯍꯦꯟꯅ ꯑꯩꯈꯣꯏ ꯅꯣꯔꯠ ꯏꯁꯇ ꯂꯩꯈꯤꯗ꯭ꯔꯦ꯫ ꯃꯔꯛꯁꯤꯗ ꯑꯩꯈꯣꯏꯒꯤ ꯗꯦꯜꯂꯤꯗꯒꯤ ꯑꯆꯧꯕ ꯃꯌꯥꯝ ꯐꯝꯕꯤꯔꯤꯕꯁꯤꯗꯒꯤ ꯅꯨꯡꯉꯥꯏꯇꯕ ꯐꯣꯡꯗꯣꯛꯄꯁꯤ ꯉꯁꯤ ꯍꯧꯖꯤꯛ ꯑꯃꯅꯤꯗꯤ ꯎꯏ, ꯑꯗꯨꯕꯨ ꯌꯥꯝꯅ ꯑꯣꯐꯤꯁꯤꯌꯦꯜ ꯑꯣꯏꯅ ꯆꯦ ꯊꯣꯛꯇꯅ ꯈꯣꯠꯇꯅ ꯅꯨꯡꯉꯥꯏꯇꯕ ꯍꯥꯏꯁꯦ꯫ ꯑꯗꯨꯅ ꯑꯩꯈꯣꯏ ꯁꯤꯒꯤ ꯃꯤꯀꯞ ꯃꯤꯔꯥꯎꯈꯣꯟ, ꯑꯩꯈꯣꯏ ꯁꯤꯒꯤ ꯑꯋꯥꯕꯁꯦ, ꯑꯁꯨꯛ ꯌꯥꯝꯅ ꯃꯤ 30 ꯍꯦꯟꯅ ꯁꯤꯔꯕ ꯃꯅꯤꯄꯨꯔꯗ ꯏꯃꯥ ꯏꯕꯦꯟ ꯃꯌꯥꯝ ꯑꯍꯤꯡ ꯆꯥꯕ ꯊꯛꯇꯗꯅ ꯂꯝꯕꯤꯗ ꯉꯔꯥꯡ ꯑꯩꯈꯣꯏꯒꯤ ꯍꯩꯉꯥꯡꯗ, ꯑꯗꯒꯤ ꯑꯍꯜꯂꯨꯞꯇ, ꯋꯥꯡꯈꯩꯗ, ꯃꯅꯤꯄꯨꯔꯒꯤ ꯃꯐꯝ ꯄꯨꯝꯅꯃꯛꯇ ꯂꯝꯕꯤ ꯆꯠꯄ ꯌꯥꯗꯗꯅ ꯇꯨꯝꯅ ꯂꯩꯀꯥꯟꯗ ꯃꯁꯤꯗ ꯅꯨꯡꯉꯥꯏꯇꯕ ꯐꯣꯡꯗꯣꯔꯛꯇꯕꯒꯤ ꯇꯥꯟꯖꯥꯁꯦ, ꯃꯁꯤꯅ ꯇꯥꯛꯄꯗꯤ ꯑꯩꯈꯣꯏꯒꯤ ꯑꯋꯥꯕ, ꯉꯁꯥꯏ BJPꯒꯤ MLA ꯃꯌꯥꯝꯅ ꯍꯥꯏꯕ ꯗꯤꯁꯇ꯭ꯔꯦꯁ ꯑꯣꯏꯕ ꯋꯥꯍꯩꯗꯣ, ꯑꯩꯈꯣꯏ ꯗꯤꯁꯇ꯭ꯔꯦꯁ ꯑꯣꯏꯕꯁꯦ ꯇꯥꯕ꯭ꯔꯥ ꯇꯥꯗꯕ꯭ꯔꯥ ꯍꯥꯏꯕ ꯀꯣꯏꯁꯟ ꯑꯃ ꯂꯥꯛꯑꯦꯕ꯫ ꯑꯗꯒꯤ ꯃꯊꯪꯗ ꯑꯩꯈꯣꯏꯅ ꯌꯦꯡꯀꯥꯟꯗ, ꯑꯩꯈꯣꯏꯒꯤ BJP MLA ꯃꯌꯥꯝꯁꯦ ꯍꯥꯟꯅꯗꯤ ꯃꯣꯏꯁꯦ ꯒ꯭ꯔꯨꯞ ꯒ꯭ꯔꯨꯞ ꯊꯣꯛꯑꯝꯃꯤ ꯍꯥꯏ ꯀꯥꯟꯗ, ꯍꯟꯗꯛꯀꯤ ꯑꯀꯣꯏꯕ ꯃꯣꯏꯅ ꯆꯦ ꯊꯣꯛꯄ ꯀꯥꯟꯗ ꯃꯣꯏꯅ ꯑꯩꯈꯣꯏꯁꯦ ꯌꯨꯅꯥꯏꯇꯦꯗ ꯑꯣꯏꯔꯦ, ꯑꯩꯈꯣꯏꯁꯦ ꯄꯨꯂꯞ ꯄꯨꯟꯁꯤꯜꯂꯦ, ꯒ꯭ꯔꯨꯞ ꯂꯩꯇꯦ, ꯑꯃꯒꯤ ꯀꯥꯡꯕꯨꯁꯨ ꯌꯥꯎꯔꯦ, ꯑꯃꯒꯤ ꯀꯥꯡꯕꯨꯁꯨ ꯌꯥꯎꯔꯦ, ꯃꯤ ꯂꯣꯏꯅꯃꯛ ꯃꯦꯁꯦꯖ ꯄꯤꯔꯤ ꯍꯥꯏꯕ ꯑꯃꯁꯨ ꯑꯃ ꯏꯟꯗꯤꯀꯦꯠ ꯑꯃ ꯇꯧꯋꯦ꯫ ꯑꯗꯨꯒ ꯑꯩꯈꯣꯏ ꯁꯤꯗꯒꯤꯗꯤ ꯃꯌꯥꯝꯅ ꯄ꯭ꯔꯖꯥꯗ ꯍꯥꯏꯔꯤꯕ, "ꯅꯣꯏ ꯄꯨꯟꯁꯤꯜꯂꯨ, ꯄ꯭ꯔꯖꯥꯒꯤ ꯈꯣꯜꯂꯥꯎ ꯄꯤꯌꯨ, ꯄ꯭ꯔꯖꯥ ꯋꯥꯔꯦ ꯍꯥꯏꯌꯨ" ꯍꯥꯏꯕꯗꯨ ꯃꯈꯣꯏ ꯇꯧꯐꯝ ꯊꯣꯛꯄ ꯂꯣꯏ ꯇꯧꯔꯤꯕ ꯍꯧꯖꯤꯛ ꯐꯥꯎꯗ ꯑꯩꯈꯣꯏꯅ ꯁꯨꯝ ꯌꯦꯡꯕ ꯃꯇꯝꯗ꯫ ꯑꯗꯨꯕꯨ ꯄꯦꯟꯗꯕ ꯑꯃꯅ, ꯂꯝꯕꯤꯗ ꯊꯣꯛꯇꯅ ꯍꯥꯟꯅꯒꯤ ꯑꯦꯒꯤꯇꯦꯁꯟꯗ ꯌꯥꯎꯕ ꯄꯣꯂꯤꯇꯤꯀꯦꯜ ꯂꯤꯗꯔ ꯃꯌꯥꯝꯁꯦ ꯋꯥ ꯉꯥꯡꯗꯕ, ꯄꯦꯟꯗꯕ, ꯃꯗꯨꯃꯗꯤ ꯑꯗꯨꯝ ꯂꯩ꯫ ꯑꯗꯨꯕꯨ ꯑꯗꯨꯗꯒꯤ ꯍꯦꯟꯗꯣꯔꯛꯇꯅ ꯃꯣꯏꯅ ꯍꯟꯗꯛ ꯉꯥꯡꯉꯛꯄꯁꯦ, ꯃꯁꯤꯒꯤ ꯇꯨꯡꯗ ꯑꯩꯈꯣꯏꯅ ꯎꯕꯁꯦ, ꯁꯦꯟꯇꯔꯗꯒꯤ ꯀꯔꯤꯒꯨꯝꯕ ꯑꯝꯇ ꯇꯥꯗꯦ꯫ ꯑꯩꯈꯣꯏꯅ ꯇꯥꯕ ꯍꯥꯏꯕꯨ, ꯃꯅꯤꯄꯨꯔꯗꯒꯤ ꯁ꯭ꯄꯤꯀꯔꯗꯣ ꯃꯥꯗꯤ ꯗꯦꯜꯂꯤꯗ ꯆꯠꯈꯤ ꯍꯥꯏ꯫ ꯑꯗꯨꯕꯨ ꯑꯩꯈꯣꯏꯅ ꯎꯔꯤꯗꯤ ꯍꯧꯖꯤꯛ ꯐꯥꯎꯗ ꯎꯅꯔꯦ, ꯑꯗꯨ ꯎꯅꯔꯦ, ꯑꯗꯨ ꯋꯥꯔꯤ ꯁꯥꯟꯅꯔꯦ, ꯑꯗꯨꯗ ꯐꯣꯝ ꯇꯧꯔꯅꯤ ꯀꯥꯏꯅ ꯀꯔꯤꯒꯨꯝꯕ ꯁ꯭ꯄꯦꯀꯨꯂꯦꯁꯟ ꯑꯃ ꯅꯠꯇꯅ, ꯖꯦꯟꯇꯜꯅꯁꯨ ꯍꯥꯏꯐꯦꯠ ꯎꯕꯤꯔꯝꯒꯅꯤ꯫ ꯍꯦꯛ ꯃꯤꯇꯤꯡꯗꯨꯒꯤ ꯑꯩꯈꯣꯏꯒꯤ ꯅꯍꯥꯟ ꯁ꯭ꯔꯤ ꯇꯤ.ꯑꯩꯆ. ꯔꯥꯙꯦꯁ꯭ꯌꯥꯝ, ꯑꯩꯈꯣꯏꯒꯤ ꯍꯥꯟꯅꯒꯤ ꯐꯣꯔꯃꯔ ꯑꯦꯖꯨꯀꯦꯁꯟ ꯃꯤꯅꯤꯁꯇꯔꯅ ꯂꯤꯗ ꯇꯧꯔꯒ ꯑꯦꯝ.ꯑꯦꯜ.ꯑꯦ. 44ꯅ ꯇꯧꯔꯦ ꯍꯥꯏ ꯀꯥꯟꯗ, ꯉꯥꯏꯍꯥꯛꯇꯪꯒꯤ ꯅꯨꯡꯗꯥꯡ, ꯑꯗꯨꯒ ꯅꯣꯡꯉꯥꯜꯂꯀꯥꯟꯗ ꯃꯤꯅꯤꯁꯇꯔꯅ ꯑꯗꯨꯅ ꯑꯣꯏꯔꯅꯤ, ꯑꯗꯨꯅꯤ ꯑꯣꯏꯔꯅꯤ, ꯁ꯭ꯄꯦꯀꯨꯂꯦꯁꯟꯗ, ꯃꯤꯗꯤꯌꯥꯗ ꯁ꯭ꯄꯦꯀꯨꯂꯦꯁꯟ ꯇꯧꯕ ꯅꯠꯇꯅ, ꯗꯦꯜꯂꯤꯒꯤ ꯄꯣꯂꯤꯇꯤꯛ ꯀ꯭ꯂꯥꯁ, ꯃꯔꯨꯑꯣꯏꯅ ꯕꯤ.ꯖꯦ.ꯄꯤꯒꯤ ꯂꯤꯗꯔꯁꯤꯗꯤ ꯋꯥ ꯁꯨꯡꯉꯥꯡ ꯉꯥꯡꯗꯦ, ꯑꯗꯨꯝ ꯇꯨꯝꯃꯒ ꯂꯩ ꯍꯥꯏꯅ ꯑꯩ ꯑꯝꯇꯒ ꯍꯥꯏꯖꯒꯦ꯫ ꯑꯗꯩ ꯃꯊꯪꯗ ꯑꯩꯈꯣꯏꯅ ꯌꯥꯝ ꯐꯖꯕ ꯑꯃ, ꯍꯧꯖꯤꯛꯀꯤ ꯑꯦꯝ.ꯑꯦꯜ.ꯑꯦ. ꯃꯌꯥꯝꯁꯤꯅ ꯃꯣꯏꯅ ꯃꯨꯚ ꯇꯧꯕꯗ ꯑꯃ ꯍꯥꯏꯔꯤꯁꯦ, ꯍꯧꯖꯤꯛꯀꯤ ꯏꯁꯨꯁꯦ ꯔꯤꯖꯣꯜꯚ ꯇꯧꯒꯦ ꯍꯥꯏ ꯇꯥꯔꯗꯤ, ꯑꯩꯈꯣꯏꯒꯤ ꯈꯠꯅꯕꯗ ꯌꯥꯎꯗꯕ ꯊꯥꯔꯠ ꯄꯥꯔꯇꯤ ꯍꯥꯏ ꯇꯥꯔꯗꯤ, ꯑꯩꯈꯣꯏ ꯏꯟꯗꯤꯌꯥꯒꯤ ꯑꯇꯣꯞꯄ ꯑꯦꯝ.ꯑꯦꯜ.ꯑꯦ. ꯑꯣꯏꯕ ꯌꯥꯏ, ꯃꯤꯅꯤꯁꯇꯔ ꯑꯣꯏꯕ ꯌꯥꯏ, ꯃꯈꯣꯏ ꯆꯪꯉꯒ ꯔꯤꯖꯣꯜꯚ ꯇꯧꯅꯕ ꯀꯔꯤꯒꯤ ꯍꯣꯠꯅꯗ꯭ꯔꯤꯅꯣꯅ ꯍꯥꯏꯕꯁꯦ, ꯃꯁꯤ ꯃꯁꯥꯒꯤ ꯑꯣꯟ ꯑꯦꯝ.ꯑꯦꯜ.ꯑꯦ.ꯅ ꯍꯥꯏꯕꯗ ꯃꯣꯏꯅ ꯇꯥꯗ꯭ꯔꯤꯁꯦ ꯀꯔꯤꯒꯤꯅꯣ ꯍꯥꯏꯕ ꯑꯃ ꯌꯥꯝ ꯂꯨꯕ ꯏꯁꯨꯅꯤ ꯃꯣꯏꯅ ꯊꯥꯡꯒꯠꯂꯤꯁꯦ꯫ ꯍꯥꯏꯕꯗꯤ ꯃꯤ ꯑꯅꯤꯁꯦ ꯌꯥꯅꯗ꯭ꯔꯗꯤ ꯊꯥꯔꯠ ꯄꯥꯔꯇꯤ ꯍꯥꯏꯕ ꯑꯃ ꯂꯩ ꯃꯅꯤꯄꯨꯔꯗ, ꯑꯩꯈꯣꯏꯒꯤ ꯏꯆꯤꯟ ꯏꯅꯥꯎ ꯈꯠꯅꯔꯤꯕ ꯃꯌꯥꯝ, ꯈꯠꯅꯕꯗ ꯌꯥꯎꯗꯕ ꯇꯥꯡꯈꯨꯜ ꯂꯩꯔꯤ, ꯑꯗꯒꯤ ꯀꯕꯨꯏ ꯂꯩꯔꯤ, ꯃꯈꯜ ꯃꯈꯜ ꯂꯩꯔꯤ, ꯃꯩꯇꯩ ꯄꯥꯡꯒꯜ ꯂꯩꯔꯤ꯫ ꯃꯣꯏ ꯃꯌꯥꯝꯁꯤꯅ ꯆꯪꯉꯒ ꯀꯔꯤꯒꯤ ꯏꯟꯇꯔꯚꯦꯟ ꯇꯧꯗ꯭ꯔꯤꯅꯣ? ꯃꯁꯤ ꯀꯔꯤ ꯇꯧꯕ ꯌꯥꯒꯦ? ꯏꯟꯇꯔꯚꯦꯟꯁꯟꯗ ꯑꯩꯈꯣꯏ ꯃꯇꯦꯡ ꯄꯥꯡꯒꯦ ꯍꯥꯏꯕ ꯑꯃ ꯌꯥꯎꯏ꯫ ꯑꯗꯨꯕꯨ ꯌꯥꯝ ꯂꯨꯕ ꯑꯃ, ꯁꯦꯟꯇꯦꯟꯁ ꯑꯃ ꯌꯥꯝ ꯂꯥꯏꯕꯗꯤ ꯃꯥꯟꯕ, ꯖꯦꯟꯇꯜ, ꯃꯣꯏꯅ ꯍꯥꯏꯕ ꯃꯇꯝꯗ ꯖꯁꯇꯤꯁ ꯑꯃꯗꯤ ꯄꯥꯝꯃꯦ ꯍꯥꯏꯌꯦ ꯃꯣꯏꯅ꯫ ꯖꯁꯇꯤꯁ ꯄꯥꯝ ꯀꯥꯟꯗ ꯑꯩꯈꯣꯏꯒꯤ ꯃꯅꯤꯄꯨꯔꯗ ꯇꯧꯔꯤꯕ ꯊꯕꯛ ꯃꯌꯥꯝꯁꯤꯗ ꯑꯩꯈꯣꯏꯒꯤ ꯑꯣꯄꯔꯦꯁꯟ ꯇꯧꯕꯗꯅꯤ ꯈꯪꯗꯦ, ꯑꯃꯗꯅꯤ ꯈꯪꯗꯦ, ꯆꯔꯤꯡ ꯃꯔꯤꯡ ꯃꯔꯥꯡꯕ, ꯍꯥꯏꯗꯤ ꯀꯅꯥꯅ ꯀꯔꯤ ꯇꯧꯔꯤꯅꯣ, ꯈꯔꯗꯅ ꯐꯥꯕ, ꯈꯔꯗꯅ ꯐꯥꯕꯒꯤ ꯐꯥꯗꯕꯒꯤ ꯏꯪꯒꯤꯠ ꯑꯃ ꯑꯩꯈꯣꯏꯅ ꯌꯥꯝ ꯀꯟꯅ ꯉꯥꯡꯅꯕꯁꯦ, ꯃꯗꯨꯁꯨ ꯔꯤꯐ꯭ꯂꯦꯛ ꯇꯧꯏ꯫ ꯖꯁꯇꯤꯁꯇ ꯀꯔꯤꯒꯨꯝꯕ ꯑꯩꯈꯣꯏꯅ ꯄꯤꯁ ꯄꯨꯔꯛꯀꯦ ꯍꯥꯏ ꯇꯥꯔꯗꯤ, ꯁꯝꯅ ꯍꯥꯏꯔꯕꯗ ꯑꯩꯈꯣꯏꯅ ꯐꯅ ꯌꯥꯅꯔꯕꯁꯨ, ꯏꯃꯨꯡ ꯃꯤ 34, ꯑꯗꯒꯤ ꯂꯤꯟꯊꯣꯏ ꯃꯥꯡꯈ꯭ꯔꯤꯕ ꯂꯤꯟꯊꯣꯏ ꯉꯝꯕꯤꯒꯤ ꯏꯃꯨꯡ ꯃꯅꯨꯡ, ꯍꯦꯃꯥꯟꯖꯤꯠꯀꯤ ꯏꯃꯨꯡ ꯃꯅꯨꯡ, ꯑꯗꯒꯤ ꯀꯥꯡꯄꯣꯛꯄꯤꯗ ꯆꯪꯈꯤꯕꯗ ꯃꯤ 33 ꯃꯥꯡꯈꯤꯕ, ꯃꯈꯣꯏ ꯃꯌꯥꯝꯗꯨꯒꯤ ꯏꯃꯨꯡꯗꯣ, ꯃꯈꯣꯏꯗ ꯃꯣꯏꯅ ꯖꯁꯇꯤꯁ ꯑꯃ ꯄꯤꯗꯗꯤ ꯀꯃꯥꯏꯅ ꯁꯥꯟꯇꯤ ꯄꯨꯔꯛꯇꯣꯏꯅꯣ ꯍꯥꯏꯅ ꯍꯥꯏꯕ ꯏꯁꯨ ꯃꯌꯥꯝꯁꯦ, ꯄ꯭ꯔꯣꯕ꯭ꯂꯦꯝꯗꯤ ꯂꯤꯁꯤꯡꯗ ꯂꯩꯕ, ꯀꯩꯅꯣ, ꯑꯗꯨꯒ ꯇꯧꯔꯛꯄꯗꯅ ꯈꯤꯇꯪ ꯇꯧꯔꯛꯄ, ꯃꯁꯤ ꯃꯌꯥꯝꯁꯤꯒꯤ ꯄꯦꯟꯗꯕ ꯈꯣꯜꯂꯥꯎꯁꯤꯗ ꯁꯦꯟꯇꯔꯒꯤ ꯔꯦꯁꯄꯣꯟꯁꯇ ꯑꯃꯨꯛ ꯂꯥꯛꯆꯔꯀꯥꯟꯗ, ꯏꯍꯥꯟ ꯍꯥꯟꯅ ꯃꯈꯣꯏ ꯃꯌꯥꯝꯅ ꯍꯥꯏꯔꯤꯕꯁꯤꯗ ꯑꯩꯈꯣꯏꯅ ꯎꯕꯁꯦ, ꯃꯔꯛꯁꯤꯗ ꯑꯩꯈꯣꯏꯒꯤ ꯑꯣꯔꯒꯅꯥꯏꯖꯦꯁꯟ ꯑꯃꯅꯤ ꯂꯦꯡꯕꯤꯔꯨꯏ, ꯗꯦꯜꯂꯤꯗ ꯆꯠꯂꯨꯏꯀꯣ꯫ ꯆꯠꯄ ꯀꯥꯟꯁꯤꯗ ꯋꯥꯔꯤ ꯁꯥꯟꯅꯕꯁꯤꯗ ꯑꯩꯈꯣꯏꯅ ꯍꯥꯏꯔꯤꯅ, ꯃꯁꯤꯒꯤꯁꯤ ꯍꯥꯟꯅ ꯋꯥꯔꯤ ꯁꯥꯟꯅꯕꯗꯨꯒꯤ ꯑꯗꯨꯝ ꯁꯨꯝ ꯁꯥꯟꯅꯔꯤꯅꯦꯅ ꯁꯨꯝ ꯊꯝꯕ꯫ ꯉꯥꯏꯍꯥꯛ ꯂꯩꯔꯒ ꯃꯊꯪꯗꯅ ꯑꯣꯔꯒꯅꯥꯏꯖꯦꯁꯟ ꯑꯃ ꯆꯠꯄ, ꯃꯊꯪꯗꯅ ꯑꯣꯔꯒꯅꯥꯏꯖꯦꯁꯟ ꯑꯃ ꯆꯠꯄ, ꯑꯗꯒꯤ ꯀꯧꯔꯛꯄꯁꯤꯁꯨ ꯀꯝꯃꯨꯅꯤꯇꯤ ꯕꯦꯁꯤꯁꯇ ꯀꯧꯔꯛꯄ, ꯑꯗꯨꯒ ꯑꯩꯈꯣꯏ ꯁꯣꯝꯗꯒꯤ ꯆꯠꯄꯁꯤꯗꯤ ꯋꯤꯠ ꯐꯨꯜ ꯗꯤꯚꯣꯁꯟ ꯃꯅꯤꯄꯨꯔꯒꯤ ꯁꯥꯟꯇꯤꯒꯤꯗꯃꯛꯇ ꯆꯠꯄ꯫ ꯑꯗꯨꯕꯨ ꯑꯇꯣꯞꯄ ꯂꯥꯛꯏꯁꯤꯡꯗꯨꯅ ꯋꯥꯔꯤ ꯁꯥꯟꯅꯔꯝꯃꯒ ꯍꯜꯂꯛꯈ꯭ꯔꯀꯥꯟꯗ, "ꯑꯦ, ꯑꯩꯈꯣꯏꯗ ꯅꯣꯡꯃꯩ ꯄꯥꯏꯕ ꯀꯥꯡꯕꯨꯗꯨꯅ ꯌꯥꯗ꯭ꯔꯦ" ꯍꯥꯏꯅ ꯇꯣꯛꯑꯒ ꯍꯦꯛꯇ ꯇꯣꯛꯈꯤꯒꯨꯝ ꯇꯧꯕ꯫ ꯑꯗꯨꯅ ꯃꯁꯤꯁꯤꯗ ꯀꯗꯥꯏꯗꯅꯣ ꯑꯃ ꯍꯣꯕ, ꯇꯧꯒꯗꯕ ꯃꯤꯅ ꯇꯧꯗꯕ ꯑꯃ ꯖꯦꯟꯇꯜ ꯃꯃꯤ ꯇꯥꯏ꯫ ꯇꯧꯒꯗꯕꯁꯦ ꯀꯅꯥꯅꯣ ꯍꯥꯏ ꯀꯥꯟꯗ, BJP ꯃꯅꯤꯄꯨꯔꯒꯤ MLA ꯃꯌꯥꯝꯗꯤ ꯏꯪꯒꯤꯠ ꯄꯤꯔꯦ, ꯁꯦꯟꯇꯔꯗ ꯄꯤꯔꯦ꯫ ꯑꯗꯨꯕꯨ ꯑꯩꯈꯣꯏꯅ ꯌꯥꯝ ꯅꯨꯡꯉꯥꯏꯇꯕꯁꯦ, ꯑꯩꯈꯣꯏꯒꯤ ꯃꯁꯤꯗ ꯃꯈꯣꯏ ꯃꯌꯥꯝ ꯃꯔꯛꯁꯤꯗ ꯑꯩꯈꯣꯏꯒꯤ ꯌꯥꯝ ꯄꯦꯟꯗꯕ ꯑꯃꯅ, ꯃꯈꯣꯏ ꯃꯌꯥꯝꯁꯤ ꯃꯔꯛꯇ ꯂꯤꯗꯔ ꯑꯃ ꯈꯟꯕꯗꯤ ꯉꯝꯗꯦꯕ꯫ ꯑꯩꯈꯣꯏ ꯃꯥꯅ ꯂꯤꯗꯔ ꯈꯜꯂꯦ, ꯑꯗꯨꯒ ꯃꯥꯅ ꯒꯣꯔꯃꯦꯟ ꯐꯣꯔꯝ ꯇꯧꯅꯕ ꯁ꯭ꯇꯦꯠ ꯌꯥꯝ ꯇꯧꯔꯦ ꯍꯥꯏꯕꯁꯦ, ꯃꯁꯤ ꯉꯝꯗ꯭ꯔꯤꯁꯦ ꯀꯔꯤꯒꯤꯅꯣ ꯍꯥꯏ ꯀꯥꯟꯗ, ꯃꯈꯣꯏꯁꯦ ꯂꯤꯗꯔ ꯐꯣꯔꯝ ꯇꯧꯔꯤꯁꯦ BJPꯒꯤꯗ ꯁꯦꯟꯇꯔꯒꯤ ꯍꯥꯏ ꯀꯃꯥꯟꯒꯤ, "ꯑꯩꯈꯣꯏꯗꯤ ꯁꯤꯅ ꯑꯣꯏꯗꯗꯤ ꯌꯥꯗꯦ, ꯁꯤꯅ ꯑꯣꯏꯗꯗꯤ ꯌꯥꯗꯦ"ꯅ ꯃꯣꯏꯅ ꯀꯩꯅꯣꯝ ꯍꯥꯏꯔꯀꯥꯟꯗ, "ꯑꯩꯈꯣꯏꯗꯤ ꯍꯥꯏ ꯀꯃꯥꯟ, ꯑꯩꯈꯣꯏꯗꯤ ꯍꯥꯏ ꯀꯃꯥꯟ, ꯁꯦꯟꯇꯔꯅ ꯍꯥꯏꯕ ꯇꯧꯅꯤ, ꯁꯦꯟꯇꯔꯅ ꯍꯥꯏꯕ ꯇꯧꯅꯤ" ꯍꯥꯏ ꯀꯥꯟꯗ, ꯁꯦꯟꯇꯔꯗꯨꯅ ꯁꯨꯡꯍꯥꯏ ꯍꯥꯏꯔꯛꯇ꯭ꯔꯕ, ꯁꯦꯟꯇꯔꯗꯨꯅ ꯁꯨꯡꯇꯧ ꯇꯧꯔꯛꯇ꯭ꯔꯗꯤ ꯑꯩꯈꯣꯏꯁꯦ ꯑꯗꯨꯝ ꯌꯥ ꯀꯥꯔꯒ ꯁꯤꯔꯒ ꯂꯩꯗꯣꯏꯔꯥ ꯍꯥꯏꯕ ꯀꯣꯏꯁꯟ ꯑꯃ ꯂꯥꯛꯑꯦꯕ꯫ ꯑꯗꯨꯅ ꯑꯩꯈꯣꯏꯅ ꯍꯥꯏꯔꯤꯗꯤ, ꯁꯦꯟꯇꯔꯅ ꯍꯥꯏꯕꯗꯣ ꯃꯗꯨ ꯐꯔꯦ, ꯑꯩꯈꯣꯏ ꯃꯣꯏꯒꯤ ꯂꯤꯗꯔꯅꯤ ꯇꯧꯔꯣ, ꯑꯗꯨꯕꯨ ꯑꯩꯈꯣꯏꯅ ꯍꯥꯏꯔꯤꯅ ꯃꯇꯝꯗꯨꯗꯤ ꯍꯦꯜꯂꯦ꯫ ꯋꯥ ꯁꯨꯡꯉꯥꯡ ꯉꯥꯡꯉꯛꯇ꯭ꯔꯗꯤ, ꯀꯔꯤꯒꯨꯝꯕ ꯄ꯭ꯔꯣꯁꯦꯁ ꯑꯃ ꯑꯩꯅ ꯆꯦ ꯄꯤꯁꯜꯂꯛꯇ ꯀꯥꯟꯗ ꯖꯦꯟꯇꯜꯗ ꯑꯩꯅ ꯀꯩꯅꯣꯝ ꯍꯥꯏꯕꯗ ꯁꯨꯡꯌꯥ ꯌꯥꯔꯛꯇ꯭ꯔꯗꯤ, ꯆꯦ ꯄꯤꯁꯟꯕ ꯅꯠꯇꯕ ꯑꯇꯣꯞꯄ ꯑꯦꯛꯇꯤꯚꯤꯖꯝ ꯑꯃ, ꯗꯦꯜꯂꯤꯗ ꯄꯨꯂꯞ ꯂꯦꯡꯒꯦꯔꯥ, ꯑꯗꯒꯤ ꯍꯪꯒꯔ ꯁ꯭ꯇ꯭ꯔꯥꯏꯛ ꯇꯧꯒꯦꯔꯥ, ꯅꯠꯇ꯭ꯔꯒ ꯑꯩꯈꯣꯏ ꯄꯨꯂꯞ ꯔꯤꯖꯥꯏꯟ ꯇꯧꯅꯤ ꯍꯥꯏꯕ꯭ꯔꯥ, ꯃꯗꯨꯒꯨꯝꯕ ꯁ꯭ꯇꯦꯞ ꯑꯃ ꯂꯧꯗ꯭ꯔꯗꯤ ꯃꯁꯤ ꯄꯥꯛ ꯌꯥꯗꯧ ꯃꯥꯟꯗꯦ ꯍꯥꯏꯅ ꯑꯩ ꯖꯦꯟꯇꯜ ꯐꯥꯔꯁ ꯔꯥꯎꯟ ꯁ꯭ꯋꯥꯏꯗ ꯊꯝꯖꯒꯦ꯫ ꯆꯦꯔꯣꯜ ꯄꯤꯁꯤꯜꯂꯦ, ꯇꯛꯁꯤꯜꯂꯦ, ꯒꯕꯔꯅꯔ ꯎꯅꯔꯦ, ꯅ꯭ꯌꯨ ꯗꯦꯜꯂꯤꯗ ꯆꯠꯂꯦ, ꯄ꯭ꯔꯥꯏꯝ ꯃꯤꯅꯤꯁꯇꯔꯗ, ꯍꯣꯝ ꯃꯤꯅꯤꯁꯇꯔꯗ ꯑꯏꯕ ꯆꯦꯔꯣꯜ ꯃꯌꯥꯝ ꯄꯤꯁꯟꯗꯅ ꯑꯄꯤꯜ ꯇꯧꯔꯦ, "ꯑꯩꯈꯣꯏ ꯁꯦꯝꯅꯕ ꯇꯧꯔꯒꯦ, ꯊꯕꯛ ꯄꯥꯏꯈꯠꯄꯤꯔꯣ" ꯍꯥꯏꯕ ꯍꯥꯏꯖꯕ ꯑꯩꯈꯣꯏꯒꯤ ꯇꯛꯁꯤꯟꯕ ꯃꯌꯥꯝ ꯇꯧꯔꯦ, ꯑꯗꯨꯕꯨ ꯔꯦꯁꯄꯣꯟꯁ ꯐꯪꯗ꯭ꯔꯤ꯫ ꯀꯔꯤꯒꯤꯗꯧꯕꯒꯤ ꯐꯪꯗ꯭ꯔꯤꯅꯣ ꯍꯥꯏꯕꯒꯤ ꯋꯥꯐꯝ ꯑꯃꯁꯨ ꯂꯩꯒꯅꯤ꯫ ꯂꯤꯗꯔꯁꯤꯞ ꯈꯟꯕꯒꯤ ꯃꯇꯥꯡꯗ ꯃꯈꯣꯏ ꯌꯥꯅꯗꯕ ꯂꯩꯇꯦ꯫ ꯑꯩꯈꯣꯏ ꯁꯦꯟꯇꯔꯅ ꯈꯜꯂꯛꯄ ꯂꯨꯆꯤꯡꯕꯗꯨꯗ ꯑꯩꯈꯣꯏ ꯄꯨꯟꯅ ꯁꯧꯒꯠꯀꯅꯤ ꯍꯥꯏꯕꯅꯤ꯫ ꯃꯈꯣꯏꯒꯤ ꯃꯔꯛꯇ ꯃꯈꯣꯏꯅ ꯁꯤꯃ ꯑꯣꯏꯍꯟꯅꯤꯡꯉꯤ ꯍꯥꯏꯗꯅ ꯃꯈꯣꯏꯅ ꯆꯞ ꯃꯥꯟꯅꯅ ꯄꯨꯊꯣꯛꯄꯗꯤ ꯉꯝꯗꯦ꯫ ꯑꯗꯨꯒ ꯁꯦꯟꯇꯔꯗ ꯃꯗꯨ ꯊꯝꯕꯁꯨ ꯉꯝꯗꯦ꯫ ꯁꯦꯟꯇꯔꯅ ꯍꯥꯏꯔꯛꯄꯗꯨꯅꯤ ꯃꯈꯣꯏꯅ ꯉꯥꯏꯔꯤꯁꯤ꯫ ꯑꯗꯨ ꯑꯣꯏꯇꯥꯔꯒꯗꯤ ꯉꯝꯗ꯭ꯔꯕꯅꯤꯅ ꯃꯈꯣꯏ ꯃꯅꯨꯡꯗ ꯂꯤꯗꯔꯁꯤꯞꯀꯤ ꯀ꯭ꯔꯥꯏꯁꯤꯁꯁꯤ ꯑꯗꯨꯃꯛ ꯂꯩꯕꯅ ꯃꯔꯝ ꯑꯣꯏꯔꯀꯥꯟꯗ ꯃꯈꯣꯏꯅ ꯃꯗꯨ ꯉꯝꯗ꯭ꯔꯤꯔꯥ ꯄꯨꯊꯣꯛꯄ, ꯁꯦꯟꯇꯔꯅꯁꯨ ꯃꯗꯨ ꯎꯕꯗꯒꯤ ꯃꯁꯤꯃ ꯑꯗꯨꯝ ꯂꯩꯔꯤ꯫ ꯑꯗꯨꯅ ꯃꯈꯣꯏ ꯑꯃ ꯈꯜꯂꯨꯔꯦ ꯅꯠꯇ꯭ꯔꯒꯅ ꯑꯃ ꯍꯥꯞꯄꯨꯔꯦ, ꯑꯃꯨꯛ ꯀꯔꯤ ꯇꯧꯔꯛꯄ, ꯀꯔꯤ ꯍꯥꯏꯔꯛꯄ ꯌꯥꯕ, ꯀꯔꯤ ꯇꯧꯕ ꯌꯥꯕ, ꯀꯔꯤ ꯐꯤꯕꯝ ꯑꯣꯏꯔꯛꯄ ꯌꯥꯕ ꯍꯥꯏꯕꯗꯨꯒꯤꯔꯥ, ꯅꯠꯇ꯭ꯔꯒꯅ ꯃꯅꯤꯄꯨꯔꯒꯤ ꯂꯩꯔꯤꯕ ꯁꯤꯆꯨꯋꯦꯁꯟꯁꯤꯗ, ꯐꯤꯕꯝꯁꯤꯗ ꯄ꯭ꯔꯁꯤꯗꯦꯟꯠꯁ ꯔꯨꯜꯁꯤꯅ ꯈ꯭ꯋꯥꯏꯗꯒꯤ ꯆꯨꯅꯕ ꯑꯗꯨꯒꯨꯝꯕ ꯑꯦꯗꯃꯤꯅꯤꯁꯇ꯭ꯔꯦꯁꯟ ꯑꯣꯏꯈꯤꯅꯤ ꯈꯟꯗꯅ ꯑꯗꯨꯃꯛ ꯅꯝꯃꯒ ꯊꯝꯃꯤꯕ꯭ꯔꯥ ꯍꯥꯏꯕꯒꯤ ꯀꯣꯏꯁꯟꯗꯨꯅꯤ꯫ ꯑꯣꯖꯥ ꯁꯔꯠꯆꯟꯗ꯭ꯔ, ꯀꯃꯥꯏꯅ ꯈꯨꯝꯃꯤ? ꯍꯧꯖꯤꯛꯁꯤ ꯃꯥꯡꯗꯁꯨ ꯑꯩꯈꯣꯏ ꯁꯇ꯭ꯌꯖꯤꯠꯅ ꯈꯔꯁꯨ ꯑꯩꯈꯣꯏꯒꯤ ꯑꯗꯨꯝ ꯍꯥꯏꯕꯤꯈ꯭ꯔꯦ꯫ ꯑꯩꯅ ꯃꯈꯥ ꯇꯥꯅ ꯈꯤꯇꯪ ꯑꯃꯨꯛ ꯁꯝꯖꯤꯟꯖꯒꯦ꯫ ꯍꯧꯖꯤꯛ ꯂꯩꯄꯥꯛꯀꯤ ꯌꯥꯝ ꯆꯥꯎꯔꯕ ꯑꯩꯈꯣꯏꯒꯤ ꯋꯥꯊꯣꯛ ꯂꯥꯟꯊꯣꯛ ꯃꯌꯥꯝ ꯑꯃꯒꯤ ꯃꯔꯛꯇ ꯑꯃꯨꯛ ꯅꯦꯆꯔꯦꯜ ꯀꯦꯂꯥꯃꯤꯇꯤ ꯍꯥꯏꯖꯕ ꯇꯥꯔꯦ, ꯗꯤꯖꯥꯁꯇꯔꯒꯤ ꯀꯔꯤꯒꯤ ꯄꯣꯠꯁꯤ ꯂꯥꯛꯇꯨꯅ ꯍꯧꯖꯤꯛꯁꯤ ꯃꯅꯤꯄꯨꯔꯒꯤ ꯃꯐꯝ ꯑꯌꯥꯝꯕꯗ ꯍꯥꯏꯇꯥꯔꯦ, ꯆꯤꯡꯗꯁꯨ, ꯇꯝꯄꯥꯛꯀꯤ ꯖꯒꯥꯗꯁꯨ, ꯈꯤꯇꯪ ꯏꯝꯐꯥꯜ ꯋꯦꯁꯀꯤ ꯑꯩꯈꯣꯏꯒꯤ ꯈ꯭ꯋꯥꯏꯔꯝꯕꯟ ꯕꯖꯥꯔ ꯃꯅꯥꯛ ꯈꯤꯇꯪ ꯅꯛꯄ ꯈꯣꯠꯄ ꯀꯩꯗꯧꯕꯗ ꯑꯗꯨꯁꯨ ꯍꯧꯖꯤꯛ ꯎꯔꯤꯄꯣꯛꯀꯁꯨ ꯌꯧꯁꯤꯜꯂꯛꯑꯦ ꯍꯥꯏꯔꯤꯁꯤꯅꯤ꯫ ꯀꯩꯗꯧꯉꯩ ꯃꯐꯝ ꯁꯨꯝ ꯇꯞ ꯇꯞꯅ ꯁꯨꯝ ꯇꯨꯔꯦꯟꯒꯤ ꯏꯃꯥꯏꯁꯤ ꯆꯤꯡꯗꯒꯤ ꯆꯦꯟꯊꯔꯛꯄꯅꯤꯅ꯫ ꯂꯦꯟꯁ꯭ꯂꯥꯏꯠ ꯃꯌꯥꯝ ꯇꯧꯕ, ꯂꯩꯕꯥꯛꯅ ꯑꯩꯈꯣꯏ ꯆꯤꯡ ꯅꯥꯟ ꯀꯤꯟꯊꯕ ꯈꯣꯠꯊꯕ ꯇꯧꯕ, ꯑꯗꯩ ꯍꯧꯖꯤꯛꯇꯤ ꯏꯁꯤꯡ ꯑꯃꯨꯛ ꯆꯥꯎꯔꯛꯄꯒꯤ ꯍꯧꯖꯤꯛ ꯀꯥꯡꯄꯣꯛꯄꯤꯗꯁꯨ ꯑꯃꯨꯛ ꯄꯥꯎ ꯇꯥꯖꯔꯦ꯫ ꯆꯤꯡꯗ ꯋꯥꯔꯤꯕꯁꯤꯒꯤꯁꯨ ꯄ꯭ꯔꯣꯕ꯭ꯂꯦꯝ ꯑꯃꯅꯤ꯫ ꯃꯁꯤꯁꯨ ꯅꯤꯡꯈꯥꯏꯕ ꯈꯣꯠꯄ, ꯃꯤ ꯁꯤꯕ ꯈꯣꯠꯄ ꯌꯥꯎꯔꯛꯏꯕꯅꯤ꯫ ꯇꯝꯄꯥꯛꯇꯁꯨ ꯏꯁꯤꯡꯁꯤ ꯈꯨꯗꯛꯇ ꯍꯦꯛꯇ ꯇꯧꯕ, ꯑꯗꯒꯤ ꯊꯕꯛ ꯁꯨꯔꯝꯃꯒ ꯑꯩꯈꯣꯏꯒꯤ ꯔꯤꯚꯔ ꯕꯦꯡꯛ, ꯑꯩꯈꯣꯏꯒꯤ ꯇꯨꯔꯦꯟ ꯈꯣꯡꯕꯥꯟꯁꯤ ꯁꯦꯝꯃꯝꯃꯦ ꯍꯥꯏꯔꯀꯥꯟꯗ ꯂꯣꯏꯁꯤꯟꯗꯅ ꯊꯝꯕ, ꯑꯗꯒꯤ ꯅꯣꯡ ꯆꯨꯗꯧꯔꯦ ꯀꯥꯏꯁꯦ ꯀꯔꯤꯝ ꯈꯟꯗꯕ, ꯊꯣꯛ ꯊꯣꯛꯑꯕ ꯊꯤꯀꯥ ꯇꯧꯔꯤꯕ ꯈꯣꯠꯂꯤꯕ ꯀꯥꯡꯕꯨꯁꯤꯡꯁꯤꯒꯤ ꯆꯦꯛꯁꯤꯟꯗꯕ, ꯒꯣꯔꯃꯦꯟꯅꯁꯨ ꯅꯤꯡꯊꯤꯅ ꯌꯦꯡꯁꯤꯟꯗꯕ ꯈꯣꯠꯇꯕ ꯃꯌꯥꯝꯁꯤ ꯇꯧꯔꯀꯥꯟꯗ ꯁꯨꯡꯅꯤꯡ ꯅꯤꯡꯈꯥꯏꯔꯣꯏꯗꯧꯕ ꯄꯣꯠꯀꯁꯨ ꯇꯨꯔꯦꯜ ꯂꯩꯔꯥꯏꯁꯦ ꯍꯦꯛꯇ ꯅꯤꯡꯈꯥꯏꯗꯅ ꯇꯧꯔꯤꯕ, ꯑꯩꯈꯣꯏꯒꯤ ꯍꯩꯉꯥꯡꯒꯤ ꯃꯌꯥꯏ ꯂꯩꯀꯥꯏꯗꯒ ꯇꯧꯔꯤꯕ, ꯑꯇꯩ ꯑꯇꯩ ꯂꯝꯗ ꯇꯧꯔꯤꯕ ꯈꯣꯠꯂꯤ ꯃꯌꯥꯝꯁꯦ ꯌꯥꯝꯅ ꯉꯛꯏꯕꯗꯤ ꯇꯧꯔꯤꯕꯁꯦ ꯀꯦꯟꯗ꯭ꯔꯁꯤꯡꯁꯦ ꯃꯔꯨꯑꯣꯏꯅ ꯑꯩꯈꯣꯏꯒꯤ ꯇꯝꯄꯥꯛꯀꯤꯗ ꯑꯩꯈꯣꯏꯒꯤ ꯀꯩꯅꯣꯗ, ꯑꯩꯈꯣꯏꯒꯤ ꯍꯩꯉꯥꯡ ꯀꯦꯟꯗ꯭ꯔ ꯆꯤꯐ ꯃꯤꯅꯤꯁꯇꯔ ꯂꯩꯔꯝꯃꯤꯕ ꯑꯩꯈꯣꯏꯒꯤ ꯆꯤꯐ ꯃꯤꯅꯤꯁꯇꯔ ꯁ꯭ꯔꯤ ꯕꯤꯔꯦꯟꯒꯤ ꯑꯗꯨꯒꯨꯝꯕ ꯂꯝ ꯀꯦꯟꯗ꯭ꯔꯁꯤ ꯌꯥꯝ ꯆꯥꯎꯅ ꯁꯣꯛꯏ ꯍꯧꯖꯤꯛ ꯁꯤ ꯇꯧꯔꯤꯁꯤ꯫ ꯑꯗꯒꯤ ꯈꯨꯔꯥꯏꯒꯤ ꯁꯣꯁꯤꯟꯗ꯭ꯔꯣꯒꯤ ꯖꯒꯥꯁꯤꯗꯩꯁꯤꯗ ꯆꯥꯎꯅ ꯁꯣꯛꯏ꯫ ꯋꯥꯡꯈꯩꯒꯤ ꯑꯩꯈꯣꯏꯒꯤ ꯊꯥꯡꯖꯝ ꯑꯔꯨꯟ ꯀꯨꯃꯥꯔꯒꯤ ꯑꯩꯈꯣꯏꯒꯤ ꯀꯩꯅꯣꯗ ꯑꯗꯨꯝ ꯌꯥꯝ ꯆꯥꯎꯅ ꯁꯣꯛꯏꯕꯅꯤ ꯍꯧꯖꯤꯛꯁꯦ꯫ ꯑꯗꯒꯤ ꯌꯥꯏꯁ꯭ꯀꯨꯜ ꯀꯦꯟꯗ꯭ꯔꯒꯤ ꯍꯧꯖꯤꯛ ꯁ꯭ꯄꯤꯀꯔꯒꯤ ꯂꯝ ꯀꯥꯁꯤ ꯆꯥꯎꯅ ꯁꯣꯛꯏ꯫ ꯑꯇꯩ ꯑꯇꯩꯁꯨ ꯁꯨꯝ ꯁꯣꯛꯂꯛꯄꯁꯦ ꯍꯧꯖꯤꯛ ꯍꯥꯏꯔꯤꯕ ꯑꯩꯈꯣꯏꯒꯤ BJPꯒꯤ ꯆꯥꯎꯔ ꯆꯥꯎꯔꯕ, ꯑꯗꯒꯤ ꯃꯅꯤꯄꯨꯔꯒꯤ MP, ꯔꯥꯖ꯭ꯌ ꯁꯚꯥꯒꯤ MP, ꯑꯩꯈꯣꯏ ꯃꯍꯥꯔꯥꯖ ꯁꯅꯥꯖꯥꯎꯕ ꯂꯩꯁꯦꯝꯕꯒꯤ ꯄꯦꯂꯦꯁꯀꯤ ꯀꯔꯤꯒꯤ ꯖꯒꯥ ꯂꯣꯏꯔꯦ꯫ ꯑꯗꯨꯅ ꯑꯩꯈꯣꯏꯒꯤ ꯃꯅꯤꯄꯨꯔꯒꯤꯁꯤꯗ ꯑꯆꯧ ꯑꯁꯥꯡ ꯑꯆꯧ ꯌꯥꯝꯅ ꯂꯩꯔꯕ ꯏꯝꯐꯥꯜ ꯏꯁꯀꯤ ꯃꯔꯨ ꯑꯣꯏꯅ ꯁꯤꯗꯒꯤ ꯍꯥꯟꯅ ꯍꯧꯔꯛꯑꯀꯥꯟꯗ ꯁꯦꯝꯖꯤꯟ ꯁꯥꯖꯤꯟꯗꯕ ꯈꯣꯠꯇꯕ ꯇꯧꯔꯤ ꯃꯌꯥꯝꯁꯦ ꯍꯟꯅ ꯌꯦꯡꯍꯧꯗꯕ ꯈꯣꯠꯇꯕꯁꯤ ꯌꯥꯝꯅ ꯂꯥꯏꯕꯛ ꯊꯤꯕꯅꯦꯅ ꯑꯩꯅ ꯍꯥꯏꯖꯒꯦ꯫ ꯁ꯭ꯋꯥꯏꯗ ꯀꯩꯅꯣꯒꯤꯁꯤꯗ ꯑꯩ ꯇꯦꯟꯁꯤꯟꯖꯒꯦ꯫ ꯑꯗꯨꯒ ꯈꯨꯗꯣꯡꯊꯤꯕ ꯅꯪꯉꯤꯕ ꯑꯩꯈꯣꯏꯒꯤ ꯃꯤꯌꯥꯝꯒꯤ ꯑꯋꯥꯕ ꯅꯪꯉꯤꯕ ꯄꯨꯝꯅꯃꯛꯇ ꯑꯩꯈꯣꯏꯁꯨ ꯁꯔꯨꯛ ꯌꯥꯖꯔꯤ꯫ ꯑꯗꯨꯒ ꯃꯤꯌꯥꯝꯅ ꯃꯦꯛꯁꯤꯃꯝ ꯂꯦꯚꯦꯜꯗ ꯍꯟꯗꯛꯇꯤ ꯑꯆꯧ ꯑꯁꯥꯡ ꯑꯄꯤꯛꯄ ꯀꯩꯗꯧꯕ ꯌꯥꯎꯗꯅ ꯃꯇꯦꯡ ꯄꯥꯡꯕ ꯌꯥꯕ ꯐꯤꯖꯤꯀꯦꯜ ꯑꯩꯈꯣꯏꯒꯤ ꯃꯥꯒꯤ, ꯑꯩꯈꯣꯏꯒꯤ ꯇꯧꯕ ꯉꯝꯕ ꯊꯕꯛꯇꯣ ꯑꯗꯨꯒꯨꯝꯕ ꯁꯛꯇꯤ ꯂꯩꯔꯤꯕ ꯅꯍꯥꯔꯣꯟꯗꯤ ꯃꯔꯨ ꯑꯣꯏꯅ ꯌꯥꯝ ꯀꯟꯅ ꯌꯥꯎꯏ꯫ ꯐꯥꯌꯔ ꯁꯥꯔꯚꯤꯁꯀꯤ ꯀꯔꯤꯒꯤ, ꯑꯗꯒꯤ ꯑꯩꯈꯣꯏ ꯏꯟꯗꯤꯌꯥꯟ ꯔꯦꯗ ꯀ꯭ꯔꯣꯁ ꯁꯣꯁꯥꯏꯇꯤꯅꯆꯤꯡꯕꯁꯦ ꯑꯗꯨꯝ ꯑꯇꯩꯁꯨ ꯃꯃꯤꯡ ꯄꯟꯖꯗ꯭ꯔꯒꯁꯨꯀꯣ, ꯂꯣꯏꯅꯃꯛ ꯌꯥꯎꯕꯁꯦ ꯃꯁꯤ ꯌꯥꯝꯅ ꯑꯩꯈꯣꯏꯒꯤ ꯂꯥꯏꯕꯛ ꯐꯕꯅꯤ꯫ ꯑꯗꯨꯅ ꯍꯧꯖꯤꯛ ꯃꯤꯁꯤꯡꯒꯤ ꯄꯨꯟꯁꯤ ꯀꯟꯕꯗ ꯃꯣꯏꯒꯤ ꯑꯆꯧꯕ ꯊꯧꯗꯥꯡ ꯂꯩ꯫ ꯌꯨꯝ ꯀꯩ, ꯑꯗꯨꯒ ꯑꯃꯨꯛ ꯍꯟꯅ ꯑꯩꯈꯣꯏꯒꯤ ꯈꯨꯗꯣꯡꯊꯤꯕ ꯃꯌꯥꯝꯁꯤꯗꯒꯤ ꯃꯥꯌꯣꯛꯅꯗꯅꯕ ꯍꯣꯠꯅꯕꯁꯦ ꯍꯧꯖꯤꯛ ꯇꯧꯔꯤ꯫ ꯑꯗꯨꯅ ꯁꯤꯅ ꯈ꯭ꯋꯥꯏꯗꯒꯤ ꯃꯔꯨꯑꯣꯏꯕ ꯏꯁꯨꯁꯦ꯫ ꯁꯤꯒꯤ ꯃꯔꯛꯁꯤꯗ BJPꯒꯤ MLAꯁꯤꯡ ꯌꯥꯝ ꯐꯩ, BJPꯒꯤ MLA ꯍꯥꯟꯅ ꯇꯧꯒꯗꯕꯅꯤ꯫ ꯑꯗꯨꯕꯨ ꯂꯥꯏꯕꯛ ꯊꯤꯕ ꯍꯥꯏꯒꯗ꯭ꯔꯥ, ꯃꯣꯏꯅ ꯀꯟꯅ ꯍꯣꯠꯅꯔꯛꯄ ꯃꯇꯝꯁꯤꯗ ꯏꯁꯤꯡ ꯏꯆꯥꯎꯒꯤ ꯈꯨꯗꯣꯡꯊꯤꯕ ꯅꯦꯆꯔꯦꯜ ꯀꯦꯂꯥꯃꯤꯇꯤ ꯑꯃ ꯂꯥꯛꯇꯅ ꯑꯩꯈꯣꯏꯒꯤ ꯏꯚꯟ ꯄ꯭ꯔꯦꯁꯀꯤ ꯀꯔꯤꯒꯤ ꯍꯥꯟꯅ ꯒꯚꯔꯟꯃꯦꯟꯠꯀꯤ ꯄꯥꯎ ꯏ ꯐꯣꯡꯗꯕ ꯐꯥꯎꯕꯗ ꯈꯔ ꯍꯟꯗꯣꯛ ꯍꯟꯖꯤꯟ ꯇꯧꯅꯔꯛꯄ, ꯑꯗꯒꯤ ꯀꯔꯤꯒꯨꯝꯕ ꯈꯔ ꯑꯩꯈꯣꯏꯒꯤ ꯈꯨꯗꯣꯡꯆꯥꯗꯕ ꯃꯌꯥꯝꯁꯤ ꯃꯔꯛꯁꯤꯗ ꯑꯩꯈꯣꯏ ꯍꯧꯖꯤꯛ ꯃꯨꯚꯃꯦꯟ ꯇꯧꯕ ꯈꯣꯠꯄ ꯀꯩꯗꯧꯕꯗ ꯈꯨꯗꯣꯡꯆꯥꯔꯣꯏ ꯀꯥꯏꯅ ꯑꯩꯈꯣꯏꯒꯤ ꯀꯣꯀꯣꯃꯤꯒꯤ ꯐꯥꯎꯕꯗ ꯈꯔ ꯔꯤꯖꯣꯂꯨꯁꯟ ꯑꯃꯒ ꯂꯧꯗꯅ ꯈꯔ ꯍꯟꯗꯣꯛ ꯍꯟꯖꯤꯟꯒ ꯇꯧꯕꯒꯤ ꯐꯤꯕꯝ ꯑꯃ ꯂꯥꯛꯏꯕꯁꯦ꯫ ꯁꯤꯒꯤ ꯐꯤꯕꯝꯁꯤꯗ ꯒꯚꯔꯟꯃꯦꯟꯠ ꯁꯦꯝꯕꯒꯤ ꯐꯤꯕꯝꯁꯤꯅ ꯁꯨꯝ ꯆꯪꯁꯤꯟꯗꯅ ꯁꯨꯝ ꯇꯧꯈꯤꯗ꯭ꯔꯥ, ꯑꯗꯨꯒ ꯏꯁꯤꯡ ꯏꯆꯥꯎꯔꯣꯝꯗ ꯃꯥꯏ ꯑꯣꯟꯁꯤꯜꯂꯣꯏꯗ꯭ꯔꯥ ꯍꯥꯏꯕ ꯀꯣꯏꯁꯟ ꯑꯃ ꯍꯧꯖꯤꯛ ꯃꯤꯌꯥꯝꯅ ꯍꯪꯉꯦꯕꯀꯣ꯫ ꯑꯗꯨꯅ ꯃꯤꯌꯥꯝꯒꯤ ꯃꯔꯛꯇ ꯒꯚꯔꯟꯃꯦꯟꯠ ꯁꯦꯝꯕꯁꯤꯗꯤ ꯆꯍꯤ ꯀꯌꯥꯁꯦ ꯑꯩꯈꯣꯏ ꯏꯔꯥꯡ ꯃꯔꯛꯁꯤꯗꯩꯗ ꯒꯚꯔꯟꯃꯦꯟꯠ ꯑꯩꯈꯣꯏꯒꯤ ꯊꯨꯒꯥꯏꯈꯤꯕꯒꯤ ꯑꯗꯒꯤ ꯁꯦꯝꯅꯅꯕꯒꯤ ꯂꯥꯡꯕꯁꯤ ꯇꯧꯔꯦ꯫ ꯍꯧꯖꯤꯛꯇꯤ ꯏꯁꯤꯡ ꯏꯆꯥꯎ ꯁꯣꯝꯗ ꯃꯥꯏ ꯑꯣꯟꯁꯤꯟꯕ ꯆꯨꯝꯕ꯭ꯔꯥ ꯃꯅꯤꯄꯨꯔꯒꯤ ꯃꯤꯌꯥꯝꯒꯤ ꯃꯤꯍꯨꯠꯁꯤꯡꯁꯦ ꯍꯥꯏꯕ ꯋꯥꯈꯜ ꯑꯃ ꯃꯤꯌꯥꯝꯗ ꯐꯥꯎꯏ꯫ ꯁꯤꯃꯗꯤ ꯑꯩꯈꯣꯏ ꯂꯦꯡꯗꯕ ꯋꯥꯐꯝꯅꯤ꯫ ꯑꯗꯨꯅ ꯃꯁꯦ ꯁꯣꯝꯗ ꯒꯚꯔꯟꯃꯦꯟꯠ ꯁꯦꯝꯅꯅꯕꯒꯤ ꯀꯣꯏꯆꯦꯟ ꯆꯦꯟꯕꯁꯤꯅ ꯍꯧꯖꯤꯛꯁꯤ ꯃꯇꯝ ꯆꯥꯔꯤꯕ꯭ꯔꯥ? ꯑꯗꯨꯒ ꯏꯁꯤꯡ ꯏꯆꯥꯎ ꯃꯥꯌꯣꯛꯅꯔꯕꯁꯤꯗ ꯃꯥꯏ ꯃꯥꯏ ꯀꯦꯟꯗ꯭ꯔꯒꯤ ꯀꯔꯤꯒꯤ ꯇꯧꯐꯝ ꯊꯣꯛꯄꯗꯨ ꯇꯧꯕ ꯌꯥꯕ꯭ꯔꯥ ꯍꯥꯏꯕꯁꯦ ꯃꯁꯤ MLAꯁꯤꯡꯅꯁꯨ ꯈꯔ ꯈꯟꯊꯕꯤꯕ ꯆꯨꯝꯃꯤ ꯍꯥꯏꯁꯤꯅ ꯅꯝꯕꯔ 1 ꯑꯩ ꯊꯝꯖꯒꯦ꯫ ꯑꯅꯤꯁꯨꯕꯗ ꯑꯩꯅ ꯍꯥꯏꯖꯒꯗꯧꯔꯤꯕ ꯄꯣꯠꯅ ꯑꯩꯈꯣꯏꯒꯤ ꯇꯣꯄꯤꯛꯁꯤꯗꯩꯁꯤꯗ ꯀꯅꯥꯅ MLAꯁꯤꯡꯒꯤ ꯋꯥꯁꯦ ꯀꯅꯥꯅ ꯇꯥꯕꯤꯗꯧꯔꯤꯒꯦ ꯍꯥꯏꯕ ꯄꯣꯠꯁꯦ ꯃꯁꯣꯝꯗ ꯑꯩ ꯑꯗꯨꯝ ꯂꯥꯛꯆꯔꯀꯥꯟꯗ ꯍꯧꯖꯤꯛ ꯇꯥꯒꯗꯧꯔꯤꯁꯦ ꯀꯔꯤꯅꯣ ꯍꯥꯏꯗ ꯃꯣꯏꯅ ꯁꯔꯀꯥꯔ ꯁꯦꯝꯕ ꯍꯥꯏꯁꯦ ꯃꯤꯌꯥꯝꯅꯁꯨ ꯍꯥꯏꯅ ꯁꯦꯝꯖꯧ ꯍꯥꯏꯅ ꯉꯝꯃꯗꯤ꯫ ꯉꯝꯗ꯭ꯔꯒꯗꯤ ꯉꯝꯗ꯭ꯔꯦꯗꯅꯀꯣ꯫ ꯉꯝꯅꯅꯕ ꯅꯣꯏ ꯃꯇꯤꯛ ꯆꯥꯕ ꯂꯤꯗꯔ ꯑꯃ ꯈꯜꯂꯣ, ꯅꯣꯏ ꯃꯅꯨꯡꯗꯒꯤ BJPꯅ ꯍꯥꯟꯅ ꯅꯣꯏꯒꯤ ꯄꯨꯊꯣꯛꯑꯣ, ꯑꯇꯩ ꯑꯇꯩ ꯁꯞꯄꯣꯔꯠ ꯇꯧꯔꯤꯕ ꯃꯌꯥꯝꯗꯨꯒꯤꯁꯨ ꯃꯣꯠꯇꯨ ꯂꯧꯅꯔꯣ ꯍꯥꯏꯕꯁꯤꯅꯦꯕ꯫ ꯃꯗ ꯀꯅꯥꯁꯨ ꯀꯜꯂꯛꯄ ꯌꯦꯡꯊꯤꯕ ꯂꯩꯇꯦꯕ꯫ ꯇꯧꯕꯇꯕꯨ ꯃꯣꯏ ꯃꯁꯦꯟ ꯉꯝꯖꯗꯕꯩ ꯄꯣꯠꯅꯤ꯫ ꯁꯤꯗꯩꯁꯤꯗ ꯃꯈꯣꯏꯅ ꯍꯧꯖꯤꯛꯁꯤ ꯁꯔꯀꯥꯔ ꯁꯦꯝꯕꯗꯤ ꯂꯣꯏꯅ ꯄꯥꯝꯃꯤ, ꯂꯣꯏꯅꯃꯛ 100% ꯄꯥꯝꯃꯤ ꯀꯣ꯫ ꯀꯨꯀꯤꯒꯤ MLAꯁꯤꯡꯁꯤꯁꯨ ꯑꯗꯨꯝ ꯅꯣ ꯍꯥꯏꯗꯦ, ꯀꯅꯥꯝ ꯍꯥꯏꯗꯦ꯫ ꯑꯗꯨ ꯇꯧꯔꯤꯗꯤ ꯃꯣꯏ ꯃꯣꯏꯒꯤ ꯑꯄꯥꯝꯕ ꯄꯣꯠꯇꯣ ꯊꯨꯡꯕ ꯄꯥꯝꯕ ꯑꯗꯨꯅꯦꯕ ꯂꯥꯛꯏꯁꯦ꯫ ꯀꯅꯥꯅ ꯂꯤꯗꯔ ꯑꯣꯏꯗꯒꯦ, ꯑꯩ ꯃꯟꯇ꯭ꯔꯤ ꯑꯣꯏꯒꯗ꯭ꯔꯥ ꯑꯣꯏꯔꯣꯏꯗ꯭ꯔꯥ, ꯀꯩꯗꯧꯒꯗꯒꯦ, ꯑꯩ ꯀꯔꯤ ꯈꯨꯗꯣꯡ ꯆꯥꯒꯗꯒꯦ ꯍꯥꯏꯕ ꯄꯣꯠꯇꯨ ꯈꯛꯇꯅꯦꯕ ꯂꯥꯛꯏ ꯄꯣꯠꯁꯦ꯫ ꯑꯗꯨꯅꯤ ꯈꯦꯠꯅꯕ ꯍꯥꯏꯔꯤꯁꯦ꯫ ꯑꯗꯨꯅ ꯄꯨꯟꯕ ꯍꯥꯏꯕꯁꯦ ꯃꯁꯤ ꯂꯣꯏꯅ ꯄꯨꯜꯂꯒꯁꯨ ꯍꯣꯔꯦꯟ ꯒꯣꯔꯃꯦꯟꯇꯨ ꯁꯦꯝꯃꯛꯄ ꯃꯇꯝꯗ ꯀꯔꯝ ꯍꯥꯏꯅ ꯇꯧꯅ ꯒꯣꯔꯃꯦꯟ ꯁꯦꯝꯅꯅꯕꯒꯤ ꯂꯥꯂꯣꯡꯁꯤ ꯒꯣꯚꯔꯅꯔꯅ ꯅꯠꯇ꯭ꯔꯒ ꯑꯦꯅꯤ ꯁꯦꯟꯇꯔꯅ ꯃꯊꯣꯡ ꯃꯔꯝ ꯈꯪꯗ꯭ꯔꯦ, ꯍꯦꯛꯇ ꯒꯣꯔꯃꯦꯟ ꯁꯦꯝꯕꯅ ꯇꯣꯝꯕꯁꯤ ꯆꯥꯎꯕꯁꯤ ꯑꯣꯏꯔꯣ ꯍꯥꯏꯅ ꯍꯦꯛꯇ ꯍꯥꯏꯔꯛꯄꯗꯨꯁꯦ꯫ ꯁꯦꯟꯇꯔꯅ ꯍꯦꯛꯇ ꯃꯤ ꯈꯜꯂꯦ, ꯁꯦꯟꯇꯔꯁꯤꯁꯨ ꯊꯝꯃꯒꯦꯅ ꯊꯝꯃꯛꯏꯕꯅꯦꯕ PRꯁꯦ꯫ ꯌꯥꯝ ꯁꯥꯡꯅ ꯍꯥꯟꯅ ꯄ꯭ꯂꯥꯟ ꯇꯧꯔꯀꯥꯟꯗ ꯑꯩꯈꯣꯏꯒꯤ AK ꯚꯜꯂꯥꯒ ꯄꯨꯔꯛꯏꯁꯦ ꯒꯣꯚꯔꯅꯔ ꯑꯣꯏꯅ꯫ ꯃꯁꯤ ꯍꯥꯟꯅ ꯄ꯭ꯔꯤꯄꯦꯔꯦꯁꯟ ꯇꯧ ꯂꯣꯏꯔꯕꯅꯦꯕ꯫ ꯑꯗꯨ ꯅꯠꯇꯅꯒ ꯄꯨꯔꯛꯀꯗꯧ ꯅꯠꯇꯦꯕꯀꯣ꯫ ꯑꯗꯨꯅ ꯁꯤꯗꯩꯗ ꯏꯆꯝ ꯆꯝꯅꯒ ꯍꯦꯛꯇ ꯑꯁ ꯑꯩꯈꯣꯏ ꯁꯨꯃꯥꯏꯅ ꯇꯧꯅ ꯁꯦꯟꯇꯔꯅꯁꯨ ꯌꯥꯔꯦ, ꯁꯦꯟꯇꯔ ꯌꯥꯔꯤꯕꯅꯤꯅꯦ꯫ ꯇꯧꯕꯇꯕꯨ ꯅꯣꯏꯒꯤ ꯀꯝꯃꯨꯅꯤꯇꯤ ꯑꯅꯤꯒꯤ ꯌꯥꯅꯕ ꯗꯥꯏꯂꯣꯒ ꯑꯃ ꯇꯧꯗꯅ ꯈꯣꯠꯇꯅ ꯇꯧꯔꯀꯥꯟꯗ ꯃꯁꯥꯅ ꯑꯗꯨꯝ ꯂꯥꯛꯆꯔꯅꯤ ꯍꯥꯏꯕꯅꯦꯕ꯫ ꯗꯥꯏꯂꯣꯒꯇꯣ ꯍꯧꯅꯦꯅ ꯇꯧꯗ ꯗꯥꯏꯂꯣꯒꯇꯣ ꯅꯨꯡꯁꯤꯠ ꯇꯥꯗꯅ ꯍꯧꯖꯤꯛ ꯑꯩꯈꯣꯏꯒꯤ ꯄꯣꯛꯈꯥꯏꯕꯗꯤ ꯈꯔ ꯐꯩꯅꯦ, ꯅꯨꯡꯁꯤꯠ ꯇꯥꯗꯅ ꯑꯗꯨꯝ ꯂꯩꯔꯦꯕ, ꯂꯦꯡꯕ ꯌꯥꯗ꯭ꯔꯦꯕꯀꯣ꯫ ꯑꯗꯨꯅ ꯁꯤꯒꯨꯝꯕ ꯃꯑꯣꯡꯁꯤꯗ ꯚꯥꯔꯠ ꯁꯔꯀꯥꯔꯁꯨ ꯇꯧꯔꯤꯕꯅꯦꯅ ꯇꯧꯔꯤꯁꯤꯗ ꯑꯩꯈꯣꯏꯒꯤ ꯃꯅꯤꯄꯨꯔꯒꯤ ꯑꯩꯈꯣꯏꯒꯤ ꯃꯩꯇꯩꯒꯤꯗꯤ ꯍꯥꯏꯕ ꯌꯥꯔꯣꯏꯀꯣ, ꯑꯩꯈꯣꯏꯒꯤ ꯂꯩꯔꯤꯕ ꯁꯣꯁꯦꯜ, ꯑꯩꯈꯣꯏꯒꯤ ꯁꯤꯚꯤꯜ ꯁꯣꯁꯥꯏꯇꯤꯁꯤꯡꯁꯦ ꯃꯣꯏꯅ ꯃꯩꯇꯩꯒꯤꯅꯦꯅ ꯂꯧꯗꯅ ꯑꯩꯈꯣꯏꯒꯤ ꯁꯤꯚꯤꯜ ꯁꯣꯁꯥꯏꯇꯤ ꯈꯔ ꯀꯧꯗꯅ ꯈꯣꯠꯇꯅ ꯎꯅꯔꯤꯕꯗꯣ, ꯃꯗꯩꯗ ꯀꯨꯀꯤ ꯖꯣꯒꯤ ꯀꯥꯡꯕꯨꯅꯦꯅ ꯀꯧꯔꯤꯕ ꯑꯁꯣꯝꯒꯤ ꯍꯥꯏꯔꯤꯕ ꯀꯥꯡꯕꯨꯗꯨꯒꯤꯗꯤ ꯑꯍꯥꯟꯕꯗ ꯑꯃꯨꯛꯇꯪ ꯐꯠ ꯂꯥꯎꯅ ꯑꯩꯈꯣꯏꯒꯤ ꯃꯩ ꯀꯥꯞꯄꯝꯃꯦ ꯍꯥꯏꯔꯀꯥꯟꯗ ꯑꯩꯈꯣꯏꯒꯤꯗꯤ ꯑꯥꯗꯒꯤ ꯁꯨ ꯀꯥꯡꯕꯨ ꯍꯥꯏꯔꯨꯗ꯭ꯔꯗꯤ ꯌꯥꯗ꯭ꯔꯦꯅ ꯆꯠꯂꯒ ꯃꯈꯣꯏꯒ ꯑꯃꯨꯛ ꯂꯩꯔꯤꯁꯤꯅꯦꯕꯀꯣ꯫ ꯆꯠꯂꯨ ꯎꯅꯔꯨꯗ꯭ꯔꯗꯤ ꯌꯥꯔꯔꯣꯏꯅ꯫ ꯑꯗꯨꯅ ꯍꯧꯖꯤꯛꯁꯨ ꯁꯨ ꯀꯥꯡꯕꯨꯅ ꯍꯥꯏꯕꯗꯨ ꯆꯨꯝꯃꯦꯕ꯫ ꯍꯥꯟꯅ ꯍꯥꯏꯈ꯭ꯔꯦꯕ, ꯁꯨ ꯀꯥꯡꯕꯨꯒꯤ ꯑꯌꯥꯕ ꯌꯥꯎꯗꯅ ꯀꯅꯥꯒꯨꯝꯕ ꯑꯝꯇꯅ ꯍꯧꯖꯤꯛ ꯄꯣꯂꯤꯇꯤꯀꯦꯜ ꯇꯣꯛ ꯇꯧꯕ ꯌꯥꯔꯣꯏ꯫ ꯚꯥꯔꯠ ꯁꯔꯀꯥꯔꯒ ꯁꯨ ꯇꯧꯔꯤꯕ ꯀꯥꯡꯕꯨꯒ ꯑꯩꯈꯣꯏ ꯋꯥꯔꯤ ꯍꯥꯟꯅ ꯁꯥꯟꯅꯈꯤꯅꯤ꯫ ꯑꯗꯩ ꯇꯥꯔꯛꯄ ꯐꯣꯜꯗꯨꯒꯤ ꯃꯇꯨꯡ ꯏꯟꯅ ꯃꯌꯥꯝꯅ ꯄꯣꯂꯤꯇꯤꯀꯦꯜ ꯇꯣꯛ ꯇꯧꯕ ꯈꯣꯠꯄ ꯍꯥꯏꯗꯣ ꯑꯩꯈꯣꯏꯅ ꯑꯌꯥꯕ ꯄꯤꯒꯅꯤ, ꯃꯗꯨ ꯅꯠꯇꯕ ꯑꯝꯇ ꯌꯥꯔꯣꯏ ꯍꯥꯏꯔꯕꯅꯤꯅ ꯃꯤ ꯍꯥꯏꯗꯣ ꯃꯗꯨ ꯐꯤꯕꯝꯗꯨ ꯂꯥꯛꯑꯦꯕ꯫ ꯑꯗꯨꯅꯗꯤ ꯍꯧꯖꯤꯛ ꯋꯥꯔꯤ ꯁꯥꯗꯧꯔꯤꯕ ꯄꯨꯝꯅꯃꯛꯁꯦ ꯁꯨꯝ ꯅꯨꯡꯁꯤꯠꯇ ꯁꯨꯝ ꯑꯩꯈꯣꯏꯒꯤ ꯁꯨꯝ ꯍꯨꯝ ꯁꯥꯟꯅꯕ, ꯀꯥꯡ ꯍꯨꯝꯕꯗꯧꯅ ꯄꯪꯁꯥꯟ ꯁꯥꯟꯅꯕꯒꯤ ꯄꯣꯠꯅꯤ꯫ ꯐꯣꯜ ꯇꯥꯒꯗꯧꯕ ꯄꯣꯠꯇꯤ ꯑꯣꯏꯗꯕ ꯄꯣꯠ ꯑꯃ ꯑꯣꯏ ꯍꯥꯏꯅ ꯈꯜꯂꯤ꯫ ꯃꯔꯝꯗꯤ ꯅꯥꯀꯜ ꯑꯃꯗꯤ ꯄꯣꯠꯇꯨ ꯌꯦꯡꯉꯀꯥꯟꯗ꯫ ꯑꯗꯨꯅ ꯍꯧꯖꯤꯛ ꯂꯥꯛꯏꯕ ꯐꯤꯕꯝꯗꯤ ꯑꯦꯅꯤ ꯒꯣꯔꯃꯦꯟ ꯁꯦꯝꯃꯒ, ꯍꯥꯟꯅ ꯒꯣꯔꯃꯦꯟ ꯁꯦꯝꯃꯒ ꯍꯧꯖꯤꯛ ꯂꯩꯔꯤꯕ ꯑꯩꯈꯣꯏꯒꯤ ꯃꯤꯌꯥꯝꯅ ꯄꯥꯝꯗ꯭ꯔꯤꯕ ꯅꯠꯇ꯭ꯔꯒ ꯃꯌꯥꯝ ꯄꯨꯝꯅꯃꯛꯁꯤꯅ ꯍꯧꯖꯤꯛ ꯄꯦꯟꯗꯕ ꯀꯌꯥ ꯑꯃ ꯂꯩꯕ, ꯃꯔꯨꯑꯣꯏꯅ ꯍꯧꯖꯤꯛꯁꯤ ꯀꯃꯥꯏꯅ ꯇꯧꯒꯦ? ꯑꯩꯈꯣꯏ ꯅꯦꯁꯅꯦꯜ ꯍꯥꯏꯋꯦꯁꯤꯡꯗ ꯆꯠꯄ ꯌꯥꯗꯦ ꯍꯥꯏꯒꯨꯝꯕ, ꯅꯍꯥꯟꯗꯁꯨ ꯃꯤ ꯑꯃ ꯇꯧꯅ ꯐꯥꯔꯒ ꯐꯨꯔꯛꯑꯒ ꯇꯧꯋꯦ ꯍꯥꯏꯕ꯭ꯔꯥ ꯀꯩꯅꯣ, ꯆꯤꯡꯗ ꯑꯃꯨꯛꯀꯣ, ꯖꯤꯔꯤꯗꯒꯤ ꯂꯥꯛꯄ ꯃꯩꯇꯩ ꯃꯆꯥ ꯑꯃ ꯊꯕꯛ ꯁꯨꯕꯒꯤ ꯀꯩꯅꯣ ꯂꯥꯛꯆꯕꯗ ꯔꯦꯜꯋꯦꯒꯤ꯫ ꯁꯤꯒꯨꯝꯕ ꯑꯗꯨ ꯍꯧꯖꯤꯛꯁꯨ ꯂꯦꯞꯄ ꯂꯩꯇꯦ ꯃꯣꯏ ꯇꯧꯔꯤꯕ꯫ ꯑꯗꯒꯤ ꯅꯍꯥꯟ ꯑꯩꯈꯣꯏꯒꯤ ꯁꯤꯔꯣꯏ ꯐꯦꯁꯇꯤꯚꯦꯜꯗꯁꯨ ꯑꯗꯨꯝ ꯇꯧꯏ, ꯑꯃ ꯇꯧꯏ, ꯁꯨꯡꯂꯦꯞ ꯂꯦꯞꯄ ꯂꯩꯇꯦ꯫ ꯑꯗꯨꯅ ꯁꯤꯒꯨꯝꯕ ꯐ꯭ꯔꯤ ꯃꯨꯚꯃꯦꯟ ꯇꯧꯕ ꯌꯥꯗꯕꯒꯤ ꯄꯣꯠ, ꯁꯤꯗ ꯃꯅꯤꯄꯨꯔ ꯊꯥꯕ ꯌꯥꯗꯦ ꯌꯥꯗꯦ ꯀꯥꯏꯗꯤ ꯃꯈꯥꯕꯨ ꯇꯥꯔꯛꯄ ꯄꯣꯠꯅꯤ꯫ ꯃꯗꯨꯒꯤ ꯄꯣꯠꯇꯨꯗꯤ ꯃꯌꯥꯝꯅ ꯂꯣꯏ ꯈꯟꯅꯔꯦ, ꯊꯝꯕꯨ ꯊꯝꯖꯈꯤꯒꯦ꯫ ꯑꯗꯒꯤ ꯕꯐꯔ ꯖꯣꯟ ꯍꯥꯏꯕ꯭ꯔꯥ ꯀꯩꯅꯣ ꯑꯃꯃꯨꯛ ꯍꯥꯏꯖꯤꯜꯂꯦ ꯍꯥꯏꯔꯒ ꯃꯗꯨꯈꯩꯁꯦ ꯇꯧꯔꯒ ꯃꯣꯏ ꯅꯤꯡꯇꯝꯃꯕꯅꯤ, ꯑꯩꯈꯣꯏꯗꯤ ꯁꯦꯄꯔꯦꯠ ꯂꯩꯔꯕꯅꯦꯅ ꯈꯟꯖꯔꯒ ꯂꯩꯕꯁꯦ, ꯃꯁꯤꯁꯨ ꯊꯨꯒꯥꯏꯕꯁꯨ ꯂꯩꯇꯦ꯫ ꯃꯗꯨꯒꯤ ꯐꯤꯕꯝꯗꯨꯗ ꯑꯗꯨꯝ ꯌꯥꯍꯜꯂꯒ ꯑꯗꯨꯝ ꯊꯝꯃꯤ꯫ ꯑꯗꯒꯤ IDP ꯃꯌꯥꯝ ꯂꯩꯔꯤꯕꯒꯤ ꯌꯨꯝ ꯀꯩ ꯂꯩꯔꯤ ꯈꯣꯠꯂꯤꯁꯤꯁꯨ ꯍꯧꯖꯤꯛ ꯀꯩꯅꯣ ꯑꯃ, ꯑꯩꯈꯣꯏ ꯃꯣꯔꯦꯔꯣꯝꯗꯒꯤ ꯀꯩꯅꯣꯝꯗꯒꯤ ꯂꯥꯛꯄ, ꯅꯍꯥꯟ ꯕꯔꯃꯥꯗ ꯃꯇꯝ ꯈꯔ ꯂꯩꯔꯨꯕꯗꯒꯤ ꯔꯤꯄꯣꯔꯠ ꯇꯧꯍꯧꯗꯦꯕ꯭ꯔꯥ ꯀꯩꯅꯣ ꯇꯧꯕ ꯃꯇꯝꯁꯤꯗ, ꯑꯗꯨꯒꯨꯝꯕ ꯃꯇꯝꯁꯤꯗ ꯃꯣꯏꯅ ꯑꯃꯨꯛ ꯀꯃꯥꯏꯅ ꯇꯧꯒꯦꯗ, ꯒꯦꯝ ꯚꯤꯂꯦꯖꯗ ꯂꯩꯔꯕ꯭ꯔꯥ ꯂꯝꯐꯦꯟꯒꯤ ꯑꯗꯨ ꯆꯠꯂꯨ ꯍꯥꯏꯅ ꯑꯃꯨꯛ ꯇꯥꯟꯊꯣꯛꯑꯦ ꯍꯥꯏꯒꯨꯝꯕꯀꯣ꯫ ꯑꯗꯨ ꯃꯌꯥꯝꯅ ꯇꯧꯕꯤꯅꯨ ꯍꯥꯏꯅ ꯑꯃꯨꯛ ꯍꯥꯏꯔꯤ꯫ ꯁꯤꯒꯨꯝꯕ ꯃꯌꯥꯝꯁꯤ ꯃꯊꯣꯡ ꯃꯔꯝ ꯈꯪꯗꯕ ꯃꯌꯥꯝ ꯑꯃ ꯇꯧꯕꯁꯦ, ꯃꯁꯤ ꯂꯩꯅ ꯂꯩꯅ, ꯏꯔꯥꯡ ꯂꯩꯕꯥꯛꯀꯤ ꯑꯋꯥ ꯑꯅꯥ ꯃꯌꯥꯝꯁꯦ ꯂꯩꯅ ꯂꯩꯅ, ꯁꯔꯀꯥꯔ ꯁꯦꯝꯕ ꯃꯌꯥꯝꯁꯦ ꯂꯣꯏꯅ ꯀꯟꯕ ꯉꯝꯃꯅꯤ ꯍꯥꯏꯅ ꯈꯜꯂꯤꯕ꯭ꯔꯥ? ꯍꯥꯟꯅꯒꯤ ꯒꯣꯔꯃꯦꯟꯇꯨꯅꯒꯤ ꯃꯇꯝꯗꯒꯤ ꯀꯥꯡꯈꯣꯡ ꯆꯥꯏꯅ ꯑꯃꯨꯛ ꯊꯅꯝꯃꯦ꯫ ꯒꯣꯚꯔꯅꯔꯒꯤ ꯂꯩꯔꯤꯕ ꯔꯥꯁꯇ꯭ꯔꯄꯇꯤꯒꯤ ꯁꯥꯁꯣꯟꯁꯤꯗ ꯈꯪ ꯍꯩꯔꯕ ꯑꯩꯈꯣꯏ ꯃꯅꯤꯄꯨꯔꯒꯤ ꯏꯁꯤꯡ ꯅꯨꯡꯁꯤꯠ ꯃꯊꯣꯡ ꯈꯪꯗ꯭ꯔꯤꯕ, ꯎꯗ꯭ꯔꯤꯕ, ꯈꯣꯠꯇ꯭ꯔꯤꯕ, ꯂꯤꯆꯠ ꯁꯥꯖꯠ ꯈꯪꯗ꯭ꯔꯤꯕ ꯃꯣꯏ ꯑꯍꯨꯝ ꯃꯔꯤꯈꯛꯅ ꯃꯁꯤꯗ ꯒꯣꯔꯃꯦꯟ ꯁꯦꯝꯃꯤꯅꯦꯅ ꯇꯧꯔꯒ ꯀꯅꯥ ꯀꯅꯥꯅꯣ ꯈꯔ ꯑꯩꯈꯣꯏ ꯊꯥ ꯁꯨꯗꯕ ꯑꯣꯐꯤꯁꯥꯔ ꯈꯔꯒ, ꯑꯐꯕ ꯑꯣꯐꯤꯁꯥꯔꯗꯤ ꯌꯥꯎꯒꯅꯤꯀꯣ, ꯑꯗꯨꯕꯨ ꯊꯥ ꯁꯨꯗꯕ, ꯃꯄꯣꯛ ꯊꯥ ꯁꯨꯗꯅ ꯄꯣꯛꯄ ꯑꯗꯨꯒꯨꯝꯕꯒꯤ ꯇꯥꯏꯞꯇ ꯀꯩꯅꯣ ꯇꯧꯕ ꯑꯗꯨ ꯑꯣꯐꯤꯁꯥꯔ ꯈꯔꯒ ꯈꯟꯅ ꯂꯩꯔꯒ ꯀꯥꯎꯟꯁꯤꯜ ꯑꯗꯨ ꯑꯗꯨꯃꯥꯏꯅ ꯇꯧꯔꯒ ꯀꯔꯤꯒꯨꯝꯕ ꯃꯤꯌꯥꯝꯒꯤ ꯄꯣꯠꯁꯤꯁꯨ ꯀꯔꯤꯝ ꯎꯗꯕ, ꯀꯔꯤꯒꯨꯝꯕ ꯈꯣꯡꯀꯥꯞ ꯑꯃꯁꯨ ꯈꯪꯗꯕ, ꯀ꯭ꯋꯥꯔꯇꯔꯗ ꯐꯝꯃꯒ ꯅꯠꯇ꯭ꯔꯒ ꯀꯥꯔ ꯑꯃ ꯇꯣꯡꯉꯒ ꯄꯪꯆꯠ ꯆꯠꯄꯗ ꯑꯗꯩ ꯍꯦꯟꯗ꯭ꯔꯕ, ꯁꯣꯏ ꯈꯔ ꯇꯧꯔ ꯇꯧꯕ ꯑꯗꯨꯒꯨꯝꯕ ꯃꯤ ꯈꯔ ꯈꯣꯝꯖꯤꯜꯂꯦ ꯍꯥꯏꯔꯀꯥꯟꯗ ꯃꯅꯤꯄꯨꯔ ꯀꯟꯗꯧꯔꯤꯅꯤ ꯇꯧꯗꯣ ꯍꯧꯖꯤꯛ ꯀꯟ ꯉꯝꯗ꯭ꯔꯦꯗꯅ ꯁꯦ꯫ ꯁꯤꯒꯨꯝꯕ ꯐꯤꯕꯝꯁꯤ ꯃꯁꯤꯒꯤ ꯐꯤꯕꯝꯁꯤꯗ ꯍꯧꯖꯤꯛ ꯂꯩꯔꯤꯕ MLAꯁꯤꯡꯁꯤꯅ ꯒꯣꯔꯃꯦꯟ ꯑꯃ ꯁꯦꯝꯃꯒ ꯃꯌꯥꯝꯗꯨ ꯀꯟꯒꯅꯤ ꯍꯥꯏꯅ ꯈꯟꯕ ꯉꯝꯖꯔꯤꯕ꯭ꯔꯥ ꯉꯝꯗꯕ꯭ꯔꯥ ꯀꯣꯏꯁꯟꯁꯦ ꯑꯦꯔꯥꯏꯁ꯫ ꯑꯗꯨꯒ ꯑꯃꯅ ꯑꯃꯨꯛ ꯃꯈꯣꯏꯅ ꯈꯟꯖꯕ ꯂꯤꯗꯔꯅ ꯁꯥꯁꯣꯟ ꯇꯧꯔꯗꯤ ꯃꯣꯏꯅ ꯍꯥꯏꯕꯁꯨ ꯈꯔ ꯌꯥꯗꯧꯔꯤꯕ꯫ ꯁꯦꯟꯇꯔꯅ ꯈꯜꯂꯛꯄ ꯂꯨꯆꯤꯡꯕ ꯑꯃꯅ ꯃꯣꯏꯕꯨ ꯂꯨꯆꯤꯡꯉꯒꯗꯤ ꯁꯦꯟꯇꯔꯅ ꯍꯥꯏꯕꯗꯨ ꯑꯗꯨꯝ ꯌꯥꯕ ꯇꯥꯕꯅꯤꯅꯦ꯫ ꯑꯗꯨ ꯑꯣꯏꯔꯒꯗꯤ ꯀꯔꯤꯅꯣ ꯑꯃꯨꯛ ꯑꯣꯏꯗꯧꯔꯤꯁꯦ? ꯑꯩꯈꯣꯏꯒꯤ ꯍꯥꯟꯅꯒꯤ ꯍꯥꯃꯨ ꯍꯥꯃꯨ ꯍꯥꯏꯗꯣ, ꯑꯗꯨꯒꯤ ꯐꯤꯕꯝꯗ ꯂꯥꯛꯑꯒꯗꯤ ꯌꯥꯝ ꯑꯀꯥꯏꯕ ꯂꯩ꯫ ꯑꯗꯨꯅ ꯑꯩꯅ ꯍꯥꯏꯖꯅꯤꯡꯕꯗꯤ ꯄꯨꯟꯕ ꯍꯥꯏꯕꯁꯦ ꯁꯤꯃ ꯐꯥꯎꯗꯤ ꯑꯩꯈꯣꯏ ꯎꯔꯦ, ꯃꯣꯏ ꯂꯣꯏ ꯄꯥꯝꯃꯦ, ꯈꯪꯉꯦ꯫ ꯃꯟꯇ꯭ꯔꯤ ꯑꯣꯏꯅꯤꯡꯕ ꯃꯌꯥꯝꯗꯣ, ꯑꯗꯒꯤ ꯆꯤꯐ ꯃꯤꯅꯤꯁꯇꯔ ꯑꯣꯏꯅꯤꯡꯕ ꯃꯌꯥꯝꯗꯣ, ꯃꯗꯨ ꯑꯩꯅ ꯑꯣꯏꯔꯗꯤ ꯌꯥꯏ ꯍꯥꯏꯕ ꯉꯥꯛꯇꯅꯦꯕꯀꯣ꯫ ꯑꯗꯨꯅ ꯀꯌꯥꯝ ꯀꯨꯏꯅ ꯁ꯭ꯇꯦꯕꯜ ꯑꯣꯏꯒꯗꯒꯦ ꯑꯣꯏꯔꯣꯏꯗꯒꯦꯁꯦ, ꯃꯗꯨꯁꯨ ꯈꯪꯕ ꯉꯝꯗꯦ꯫ ꯑꯅꯤꯁꯨꯕꯗ ꯑꯩꯅ ꯍꯥꯏꯅꯤꯡꯕꯗꯤ, ꯄꯨꯟꯕ ꯍꯥꯏꯕꯁꯦ ꯖꯤꯕ ꯄꯨꯝꯅꯃꯛ ꯌꯥꯝ ꯄꯨꯜꯂꯤ꯫ ꯑꯩꯅ ꯍꯥꯏꯖꯅꯤꯡꯕꯗꯤ, ꯁꯦꯡꯅ ꯍꯥꯏꯔꯕꯗ, ꯀꯥꯡ, ꯍꯌꯤꯡ, ꯑꯇꯩ ꯑꯇꯩ ꯀꯛꯆꯦꯡꯅꯆꯤꯡꯕꯁꯦ ꯄꯨꯟꯅ ꯄꯨꯟꯅ ꯂꯩꯕ ꯃꯐꯝ ꯃꯣꯏ ꯂꯩ꯫ ꯑꯗꯨꯒ ꯄꯨꯟꯅ ꯂꯩꯕ ꯃꯇꯝꯗ ꯀꯔꯝꯕ ꯃꯐꯝ ꯂꯩꯒꯦꯗ, ꯑꯃꯣꯠ ꯑꯀꯥꯏ, ꯑꯩꯈꯣꯏ ꯂꯨꯈꯥꯛ ꯆꯒꯨꯝ, ꯑꯃꯥꯡ ꯑꯁꯣꯏ, ꯁꯤꯒꯨꯝꯕꯗ ꯇꯣꯡꯉꯒ ꯄꯨꯟꯅ ꯄꯨꯟꯅ ꯂꯩꯕ ꯑꯗꯨꯒꯨꯝꯕ ꯖꯤꯕꯁꯦ, ꯖꯤꯕꯁꯤꯡꯒꯤ ꯃꯔꯛꯇ ꯑꯗꯨꯝ ꯂꯩꯌꯦꯕ꯫ ꯑꯗꯨ ꯃꯈꯣꯏꯁꯦ, ꯑꯗꯨꯒꯨꯝꯕ ꯃꯐꯝꯗ ꯂꯩꯕꯁꯤꯡꯁꯦ, ꯖꯤꯕꯁꯤꯡꯁꯤꯁꯨ ꯑꯐꯕ ꯖꯤꯕ ꯅꯠꯇꯦꯕ꯫ ꯀꯥꯡꯒꯨꯝꯕ ꯍꯌꯤꯡꯒꯨꯝꯕꯕꯨ ꯀꯌꯥꯝꯅ ꯑꯐꯕ ꯖꯤꯕꯅꯦ ꯍꯥꯏꯅ ꯂꯧꯒꯦ? ꯑꯗꯨꯅ ꯁꯤꯒꯨꯝꯕꯁꯤꯅ ꯄꯨꯜꯂꯦ ꯍꯥꯏꯔꯒꯁꯨ, ꯄꯨꯜꯂꯤꯕ ꯑꯩꯈꯣꯏꯒꯤ ꯃꯁꯛꯁꯤꯡ, ꯑꯗꯨ ꯄꯨꯜꯂꯤꯕꯒꯤ ꯃꯑꯣꯡꯁꯦ ꯑꯐꯕ ꯃꯐꯝꯁꯨ ꯅꯠꯇꯕ, ꯑꯐꯕ ꯖꯤꯕꯁꯨ ꯅꯠꯇꯕ, ꯑꯗꯨꯒꯨꯝꯕꯒꯤ ꯈꯨꯄꯨꯟꯁꯦ ꯇꯥꯏꯕꯪꯄꯥꯟꯗ ꯖꯤꯕꯁꯤꯡꯅ ꯇꯧꯏ꯫ ꯑꯐꯕ ꯖꯤꯕꯁꯨ ꯂꯩ꯫ ꯑꯩꯈꯣꯏ ꯇꯤꯟ ꯀꯥꯡ ꯀꯩꯅꯣ, ꯈꯣꯏ ꯍꯥꯏꯕ ꯖꯤꯕꯁꯦ, ꯈꯣꯏ ꯍꯥꯏꯕ ꯇꯤꯟꯁꯦ, ꯃꯁꯤꯗꯤ ꯄꯨꯟꯕ ꯃꯇꯝꯗ ꯌꯥꯝꯅ ꯁꯤꯁꯇꯦꯃꯦꯇꯤꯛ ꯑꯣꯏꯅ ꯄꯨꯟꯖꯕ, ꯂꯤꯗꯔ ꯑꯃ ꯃꯁꯛ ꯈꯪꯅ, ꯀ꯭ꯋꯤꯟ ꯀꯥꯏꯅ ꯂꯩꯔꯤꯁꯦ ꯈꯣꯏꯔꯥꯗ, ꯀ꯭ꯋꯤꯟ ꯑꯃ ꯁꯦꯝꯃꯒ ꯑꯇꯣꯞꯄ ꯂꯤꯗꯔ ꯑꯃ ꯂꯥꯛꯄ ꯃꯇꯝꯗ ꯃꯗꯨ ꯈꯥꯏꯗꯣꯛꯑꯒ ꯈꯣꯠꯂꯒ, ꯑꯗꯨꯅ ꯈꯣꯏ ꯃꯊꯪ ꯃꯊꯪ ꯇꯧꯗꯅ ꯑꯃ꯭ꯔꯤꯇꯒꯤ ꯃꯁꯛ ꯑꯣꯏꯔꯕ ꯈꯣꯏꯍꯤ ꯄꯨꯊꯣꯛꯇꯅ ꯇꯧꯔꯤꯁꯦ ꯄꯨꯟꯕꯒꯤ ꯑꯐꯕ ꯄꯣꯠꯅꯦ ꯍꯥꯏꯕ꯫ ꯑꯗꯣ ꯑꯐꯕ ꯖꯤꯕꯅ ꯑꯐꯕ ꯃꯑꯣꯡꯗ ꯄꯨꯜꯂꯤ, ꯐꯠꯇꯕ ꯖꯤꯕꯅ ꯂꯨꯈꯥꯛ ꯆꯒꯨꯝꯒꯨꯝꯕ ꯀꯔꯤꯒꯨꯝꯕ ꯑꯃꯥꯡ ꯑꯁꯣꯏꯗ ꯄꯨꯜꯂꯤ꯫ ꯁꯨꯃꯥꯏꯅ ꯇꯧꯗꯅ ꯑꯩꯈꯣꯏꯒꯤ ꯇꯥꯏꯕꯪ ꯃꯤꯗꯤ ꯍꯥꯏꯔꯤꯕ ꯃꯑꯣꯡꯁꯦ, ꯃꯁꯤꯗ ꯀꯔꯝꯕ ꯃꯑꯣꯡꯗ ꯄꯨꯟꯒꯗꯒꯦ ꯍꯥꯏꯕꯁꯦ, ꯇꯥꯏꯕꯪ ꯃꯤꯗꯤ ꯑꯐꯕ ꯃꯑꯣꯡꯗ ꯄꯨꯟꯒꯗꯕꯅꯦ ꯍꯥꯏꯖꯔꯤꯕꯀꯣ꯫ ꯑꯐꯕ ꯃꯑꯣꯡꯗ ꯂꯩꯄꯥꯛ ꯁꯦꯝꯅꯅꯕ ꯈꯣꯠꯅꯅꯕ, ꯂꯩꯄꯥꯛ ꯀꯥꯡꯈꯣꯡ ꯆꯥꯏꯅ ꯊꯨꯒꯥꯏꯁꯦ ꯍꯥꯏꯕ ꯅꯠꯇꯕ, ꯑꯗꯨꯃꯥꯏꯅ ꯇꯧꯅ ꯑꯐꯕ ꯃꯑꯣꯡꯗ ꯄꯨꯟꯕꯤꯔꯒꯗꯤ, ꯄꯨꯟꯕꯒꯤ ꯑꯐꯕ ꯍꯥꯏꯁꯦ ꯉꯁꯥꯏꯒꯤ ꯍꯌꯤꯡ ꯈꯣꯏꯅ ꯑꯃ꯭ꯔꯤꯇ ꯄꯨꯊꯣꯛꯄꯒꯤ ꯄꯨꯟꯕꯗꯣ, ꯑꯗꯨꯃꯥꯏꯅ ꯑꯩꯈꯣꯏꯒꯤ ꯂꯩꯔꯤꯕ MLAꯁꯤꯡꯁꯤꯒꯤ ꯅꯨꯡꯁꯤꯅꯕ ꯑꯐꯕ ꯄꯣꯠꯇ ꯄꯨꯟꯕꯤꯒꯗꯕꯅꯤ꯫ ꯑꯇꯣꯞꯄ ꯑꯃꯅ ꯑꯃꯨꯛ ꯑꯩꯅ ꯍꯥꯏꯖꯅꯤꯡꯕꯗꯤ ꯃꯁꯤꯅ ꯀꯩꯅꯣꯅꯤ, ꯄꯨꯟꯕ ꯃꯇꯝꯗ ꯀꯨꯀꯤ MLAꯁꯤꯡꯅ ꯃꯅꯤꯄꯨꯔ ꯊꯨꯒꯥꯏꯒꯅꯤ ꯍꯥꯏꯕꯁꯤꯗ ꯃꯈꯣꯏ CMI ꯍꯥꯏꯗꯅ ꯒꯣꯔꯃꯦꯟꯁꯤꯗ ꯁꯦꯝꯃꯛꯄꯗ ꯇꯨꯃꯤꯟꯅ ꯂꯩꯔꯀꯥꯟꯗ ꯒꯣꯔꯃꯦꯟ ꯁꯦꯝꯕ ꯃꯇꯝꯗ ꯀꯨꯀꯤ MLAꯁꯤꯡꯅ ꯀꯔꯤꯒꯨꯝꯕ ꯌꯥꯎꯕ ꯇꯥꯔꯒꯗꯤ ꯀꯔꯝꯍꯥꯏꯅ ꯇꯧꯕ, ꯌꯥꯎꯒꯗ꯭ꯔꯥ ꯌꯥꯎꯔꯣꯏꯗ꯭ꯔꯥ ꯍꯥꯏꯕꯁꯦ, ꯃꯁꯤ ꯀꯣꯏꯁꯟ ꯃꯥꯔꯛ ꯑꯃ ꯃꯤꯌꯥꯝꯗ ꯂꯩꯔꯦꯕ ꯍꯧꯖꯤꯛꯁꯦ꯫ ꯃꯁꯤꯅ ꯂꯧꯕ ꯃꯇꯝꯗ ꯃꯅꯤꯄꯨꯔꯒꯤ ꯄ꯭ꯔꯖꯥꯒꯤ ꯃꯤꯍꯨꯠ ꯑꯣꯏꯅ ꯆꯠꯂꯛꯄꯗꯒꯤ ꯑꯃꯨꯛ ꯃꯟꯇ꯭ꯔꯤ ꯑꯣꯏꯇꯥꯔꯗꯤ ꯃꯐꯝ ꯈꯨꯗꯤꯡꯃꯛꯇ ꯃꯥꯁꯦ ꯑꯣꯄꯟ ꯗꯣꯔ ꯑꯣꯏꯒꯗꯕꯅꯤ, ꯃꯈꯣꯏ ꯃꯤꯆꯪ ꯃꯤꯈꯥꯏ ꯅꯥꯏꯔꯣꯏꯗꯕꯅꯤ꯫ ꯑꯗꯨꯒꯨꯝꯕ ꯅꯠꯇꯅ ꯃꯅꯤꯄꯨꯔ ꯊꯨꯒꯥꯏꯒꯗꯧꯕ, ꯃꯅꯤꯄꯨꯔ ꯊꯨꯒꯥꯏꯅꯕꯒꯤ ꯕꯔꯥꯕꯔ ꯉꯥꯡꯉꯤꯕ ꯂꯥꯜꯍꯧꯕ ꯀꯥꯡꯕꯨꯒꯤ ꯑꯌꯥꯕ ꯌꯥꯎꯗꯅ ꯋꯥ ꯉꯥꯡꯕ ꯌꯥꯗꯦ ꯍꯥꯏꯕ ꯑꯗꯨꯒꯨꯝꯕ MLAꯗꯨꯅ ꯂꯩꯕꯥꯛ ꯉꯥꯛꯑꯒꯗꯤ ꯑꯦꯟꯇꯤ ꯅꯦꯁꯅꯦꯜ ꯑꯣꯏꯕ ꯄꯣꯠ ꯑꯃ ꯂꯥꯛꯀꯅꯤ꯫ ꯁꯤꯃꯁꯨ ꯑꯩꯈꯣꯏ ꯈꯤꯇꯪ ꯆꯦꯛꯁꯤꯟꯕꯤꯕ ꯆꯨꯝꯃꯦꯅ ꯈꯟꯖꯩ꯫ ꯑꯗꯨꯅ ꯑꯩꯈꯣꯏꯅ ꯃꯇꯝ ꯄꯨꯝꯅꯃꯛꯇ ꯑꯩꯈꯣꯏꯒꯤ ꯔꯥꯁꯇ꯭ꯔꯄꯇꯤ ꯁꯥꯁꯣꯟꯁꯦ ꯑꯦꯅꯤ ꯇꯥꯏꯝ ꯍꯧꯖꯤꯛꯁꯨ ꯑꯩꯈꯣꯏꯒꯤ ꯄꯥꯔꯂꯥꯃꯦꯟꯅ, ꯕꯣꯠ ꯍꯥꯎꯁꯦꯁꯅ, ꯄꯥꯔꯂꯥꯃꯦꯟꯅ ꯍꯧꯖꯤꯛ ꯑꯩꯈꯣꯏꯒꯤ ꯔꯥꯁꯇ꯭ꯔꯄꯇꯤ ꯁꯥꯁꯣꯟꯁꯦ ꯑꯦꯄ꯭ꯔꯨꯞ ꯇꯧꯈꯤꯕꯁꯦ, ꯃꯁꯤ ꯑꯦꯄ꯭ꯔꯨꯞ ꯇꯧꯕꯁꯦ ꯑꯦꯄ꯭ꯔꯤꯜꯒꯤ ꯇꯥꯔꯤꯛ 3, ꯑꯗꯨꯒ ꯑꯦꯄ꯭ꯔꯤꯜ ꯇꯥꯔꯤꯛ 4ꯗ ꯂꯣꯛ ꯁꯚꯥ ꯑꯃꯁꯨꯡ ꯔꯥꯖ꯭ꯌ ꯁꯚꯥꯗ ꯑꯦꯄ꯭ꯔꯨꯞ ꯇꯧꯈꯤꯕꯅꯤ꯫ ꯃꯁꯤ ꯑꯩꯈꯣꯏꯒꯤ ꯊꯥ 6 ꯆꯠꯂꯤꯕꯅꯦꯕꯀꯣ꯫ ꯊꯥ 6 ꯆꯠꯄꯁꯦ ꯃꯁꯤ ꯀꯃꯥꯏꯅ ꯇꯧꯒꯦꯗ, ꯑꯦꯅꯤ ꯇꯥꯏꯝ ꯚꯥꯔꯠꯀꯤ ꯔꯥꯁꯇ꯭ꯔꯄꯇꯤꯅ ꯈꯨꯗꯛꯇ ꯑꯗꯨꯝ ꯄꯥꯔꯂꯥꯃꯦꯟ ꯑꯗꯨ ꯇꯧꯈ꯭ꯔꯐꯥꯎꯗ ꯈꯨꯗꯛꯇ ꯃꯥꯅꯕꯨ ꯌꯥꯔꯦ ꯍꯥꯏꯔꯒꯗꯤ ꯑꯃꯨꯛ ꯑꯩꯈꯣꯏꯒꯤ ꯀꯩꯅꯣ ꯇꯧꯕ ꯌꯥꯏꯑꯕ, ꯂꯧꯊꯣꯛꯄ ꯌꯥꯏꯑꯕ꯫ ꯍꯥꯏꯔꯤꯕ ꯂꯧꯊꯣꯛꯄꯁꯦ ꯃꯁꯤ ꯊꯥ 2ꯒꯤ ꯃꯇꯨꯡꯗ ꯄꯥꯔꯂꯥꯃꯦꯟꯅ ꯃꯁꯤꯒꯤ ꯔꯥꯁꯇ꯭ꯔꯄꯇꯤꯒꯤ ꯄ꯭ꯔꯣꯀ꯭ꯂꯦꯃꯦꯁꯟꯗꯣ ꯑꯦꯄ꯭ꯔꯨꯚꯦꯜ ꯑꯃ ꯄꯤꯒꯅꯤ꯫ ꯍꯥꯏꯔꯤꯕ ꯑꯦꯄ꯭ꯔꯨꯚꯦꯜꯗꯨꯗꯤ ꯉꯁꯥꯏꯒꯤ ꯔꯥꯁꯇ꯭ꯔꯄꯇꯤꯒꯤ ꯑꯌꯥꯕꯗꯨꯗ ꯄꯤꯖꯩꯕꯅꯤ꯫ ꯃꯁꯤꯅ ꯄꯥꯔꯂꯥꯃꯦꯟꯒꯤ ꯑꯌꯥꯕ ꯌꯥꯎꯔꯀꯥꯟꯗ ꯔꯥꯁꯇ꯭ꯔꯄꯇꯤꯅ ꯇꯧꯅꯤ ꯍꯥꯏꯕꯗꯨꯒꯤ ꯀꯩꯅꯣꯗꯤ ꯀꯣꯏꯁꯟꯗꯤ ꯑꯦꯔꯥꯏ ꯇꯧꯗꯦ꯫ ꯑꯗꯨꯅ ꯑꯦꯅꯤ ꯇꯥꯏꯝ ꯑꯐꯕ ꯃꯑꯣꯡꯕꯨ ꯂꯥꯛꯑꯗꯤ ꯔꯥꯁꯇ꯭ꯔꯄꯇꯤ ꯁꯥꯁꯣꯟꯁꯦ ꯁꯣꯏꯗꯅ ꯑꯃꯨꯛ ꯂꯧꯊꯣꯛꯈꯤꯒꯅꯤ꯫ ꯑꯗꯨ ꯂꯧꯊꯣꯛꯇ꯭ꯔꯤ ꯐꯥꯎꯗꯤ ꯍꯧꯖꯤꯛ ꯃꯣꯏꯅ ꯂꯥꯡꯉꯤꯕꯁꯤꯡꯁꯦ ꯃꯁꯤꯁꯨ ꯍꯧꯖꯤꯛ ꯐꯥꯎꯗꯤ ꯃꯤꯅꯤꯡꯂꯦꯁ ꯑꯣꯏꯌꯦꯅ ꯑꯩ ꯂꯧꯖꯒꯦ꯫ ꯑꯗꯨꯒ ꯃꯤꯅꯤꯡꯐꯨꯜ ꯑꯣꯏꯅꯅꯕꯒꯤꯗꯃꯛꯇ ꯔꯥꯁꯇ꯭ꯔꯄꯇꯤ ꯁꯥꯁꯣꯟꯁꯦ ꯂꯧꯊꯣꯛꯅꯕ ꯑꯗꯨꯒꯨꯝꯕ ꯀꯩꯅꯣ ꯑꯃ ꯁꯦꯟꯇꯔꯅ ꯏꯟꯗꯤꯀꯦꯁꯟ ꯄꯤꯕꯗꯣ ꯃꯗꯨ ꯃꯇꯝ ꯉꯥꯏꯕ ꯇꯥꯏꯌꯦꯅ ꯑꯩ ꯍꯥꯏꯖꯒꯦ꯫ ꯍꯣꯏ꯫ ꯁꯦꯟꯇꯔꯗꯒꯤ ꯏꯟꯗꯤꯀꯦꯁꯟ ꯑꯃꯈꯛ ꯂꯥꯛꯑꯀꯥꯟꯗ, ꯏꯪꯒꯤꯠ ꯑꯃꯈꯛ ꯐꯪ ꯇꯥꯔꯒꯗꯤ ꯁꯦꯝꯃꯛꯀꯗꯧꯔꯦ, ꯅꯠꯇ꯭ꯔꯒꯅ ꯈꯜꯂꯛꯀꯗꯧꯔꯦ ꯍꯥꯏꯕ ꯄꯣꯠ ꯑꯃ ꯎꯕ ꯐꯪ ꯇꯥꯔꯒꯗꯤ ꯑꯩꯈꯣꯏꯁꯨ ꯃꯉꯥꯜ ꯑꯃ ꯎꯗꯣꯏꯅꯤ꯫ ꯑꯗꯨꯕꯨ ꯁꯦꯟꯇꯔꯗꯒꯤ ꯔꯦꯁꯄꯣꯟꯁꯇꯨ ꯂꯩꯇꯕꯒ ꯆꯞ ꯃꯥꯟꯅꯅ ꯂꯩꯔꯤ꯫ ꯃꯅꯤꯄꯨꯔꯗ ꯂꯩꯔꯤꯕ ꯄꯥꯔꯇꯤꯒꯤ ꯄ꯭ꯔꯁꯤꯗꯦꯟ ꯑꯗꯨꯒ ꯆꯠꯃꯤꯟꯅꯔꯤꯕ ꯑꯇꯣꯞꯄ ꯄꯥꯔꯇꯤꯁꯤꯡ, ꯍꯣꯏ, ꯄꯥꯔꯇꯤꯅ ꯍꯥꯏꯔꯤꯕ BJPꯒꯤ ꯃꯃꯥꯡꯒꯤ ꯀꯣꯑꯣꯂꯤꯁꯟ ꯒꯚꯔꯟꯃꯦꯟꯠꯗ ꯁꯧꯒꯠꯂꯝꯕꯗꯒꯤ ꯇꯣꯛꯑꯦ ꯍꯥꯏꯗꯅ ꯍꯥꯏꯈꯤꯕ ꯄꯥꯔꯇꯤ ꯈꯔꯁꯨ ꯂꯩ꯫ ꯑꯗꯨꯒ ꯑꯗꯨꯝ ꯆꯠꯃꯤꯟꯅꯕ, ꯑꯗꯨꯒ ꯏꯟꯗꯤꯄꯦꯟꯗꯦꯟꯠꯀꯤ MLAꯁꯤꯡꯁꯨ ꯑꯗꯨꯝ ꯁꯄꯣꯔꯠ ꯇꯧꯔꯒ ꯂꯩꯕꯁꯨ ꯌꯥꯎꯔꯤ꯫ ꯑꯗꯨꯕꯨ ꯁꯦꯟꯇꯔꯗꯒꯤ ꯔꯦꯁꯄꯣꯟꯁꯁꯤ ꯏꯔꯥꯛ ꯂꯥꯛꯇ꯭ꯔꯕꯅꯤꯅ ꯁꯤꯒꯤ ꯂꯥꯛꯇ꯭ꯔꯤꯁꯤꯗ ꯁꯦꯟꯇꯔꯅ ꯂꯨꯆꯤꯡꯕ ꯈꯜꯂꯛꯄ ꯄꯣꯠꯇꯨꯗ ꯁꯧꯒꯠꯀꯅꯤ, ꯑꯩꯈꯣꯏ ꯄꯨꯟꯅ ꯑꯗꯨꯝ ꯁꯧꯒꯠꯄꯗ ꯌꯥꯏ ꯍꯥꯏꯕꯅꯤ꯫ ꯃꯈꯣꯏ ꯃꯁꯦꯟ ꯑꯩꯈꯣꯏ ꯃꯁꯦꯟ ꯅꯨꯡꯉꯥꯏꯅꯗꯕ, ꯂꯨꯆꯤꯡꯕ ꯈꯟꯕꯗ ꯅꯨꯡꯉꯥꯏꯅꯗꯕ ꯑꯗꯨꯒꯨꯝꯕ ꯂꯩꯇꯦ ꯍꯥꯏꯕꯅꯤ꯫ ꯁꯦꯟꯇꯔꯅ ꯈꯜꯂꯛꯀꯗꯣꯏꯕ ꯂꯤꯗꯔꯁꯤꯞꯁꯤ ꯂꯩꯔꯕ꯭ꯔꯥ ꯁꯤꯗ? ꯁꯦꯟꯇꯔꯅ ꯄꯥꯝꯃꯤꯁꯤ ꯀꯔꯝꯕ ꯃꯑꯣꯡꯗ ꯄꯥꯝꯃꯤꯖꯥꯠꯅꯣ? ꯄꯥꯎꯈꯨꯝꯁꯦ ꯁꯦꯟꯇꯔꯗꯒꯤ ꯔꯦꯁꯄꯣꯟꯁ ꯂꯥꯛꯅꯕ, ꯄꯥꯎꯈꯨꯝꯁꯤ ꯄꯤꯔꯛꯅꯕ ꯀꯃꯥꯏꯅ ꯇꯧꯅꯤ, ꯑꯣꯖꯥ ꯄ꯭ꯔꯦꯃꯥꯅꯟꯗ? ꯁꯤ ꯃꯀꯣꯛꯇꯤ ꯑꯗꯨꯝ ꯍꯧꯔꯛꯑꯦꯅꯦ꯫ ꯑꯩꯒ ꯁꯔꯟꯁꯨ ꯐꯖꯅ ꯍꯥꯏꯔꯦ꯫ ꯑꯩ ꯍꯥꯏꯗꯕꯨ ꯌꯥꯗ꯭ꯔꯦ꯫ ꯑꯩꯈꯣꯏꯁꯤ ꯁꯔꯀꯥꯔ ꯁꯦꯝꯕꯩꯁꯤ ꯃꯀꯣꯛꯇꯤ ꯑꯃꯨꯛ ꯍꯧꯔꯛꯄ ꯍꯥꯏꯇꯥꯔꯦ꯫ ꯍꯥꯏꯗꯤ ꯚꯣꯠ ꯊꯥꯏ ꯂꯣꯏꯗꯅ BJPꯅ ꯃꯦꯖꯣꯔꯤꯇꯤ ꯑꯣꯏꯖꯕꯅꯤ꯫ ꯁꯤꯗꯩꯗ ꯑꯃꯨꯛ ꯃꯀꯣꯛꯇꯒꯤ ꯑꯃꯨꯛ ꯃꯣꯏ ꯃꯌꯥꯝ ꯎꯅꯗꯅ, ꯑꯗꯩ ꯄꯥꯔꯇꯤꯒꯤ ꯄ꯭ꯔꯁꯤꯗꯦꯟꯅꯀꯣ, ꯊꯝꯕꯥꯜ ꯁꯪꯂꯦꯟꯗ ꯐꯝꯗꯅ, ꯑꯗꯒꯤ ꯃꯣꯏ ꯚꯥꯏꯁ ꯄ꯭ꯔꯁꯤꯗꯦꯟ ꯋꯥ ꯉꯥꯡꯗꯅ, ꯁꯦꯀ꯭ꯔꯦꯇꯔꯤꯅ ꯋꯥ ꯉꯥꯡꯗꯅ ꯑꯃꯨꯛ ꯇꯧꯈꯠꯂꯛꯑꯦ, ꯃꯀꯣꯛꯇꯒꯤ ꯍꯧꯒꯠꯂꯛꯑꯦ ꯍꯥꯏꯕꯅꯤꯗ꯫ ꯉꯔꯥꯡ ꯅꯍꯥꯟꯒ ꯚꯣꯠꯀ ꯇꯧꯔꯒ ꯁꯔꯀꯥꯔ ꯁꯦꯝ ꯉꯝꯗꯕ ꯄꯣꯠꯇꯒ ꯆꯠꯈꯠꯂꯛꯑꯦꯕ꯫ ꯁꯤꯗꯤ ꯌꯥꯝꯅ ꯂꯥꯏꯕꯛ ꯊꯤꯕ ꯍꯥꯏꯇꯥꯔꯦ꯫ ꯑꯗꯨꯕꯨ anyway, we hope popular government ꯑꯃ ꯂꯥꯛꯀꯗ꯭ꯔꯥ ꯈꯜꯂꯤ꯫ ꯂꯥꯛꯄꯁꯦ ꯃꯊꯟꯇ ꯂꯥꯛꯑꯣꯏꯌꯦ꯫ Popular government will not come voluntarily. ꯒꯥꯔꯤꯗꯧꯅ ꯊꯧꯖꯤꯜꯂꯛꯇꯧ ꯅꯠꯇꯦꯕ꯫ First and the foremost, claim ꯇꯧꯕ ꯑꯃ ꯆꯪꯉꯤꯀꯣ꯫ ꯀ꯭ꯂꯦꯝꯕꯨ ꯇꯧꯗ꯭ꯔꯕ ꯁꯔꯀꯥꯔ ꯁꯦꯝꯕ ꯌꯥꯔꯣꯏ꯫ ꯑꯩꯈꯣꯏꯗꯤ ꯀ꯭ꯂꯦꯝ ꯇꯧꯕ ꯉꯝꯕꯒꯤ ꯄꯥꯡꯒꯜ ꯂꯩꯇꯦꯕ꯫ ꯁꯔꯀꯥꯔ ꯁꯦꯝꯕꯁꯤꯗ ꯁꯦꯟꯇꯔꯗꯒꯤ ꯁꯦꯝꯗꯧ ꯅꯠꯇꯦꯀꯣ꯫ ꯁꯦꯟꯇꯔꯗꯒꯤ ꯍꯥꯏꯔꯛꯀꯗꯣꯏꯁꯤꯅ ꯀ꯭ꯂꯦꯝ ꯇꯧꯔꯨꯔꯣ, ꯑꯩꯈꯣꯏ ꯅꯪꯅ ꯆꯤꯐ ꯃꯤꯅꯤꯁꯇꯔ ꯑꯣꯏꯕꯁꯦ ꯑꯩꯈꯣꯏ ꯌꯥꯔꯦ, ꯀꯥꯎꯟꯁꯤꯜ ꯃꯤꯅꯤꯁꯇꯔꯅ ꯁꯤꯁꯤ ꯑꯣꯏꯍꯜꯂꯣ꯫ ꯍꯣꯏ, ꯁꯦꯟꯇꯔꯅꯁꯨ ꯔꯤꯀꯃꯦꯟ ꯇꯧꯔꯛꯄ ꯍꯥꯏꯔꯛꯄ ꯑꯃ ꯆꯪꯉꯤ꯫ ꯍꯥꯏꯇꯥꯔꯦꯅꯦ꯫ ꯑꯗꯨꯅ ꯃꯅꯨꯡꯒꯤ ꯋꯥꯅꯤ, ꯑꯥꯏꯟꯗ ꯌꯥꯎꯕ ꯅꯠꯇꯦ꯫ ꯑꯥꯏꯟꯗꯗꯤ ꯑꯗꯨ ꯌꯥꯎꯗꯦ꯫ ꯑꯥꯏꯟꯗꯗꯤ ꯑꯩꯈꯣꯏꯗ ꯈ꯭ꯋꯥꯏꯗꯒꯤ ꯁꯣꯏꯔꯤꯁꯦ ꯂꯤꯗꯔ ꯂꯩꯇ꯭ꯔꯒꯗꯤ ꯁꯔꯀꯥꯔ ꯁꯦꯝ ꯌꯥꯔꯣꯏꯀꯣ꯫ ꯍꯧꯖꯤꯛꯇꯤ ꯎꯗꯤ ꯎꯅꯩꯌꯦꯕꯀꯣ, BJPꯒꯤ ꯀꯌꯥꯅꯣ ꯑꯍꯥꯟꯕ ꯄꯨꯟꯕꯗꯣ 44 ꯀꯣ, ꯑꯗꯨꯃꯥꯏꯅ ꯄꯨꯜꯂꯦ꯫ ꯑꯗꯒꯤ ꯉꯔꯥꯡ ꯑꯃꯨꯛ 44ꯗꯨ 44ꯗꯨꯅ ꯁꯄꯣꯔꯠ ꯂꯩꯌꯦꯅ ꯍꯥꯏꯕ ꯍꯥꯏꯇꯥꯔꯦ꯫ ꯑꯗꯨ ꯄꯨꯜꯂꯦ꯫ ꯑꯍꯥꯟꯕ 10ꯃꯨꯛ ꯄꯨꯜꯂꯦ, ꯑꯗꯩ ꯃꯊꯪꯗ 25, 22 ꯑꯃꯨꯛ ꯄꯨꯜꯂꯨꯔꯦ, ꯑꯥꯗ ꯗꯤꯜꯂꯤꯗ 11 ꯀꯩꯗꯀꯣ꯫ ꯑꯃꯨꯛ ꯀꯩꯅꯣ ꯇꯧ ꯂꯥꯛꯑꯦ꯫ 10ꯅ ꯑꯃꯨꯛ ꯆꯠꯂꯦ, ꯑꯗꯩ 22 ꯑꯃꯨꯛ ꯄꯨꯜꯂꯦ꯫ ꯑꯗꯨꯃꯥꯏꯅ ꯇꯧꯗꯅ ꯉꯁꯤꯔ ꯉꯔꯥꯡ ꯑꯃꯨꯛ ꯄꯨꯜꯂꯤꯁꯦ, ꯉꯔꯥꯡ BJPꯒꯤ ꯊꯝꯕꯥꯜ ꯁꯪꯂꯦꯟꯗ꯫ ꯑꯦꯅꯤꯋꯦ, ꯄꯨꯜꯂꯤꯗꯨ ꯐꯩ꯫ ꯅꯍꯥꯟꯈꯩ ꯄꯨꯟꯕ ꯉꯝꯃꯝꯗꯦ ꯍꯥꯏꯕꯒꯤ ꯄꯨꯟꯕꯗꯤ ꯉꯝꯃꯛꯏꯕꯀꯣ꯫ ꯑꯗꯨꯁꯨ ꯃꯁꯤꯡ ꯁꯨꯕ ꯅꯠꯇꯦ, ꯄꯨꯜꯂꯤꯗꯨꯁꯨ ꯍꯥꯏꯇꯥꯔꯦ꯫ ꯅꯥꯕ ꯌꯦꯛꯄ, ꯑꯗꯩ ꯑꯩꯈꯣꯏꯒꯤ ꯃꯤꯅꯤꯁꯇꯔꯁꯤꯡꯁꯤꯗꯤ, ꯑꯩꯈꯣꯏ MLAꯁꯤꯡꯁꯤꯗꯤ ꯌꯥꯝꯅ ꯃꯣꯕꯤꯂꯤꯇꯤ ꯂꯩꯕ, ꯌꯥꯝꯅ ꯆꯠꯀꯟꯕ ꯂꯩꯗꯅꯀꯣ, ꯃꯁꯥꯁꯤ ꯈꯤꯡꯈꯥꯡ ꯂꯥꯎꯕꯅꯤꯅ ꯂꯩꯗꯅ, ꯗꯤꯜꯂꯤꯗ ꯀꯩꯗ ꯆꯠꯂꯝꯕ ꯌꯥꯏ, ꯂꯥꯏꯌꯦꯡꯕ ꯆꯠꯂꯝꯕ ꯌꯥꯏ꯫ ꯑꯗꯨꯗꯤ ꯑꯗꯨꯃꯗꯤ ꯑꯩꯈꯣꯏꯅ ꯊꯥꯒꯠꯂꯤ꯫ ꯑꯩꯈꯣꯏ MLAꯁꯤꯡꯁꯤ ꯌꯥꯝꯅ ꯃꯁꯥꯁꯤ ꯃꯨꯚꯃꯦꯟ ꯂꯩꯗꯅꯀꯣ, ꯃꯣꯕꯥꯏꯜ ꯂꯩꯕ ꯀꯥꯡꯕꯨ ꯉꯥꯛꯇꯅꯦꯕꯀꯣ꯫ ꯑꯗꯨꯅ ꯑꯗꯨ ꯑꯣꯏꯔꯝꯒꯅꯤ꯫ ꯊꯣꯏꯗꯣꯛꯅ ꯅꯝꯕꯔꯁ ꯅꯣꯠ ꯀꯥꯎꯟꯇꯦꯗ, ꯅꯝꯕꯔ ꯀꯩꯁꯨ ꯂꯩꯇꯦ꯫ ꯃꯣꯏ ꯌꯨꯅꯥꯏꯇꯦꯗ ꯑꯣꯏ ꯍꯥꯏꯔꯕꯅꯤ꯫ ꯍꯥꯏꯔꯤ꯫ ꯄꯥꯔꯇꯤꯒꯤ ꯄ꯭ꯔꯁꯤꯗꯦꯟ ꯍꯥꯏꯔꯕ, ꯑꯩꯅ ꯈꯟꯕ ꯃꯗꯨ ꯑꯗꯨꯝ ꯂꯧꯔꯦ꯫ ꯃꯣꯏ ꯌꯨꯅꯥꯏꯠ ꯑꯣꯏꯔꯦ, ꯚꯦꯔꯤ ꯋꯦꯜ ꯑꯦꯟ ꯒꯨꯗ꯫ ꯇꯧꯕꯇꯕꯨ ꯑꯩꯈꯣꯏꯅ ꯈꯪꯕꯤꯗꯣꯏꯁꯤ, ꯁꯔꯀꯥꯔ ꯁꯦꯝꯕ ꯍꯥꯏꯁꯤꯒꯤ ꯁꯦꯝꯅꯕꯒꯤ ꯃꯆꯥꯛꯇꯤ ꯀ꯭ꯂꯦꯝ ꯇꯧꯕ, ꯁ꯭ꯇꯦꯠ ꯀ꯭ꯂꯦꯝ ꯍꯥꯏꯁꯦ꯫ ꯁ꯭ꯇꯦꯠ ꯀ꯭ꯂꯦꯝ ꯇꯧꯗ꯭ꯔꯗꯤ ꯁꯔꯀꯥꯔ ꯁꯨꯛꯁꯦꯝ ꯁꯦꯝꯕ ꯌꯥꯔꯣꯏꯕ꯫ ꯑꯗꯨꯅ ꯁ꯭ꯇꯦꯠ ꯀ꯭ꯂꯦꯝ ꯇꯧꯕ ꯉꯝꯕꯒꯤ ꯃꯄꯥꯡꯒꯜ ꯑꯃ ꯆꯪꯕ꯫ ꯑꯁꯤ ꯑꯩꯅ ꯍꯥꯏꯕ ꯅꯠꯇꯦ, ꯑꯩꯈꯣꯏ ꯑꯥꯔꯇꯤꯀꯜ ꯀꯩꯅꯣꯗ 163ꯗ ꯌꯥꯎꯗꯣꯏꯅꯤ꯫ Council minister headed by Chief Minister to aid and advise the Governor ꯍꯥꯏꯁꯦ ꯑꯗꯨꯅꯤ, ꯁꯔꯀꯥꯔ ꯍꯥꯏꯁꯦ ꯀꯔꯤꯝ ꯅꯠꯇꯦ꯫ ꯑꯗꯨꯅ ꯑꯗꯨꯗꯨ ꯆꯤꯐ ꯃꯤꯅꯤꯁꯇꯔ ꯑꯣꯏꯗꯧꯕ ꯅꯨꯄꯥ ꯑꯃ ꯍꯥꯟꯅ ꯊꯣꯛꯂꯛꯄ ꯑꯃ ꯆꯪꯉꯦꯕ꯫ ꯁꯔꯀꯥꯔ ꯁꯦꯝꯒꯦ ꯍꯥꯏꯁꯦ ꯁꯨꯛꯁꯦꯝ ꯁꯦꯝꯃꯣꯏꯀꯣ, ꯑꯟꯂꯦꯁ ꯑꯟꯇꯤꯜ ꯆꯤꯐ ꯃꯤꯅꯤꯁꯇꯔ ꯑꯣꯏꯗꯧꯕ ꯅꯨꯄꯥ ꯑꯃ ꯊꯣꯛꯂꯛꯄ ꯆꯪꯉꯤ꯫ ꯃꯥꯅꯤ ꯀ꯭ꯂꯦꯝ ꯇꯧꯗꯣꯏꯁꯦ꯫ ꯃꯣꯏ 40 ꯅꯠꯇ꯭ꯔ 50ꯗꯣ ꯆꯠꯂꯒ ꯒꯚꯔꯅꯔ ꯑꯣꯐꯤꯁꯇ ꯆꯠꯂꯒ ꯀ꯭ꯂꯦꯝ ꯇꯧꯗꯧ ꯅꯠꯇꯦ꯫ ꯀ꯭ꯂꯦꯝ ꯇꯧꯗꯣꯏꯁꯤ ꯑꯣꯟꯂꯤ ꯋꯥꯟ ꯄꯔꯁꯟ, ꯃꯤ ꯑꯃꯈꯛꯇꯅ꯫ ꯑꯩꯅ ꯂꯤꯗꯔꯅꯤ, ꯃꯌꯥꯝꯁꯤꯒꯤ ꯂꯤꯗꯔꯁꯤ ꯑꯩꯅꯤ, ꯃꯣꯏꯅ ꯑꯩꯁꯤ ꯂꯤꯗꯔ ꯑꯣꯏꯅ ꯈꯜꯂꯦ, ꯑꯗꯨꯅ ꯑꯩ ꯁꯔꯀꯥꯔ ꯁꯦꯝꯃꯒꯦ, ꯑꯩ ꯁꯤ ꯅꯝꯕꯔꯁꯤ ꯂꯩꯔꯦ ꯍꯥꯏꯅ ꯃꯥꯅ ꯍꯥꯏꯕ ꯑꯗꯨ ꯊꯣꯛꯇ꯭ꯔꯤꯉꯩ ꯁꯔꯀꯥꯔ ꯑꯃ ꯁꯦꯝꯕ ꯌꯥꯔꯣꯏ꯫ ꯑꯗꯨꯅ ꯑꯗꯨꯗꯤ ꯍꯧꯖꯤꯛꯀꯤꯁꯤꯗꯤ ꯌꯥꯎꯗ꯭ꯔꯤꯌꯦ꯫ ꯑꯩꯈꯣꯏꯁꯤ ꯁ꯭ꯇꯦꯖ, ꯏꯆꯝ ꯆꯝꯕ ꯁ꯭ꯇꯦꯖꯇ ꯂꯩꯔꯤ꯫ ꯋꯥꯍꯩꯗ ꯍꯥꯏꯗꯣꯛꯄ ꯌꯥꯅꯤ, ꯑꯗꯨꯒꯤ ꯄꯣꯠꯇꯨꯗꯤ ꯌꯥꯎꯗ꯭ꯔꯤꯕ꯫ ꯂꯤꯗꯔ ꯑꯃ ꯈꯟꯗ꯭ꯔꯤ꯫ ꯂꯤꯗꯔꯁꯦ ꯑꯩꯅ ꯈꯟꯕꯗ ꯃꯣꯏ ꯃꯁꯦꯟ ꯑꯁꯦꯡꯕꯗꯤ BJPꯒꯤ ꯀꯣꯟꯁꯇꯤꯇ꯭ꯌꯨꯁꯟꯗꯗꯤ ꯃꯤ ꯀꯥꯔꯛꯏꯕ, ꯏꯂꯦꯛꯇꯦꯠ ꯑꯣꯏꯔꯤꯕ ꯃꯦꯝꯕꯔ ꯑꯣꯐ ꯉꯁꯥꯏꯒꯤ ꯂꯦꯖꯤꯁꯂꯦꯇꯤꯚ ꯑꯦꯁꯦꯝꯕ꯭ꯂꯤ ꯀꯥꯔꯛꯏꯕꯁꯤꯡꯗꯨꯅ ꯃꯣꯏꯅ ꯏꯂꯦꯛꯁꯟ ꯇꯧꯔꯒ ꯈꯟꯖꯒꯗꯕꯅꯤ꯫ ꯑꯗꯨꯕꯨ ꯑꯗꯨ ꯈꯟꯕ ꯉꯝꯕꯒꯤ ꯄꯥꯡꯒꯜ ꯂꯩꯇꯦ꯫ ꯍꯧꯖꯤꯛ ꯑꯩꯈꯣꯏꯗ ꯑꯩꯈꯣꯏꯒꯤ MLAꯁꯤꯡꯅ ꯍꯥꯏꯔꯤꯁꯤ, ꯍꯣꯡꯕ ꯆꯥꯎꯕ ꯁꯦꯟꯇꯔꯅ ꯍꯥꯄꯛꯄꯗꯨ we all cooperate, ꯑꯗꯨ ꯏꯟꯒꯅꯤ ꯍꯥꯏꯕꯅꯦꯕꯀꯣ꯫ ꯑꯩꯈꯣꯏ ꯄꯨꯜꯂꯦ ꯍꯥꯏꯕꯅꯤ꯫ ꯑꯗꯨꯗꯤ ꯌꯥꯝ ꯂꯨꯗ꯭ꯔꯣ ꯑꯗꯨꯗꯤ? ꯑꯗ ꯑꯩꯅ ꯈꯟꯕꯗ ꯂꯤꯗꯔ ꯑꯃ ꯍꯥꯟꯅ ꯈꯟꯕ ꯑꯃ ꯆꯪꯉꯦ ꯃꯣꯏ ꯃꯁꯦꯟ, ꯅꯠꯇ꯭ꯔꯒꯗꯤ ꯂꯤꯗꯔ ꯈꯟꯕꯒꯤ ꯄꯣꯠꯇꯨꯗꯤ ꯌꯥꯎꯗ꯭ꯔꯤ꯫ ꯑꯗꯨꯋꯥꯏꯗꯅꯤ, ꯑꯗꯨꯗꯅꯦꯕ ꯈꯟꯅꯔꯤꯁꯤꯡꯁꯤꯁꯨ꯫ ꯑꯗꯨꯕꯨ ꯑꯩꯈꯣꯏ ꯃꯅꯤꯄꯨꯔꯒꯤ ꯐꯕ ꯑꯃ ꯑꯩꯈꯣꯏꯅ ꯇꯣꯏꯅ ꯊꯦꯡꯅꯕꯗ, ꯆꯤꯐ ꯃꯤꯅꯤꯁꯇꯔ ꯑꯣꯏꯒꯗꯕꯁꯤ ꯃꯤ ꯃꯉꯥꯒꯨꯝꯕ ꯀꯣ, ꯃꯤꯅꯤꯃꯝꯗ ꯃꯤ ꯍꯦꯜꯂꯝꯕꯁꯨ ꯌꯥꯏ꯫ ꯑꯩꯈꯣꯏ ꯁꯨꯝ ꯇꯥꯕꯗ ꯃꯃꯤꯡ ꯃꯊꯥ ꯁꯨꯝ ꯃꯌꯥꯝ ꯄꯟꯅꯕꯗ, ꯄꯕ꯭ꯂꯤꯛ ꯗꯣꯃꯦꯟꯗ ꯁꯨꯝ ꯊꯣꯛꯂꯛꯄꯗ ꯃꯤ ꯃꯉꯥꯒꯨꯝꯕ ꯂꯩ꯫ ꯑꯗꯨꯗꯤ ꯌꯥꯝ ꯐꯩ꯫ ꯆꯤꯐ ꯃꯤꯅꯤꯁꯇꯔ ꯑꯣꯏꯕꯤꯅꯕꯁꯤ ꯌꯥꯝ ꯇꯥꯡꯕꯅꯦꯕ ꯑꯩꯈꯣꯏ ꯏꯟꯗꯤꯌꯥꯗ꯫ UPꯗꯒ ꯆꯤꯐ ꯃꯤꯅꯤꯁꯇꯔ ꯑꯣꯏꯕꯤꯅꯕ ꯂꯩꯇꯅ ꯖꯣꯒꯤ ꯑꯥꯗꯤꯇ꯭ꯌꯅꯥꯊ ꯖꯣꯒꯤꯅꯤ, ꯖꯣꯒꯤꯗꯨ ꯆꯤꯐ ꯃꯤꯅꯤꯁꯇꯔ ꯑꯣꯏꯍꯜꯂꯤꯅꯤ, ꯂꯩꯇ꯭ꯔꯕꯅꯤ ꯃꯤꯗꯣ꯫ ꯋꯥꯔꯤꯕꯣꯕ꯫ ꯑꯗꯩ ꯃꯍꯥꯔꯥꯁꯇ꯭ꯔꯗ ꯑꯃꯈꯛ ꯂꯩ, ꯑꯗꯨ ꯇꯧꯗꯅ ꯐꯔꯅꯥꯟꯗꯤꯁꯅ ꯑꯣꯏꯔꯤꯗꯨ ꯂꯩꯇ꯭ꯔꯕ꯫ ꯃꯤ ꯆꯤꯐ ꯃꯤꯅꯤꯁꯇꯔ ꯑꯣꯏꯕꯤꯅꯕ ꯃꯤ ꯂꯩꯇꯦ꯫ ꯃꯍꯥꯔꯥꯁꯇ꯭ꯔꯒꯁꯤ ꯁꯤꯠ 500ꯀꯤ ꯃꯊꯛꯇ ꯂꯩꯅꯤ ꯃꯣꯏ ꯑꯦꯁꯦꯝꯕ꯭ꯂꯤꯁꯦ꯫ ꯑꯩꯈꯣꯏꯗꯤ ꯑꯣꯟꯂꯤ 60 ꯈꯛꯇꯅꯤ꯫ 60 ꯂꯩꯕ ꯁꯤꯗ ꯃꯔꯤ ꯃꯉꯥ ꯊꯣꯛꯂꯛꯑꯕꯅꯦꯕ꯫ ꯑꯗꯨꯗ ꯐꯥꯏꯚꯀ ꯊꯣꯛꯂꯛꯑꯕꯅꯦ꯫ ꯑꯗꯨꯗꯤ 1:2 ꯄꯥꯔꯣꯅꯦ꯫ ꯑꯗ ꯑꯩꯈꯣꯏ ꯑꯩꯅ ꯈꯟꯕ ꯃꯅꯤꯄꯨꯔꯁꯦ ꯌꯥꯝ ꯂꯤꯡꯕ ꯂꯩꯕꯥꯛꯅꯤꯅꯦ꯫ ꯆꯤꯐ ꯃꯤꯅꯤꯁꯇꯔ ꯀꯟꯇꯦꯁꯀ ꯇꯧꯔꯤꯕ ꯂꯩꯕꯥꯛꯅꯦꯕ꯫ ꯃꯤ ꯃꯉꯥ ꯇꯔꯨꯛ ꯌꯪ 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 ꯆꯤꯐ ꯃꯤꯅꯤꯁꯇꯔ ꯑꯣꯏꯒꯦ ꯀꯥꯏꯅ ꯊꯣꯛꯂꯛꯏꯅꯦ꯫ ꯑꯩꯅ ꯈꯟꯕꯗ ꯁꯤꯗꯤ ꯑꯔꯥꯏꯕ ꯅꯠꯇꯦ, ꯏꯟꯗꯤꯌꯥꯅ ꯇꯝꯕ ꯌꯥꯕꯖꯥꯠꯅꯤ꯫ We are well qualified. Chief minister ꯑꯣꯏꯒꯦ ꯀꯥꯏꯅ ꯃꯤ ꯃꯉꯥ ꯆꯣꯡꯊꯣꯔꯛꯏꯅꯤ꯫ ꯑꯣꯏꯅꯕ ꯀꯦꯝꯒ ꯇꯧꯅꯗꯅ ꯑꯩꯅ ꯈꯟꯕ ꯁꯤꯃꯗꯤ ꯌꯥꯝꯅ ꯑꯩꯈꯣꯏ ꯆꯥꯎꯊꯣꯛꯆꯅꯤꯡꯉꯥꯏ ꯑꯣꯏ꯫ ꯑꯗꯨꯁꯨ ꯑꯣꯟꯂꯤ 60 ꯂꯩꯕ꯫ ꯑꯗꯣ ꯆꯤꯐ ꯃꯤꯅꯤꯁꯇꯔ ꯑꯣꯏꯕ ꯌꯥꯏ ꯍꯥꯏꯅ ꯑꯩꯈꯣꯏꯒꯤ ꯂꯝꯖꯦꯟ ꯇꯥꯟꯅꯔꯤꯕ, ꯂꯣꯕꯤ ꯇꯧꯅꯔꯤꯕ ꯃꯌꯥꯝꯁꯤꯗ ꯁꯦꯟꯇꯔꯅ ꯀꯃꯥꯏꯅ ꯌꯦꯡꯖꯥꯠꯅꯣ? ꯁꯦꯟꯇꯔꯒꯤꯗꯤ ꯃꯣꯏꯅ ꯍꯥꯏꯕ ꯌꯥꯗꯧꯕ, ꯑꯐꯕ ꯌꯦꯡꯒꯅꯤ ꯀꯣ, ꯑꯐꯕ ꯌꯦꯡꯒꯅꯤ꯫ ꯑꯗꯨꯒ ꯀꯃꯥꯟꯗꯔ ꯍꯥꯏꯅ ꯈꯜꯂꯛꯄꯗꯨꯗꯤ ꯁꯤꯄꯣꯏꯒꯨꯝꯕꯅꯤꯅ ꯑꯩꯈꯣꯏ ꯁꯤꯗꯗꯤ ꯑꯀꯟꯕ ꯂꯤꯗꯔꯁꯨ ꯂꯩꯇꯦ꯫ ꯑꯩꯈꯣꯏꯒꯤ ꯀꯥꯔꯤꯕ 60ꯕꯨ ꯑꯣꯏꯔꯣ, ꯆꯤꯐ ꯃꯤꯅꯤꯁꯇꯔ ꯇꯥꯟꯅꯔꯤꯕ ꯃꯣꯏ ꯃꯉꯥ ꯇꯔꯨꯛ ꯑꯣꯏꯔꯣ, ꯃꯣꯏꯗꯨ ꯑꯦꯕꯜꯗꯤ ꯑꯝꯇ ꯑꯣꯏꯗꯦꯕ꯫ ꯑꯇꯣꯞꯄ ꯂꯩꯕꯥꯛꯀꯤ ꯆꯤꯐ ꯃꯤꯅꯤꯁꯇꯔꯒ ꯃꯥꯟꯅꯗꯧꯕ ꯊꯥꯛꯇ ꯑꯃꯠꯇ ꯂꯥꯛꯑꯣꯏꯕ꯫ ꯀꯩꯅꯣ, ꯑꯩꯈꯣꯏꯗꯤ ꯁ꯭ꯇꯦꯟꯗꯔ ꯌꯥꯝ ꯅꯦꯝꯅ ꯇꯧꯖꯕ ꯔꯥꯖꯅꯤꯇꯤꯅꯤ꯫ ꯁꯦꯟꯇꯔꯗ ꯀꯔꯤꯝꯇ ꯑꯥꯔꯒꯨꯃꯦꯟ ꯇꯧꯕ ꯉꯝꯄꯣꯠꯇꯦ, ꯀꯔꯤꯝꯇ ꯋꯥꯐꯝ ꯁꯦꯟꯇꯦꯟꯁ ꯃꯉꯥ ꯇꯔꯨꯛ ꯐꯥꯔ ꯌꯥꯝꯅ ꯔꯤꯖꯟ ꯗꯤꯁꯤꯖꯟ ꯑꯃ ꯁꯦꯟꯇꯔꯗ ꯉꯥꯡꯉꯨꯕ ꯉꯝꯕ ꯖꯥꯠ ꯅꯠꯇꯦꯕ꯫ ꯑꯩꯈꯣꯏꯒꯤ ꯔꯥꯖꯅꯤꯇꯤꯗꯤ ꯌꯥꯝ ꯁꯣꯟꯖꯕ ꯍꯥꯏꯇꯥꯔꯦ꯫ ꯏꯟꯗꯤꯌꯥꯒꯤ ꯔꯥꯖꯅꯤꯇꯤꯒꯤ ꯄ꯭ꯂꯦꯠꯐꯣꯝꯁꯤꯗ ꯑꯩꯈꯣꯏ ꯃꯅꯤꯄꯨꯔꯒꯤ ꯔꯥꯖꯅꯤꯇꯤ ꯇꯧꯔꯤꯕꯁꯤꯡꯁꯤ ꯃꯃꯤꯡ ꯌꯥꯎꯗꯦꯕ꯫ ꯀꯩꯒꯤꯅꯣ ꯍꯥꯏꯕꯗ ꯑꯩꯈꯣꯏ ꯔꯥꯖꯅꯤꯇꯤꯁꯤꯗꯤ ꯀ꯭ꯂꯥꯁꯀ ꯌꯥꯎꯕ ꯅꯠꯇꯦ, ꯀ꯭ꯂꯥꯁꯂꯦꯁ ꯑꯥꯗ ꯂꯩꯍꯧꯔꯕ꯫ ꯍꯥꯏꯗꯤ ꯃꯤꯖꯣꯔꯥꯝꯒꯤ 40 ꯁꯤꯠ ꯈꯛ ꯂꯩꯕ ꯂꯥꯜꯗꯨꯍꯣꯃꯥ ꯍꯥꯏꯗꯅ ꯉꯔꯥꯡ ꯅꯍꯥꯟꯗ ꯔꯥꯖꯅꯤꯇꯤ ꯇꯧꯔꯛꯄ ꯖꯤꯕꯗꯨꯅ, ꯉꯔꯥꯡ ꯀꯨꯏꯗ꯭ꯔꯤ ꯔꯥꯖꯅꯤꯇꯤ ꯇꯧꯖꯕ, ꯀꯨꯏꯗ꯭ꯔꯤꯕ ꯅꯨꯄꯥꯗꯨꯅ ꯔꯤꯖꯅꯦꯜ ꯄꯥꯔꯇꯤꯅꯤꯀꯣ, ISK ꯀꯩꯀꯩ ꯑꯣꯏꯖꯔꯝꯕꯩ ꯋꯥꯅꯤ, ꯖꯌꯁꯪꯀꯔꯒ ꯃꯣꯏ ꯄꯥꯔꯇꯤꯅꯤ, ꯃꯣꯏ ꯁꯦꯝ ꯕꯦꯁꯅꯤ꯫ ꯑꯗꯨꯒꯤ ꯅꯨꯄꯥꯗꯨꯅ ꯄ꯭ꯔꯥꯏꯝ ꯃꯤꯅꯤꯁꯇꯔꯁꯤ 10 ꯇꯥꯏꯝꯁ ꯎꯅꯈ꯭ꯔꯦ꯫ ꯍꯣꯝ ꯃꯤꯅꯤꯁꯇꯔꯗꯤ ꯃꯁꯤꯡ ꯊꯤꯕ ꯉꯝꯗ꯭ꯔꯦ꯫ ꯌꯦꯡꯉꯨꯅꯦ, ꯃꯤꯒꯤ ꯒꯁꯇꯨ ꯌꯦꯡꯉꯨꯅꯦ꯫ ꯑꯗꯨꯁꯨ ꯑꯣꯟꯂꯤ 40 ꯈꯛ ꯂꯩꯕ, 40 ꯁꯤꯠ ꯈꯛ ꯂꯩꯕ꯫ ꯑꯩꯈꯣꯏꯗꯤ 60ꯅꯤ, ꯑꯩꯈꯣꯏꯅ ꯍꯦꯟꯅ ꯆꯥꯎꯔꯤꯅꯦꯕꯀꯣ꯫ ꯑꯦꯁꯦꯝꯕ꯭ꯂꯤꯒꯤ ꯁ꯭ꯇꯔꯦꯡꯁꯦ ꯑꯩꯈꯣꯏꯅ ꯍꯦꯜꯂꯤꯅꯤ, ꯂꯝꯁꯨ ꯑꯩꯈꯣꯏꯅ ꯆꯥꯎꯕ ꯍꯦꯜꯂꯤꯅꯤ, ꯗꯤꯁꯇ꯭ꯔꯤꯛꯁꯨ ꯑꯩꯈꯣꯏꯅ ꯌꯥꯝꯃꯤꯅꯤ, ꯃꯤꯁꯨ ꯑꯩꯈꯣꯏꯅ ꯌꯥꯝꯃꯤꯅꯤ, ꯑꯩꯈꯣꯏ ꯂꯣꯏ ꯍꯦꯜꯂꯤ, ꯐꯠꯇꯕ ꯃꯤꯁꯨ ꯑꯩꯈꯣꯏ ꯍꯦꯜꯂꯤ꯫ ꯑꯗꯨꯅ ꯑꯗꯨꯒꯤ ꯏꯆꯝ ꯆꯝꯕ 40 ꯈꯛ ꯂꯩꯕ ꯑꯗꯨ ꯔꯤꯖꯟ ꯄꯥꯔꯇꯤꯒꯤ, ꯑꯗꯨꯅ ꯀꯌꯥꯝ ꯅꯨꯡꯉꯥꯏꯅ ꯋꯥꯔꯤ ꯁꯥꯅꯤ ꯌꯦꯡꯉꯨ꯫ ꯄ꯭ꯔꯥꯏꯝ ꯃꯤꯅꯤꯁꯇꯔ ꯋꯥꯔꯤ ꯁꯥꯕꯗ 40 ꯃꯤꯅꯤꯠꯀ ꯋꯥꯔꯤ ꯁꯥ ꯃꯥ ꯉꯥꯡꯕꯗꯣ ꯇꯥꯍꯜꯂꯦ ꯍꯥꯏꯕꯅꯤꯗ꯫ ꯑꯩꯈꯣꯏꯅ ꯑꯗꯨꯒꯤ ꯒꯁꯁꯨ ꯂꯩꯖꯗ꯭ꯔꯦ꯫ ꯑꯁꯥꯝꯒꯤ ꯆꯤꯐ ꯃꯤꯅꯤꯁꯇꯔ ꯑꯩꯈꯣꯏꯒ ꯑꯍꯣꯝ ꯍꯥꯏꯁꯦ, ꯑꯩꯈꯣꯏꯒ ꯑꯗꯨꯝ ꯄꯨꯟꯗꯅ ꯂꯩꯃꯤꯟꯅꯗꯅ ꯂꯩꯔꯤꯕ ꯏꯆꯤꯟ ꯏꯅꯥꯎ ꯑꯣꯏꯔꯤꯕ ꯑꯁꯥꯝꯁꯤ, ꯑꯁꯥꯝꯒꯤ ꯆꯤꯐ ꯃꯤꯅꯤꯁꯇꯔꯁꯤ, he is a leader of the, ꯑꯩꯈꯣꯏ ꯀꯩꯅꯣꯅꯤ, ꯑꯁꯥꯝꯒꯤ ꯋꯥ ꯅꯠꯇꯕ, ꯃꯥꯁꯤ ꯏꯟꯗꯤꯌꯥꯒꯤ ꯂꯤꯗꯔ ꯈꯟꯕꯗ ꯆꯤꯐ ꯃꯤꯅꯤꯁꯇꯔ ꯃꯔꯛꯇ ꯇꯣꯝꯊꯤꯟ ꯉꯥꯟꯕ ꯀꯥꯡꯕꯨꯗ ꯃꯥꯁꯤ ꯌꯥꯎꯔꯤꯅꯤ꯫ ꯆꯤꯐ ꯃꯤꯅꯤꯁꯇꯔ ꯑꯣꯏꯖꯕ ꯋꯥꯅꯤ, ꯃꯥꯁꯤ BJPꯒꯤ ꯑꯐꯥꯎꯕ ꯍꯦꯚꯤ ꯋꯦꯠ ꯁꯥꯔꯀꯜꯒꯤ ꯃꯅꯨꯡꯗ ꯑꯃꯅꯦꯕ ꯍꯦꯃꯟꯇ ꯕꯤꯁ꯭ꯋꯥ ꯁꯔꯃꯁꯦ꯫ ꯂꯤꯡꯗ꯭ꯔꯦꯕ ꯃꯤꯒꯤꯗꯤ, ꯑꯗꯨ ꯆꯤꯐ ꯃꯤꯅꯤꯁꯇꯔ ꯑꯣꯏꯅ ꯀꯥꯞꯊꯣꯔꯛꯏꯅꯦꯕ꯫ ꯑꯩꯈꯣꯏꯗꯤ ꯀꯥꯞꯊꯣꯛꯄꯗ ꯂꯥꯏꯅ ꯀꯥꯞꯊꯣꯛꯄ ꯀꯥꯞꯁꯤꯟꯕ ꯀꯔꯤꯝ ꯂꯩꯇꯦ ꯑꯩꯈꯣꯏꯗꯤ꯫ ꯑꯩꯈꯣꯏꯒꯤꯗꯤ ꯌꯥꯝ ꯁꯣꯟꯈ꯭ꯔꯦ꯫ ꯑꯩꯅ ꯈꯟꯕꯗ XYZ ꯑꯦꯅꯤꯅ ꯑꯣꯏꯕꯤꯌꯨ, ꯑꯗꯨꯝ ꯁꯣꯟ ꯂꯩꯔꯅꯤ꯫ ꯀꯩꯒꯤꯅꯣ, ꯍꯥꯟꯅ ꯁꯣꯟꯈ꯭ꯔꯕꯅꯤꯅ ꯍꯥꯟꯅ ꯁꯣꯟꯈꯤꯕꯗꯨ ꯀꯩꯁꯨ ꯀꯟꯈꯠꯂꯨ ꯌꯥꯔꯔꯣꯏꯕ꯫ ꯁ꯭ꯄꯣꯔꯠꯇ ꯉꯁꯥꯏ ꯊꯥꯔ ꯇꯥꯕ, ꯃꯤꯊꯤ ꯇꯥꯕꯗꯨ, ꯅꯪꯅ ꯒꯣꯜ ꯃꯦꯗꯜ ꯐꯪꯉꯣꯏ, ꯑꯗꯨꯗꯤ ꯑꯩꯅ ꯊꯣꯏꯗꯣꯛꯅ ꯀꯥꯟꯅꯗꯧ ꯃꯥꯟꯗꯦ꯫ ꯅꯦꯁꯅꯦꯜ ꯂꯦꯚꯦꯜꯗꯒ ꯃꯥꯗꯨ ꯒꯣꯜ ꯃꯦꯗꯜ ꯐꯪꯉꯀꯥꯟꯗ, ꯑꯩꯈꯣꯏ ꯑꯣꯂꯦꯝꯄꯤꯛꯇ ꯀꯩꯗꯒ ꯒꯣꯜ ꯃꯦꯗꯜ ꯐꯪꯒꯅꯤ ꯑꯁꯥ ꯇꯧꯕ ꯌꯥꯅꯦꯕꯀꯣ꯫ ꯅꯦꯁꯅꯦꯜꯕꯨ ꯆꯪꯕ ꯉꯝꯗ꯭ꯔꯕꯅꯤ꯫ ꯑꯗꯨꯅ ꯑꯩꯅ ꯈꯟꯕꯗ ꯑꯩꯈꯣꯏꯒꯤ ꯁꯤꯗꯤ ꯊꯣꯏꯗꯣꯛꯅ ꯌꯥꯝꯅ ꯀꯟꯕ ꯆꯤꯐ ꯃꯤꯅꯤꯁꯇꯔ ꯑꯣꯏꯕꯗꯤ ꯑꯦꯅꯤ XY ꯃꯣꯏ ꯍꯨꯝꯐꯨꯗꯤ ꯑꯃꯍꯦꯛꯇ ꯑꯣꯏꯕꯗ ꯁꯨꯀꯟ ꯀꯜꯂꯔꯣꯏ꯫ ꯀꯩꯒꯤꯅꯣ ꯍꯥꯏꯔꯒ ꯀꯟꯅꯕ ꯄꯥꯡꯒꯜꯗꯨ ꯌꯥꯎꯖꯗ꯭ꯔꯦꯕ꯫ ꯑꯗꯣ ꯃꯁꯤ ꯀꯩꯗꯩꯅꯣ ꯍꯥꯏꯀꯥꯟꯗ ꯀꯣꯟꯁꯇꯤꯇ꯭ꯌꯨꯁꯟ ꯈꯪꯗꯕꯁꯦ, ꯀꯣꯟꯁꯇꯤꯇ꯭ꯌꯨꯁꯟꯁꯤ ꯈꯔ ꯈꯪꯉꯗꯤ ꯈꯔ ꯇꯧꯗꯧꯖꯥꯠꯅꯤ꯫ ꯁꯔꯀꯥꯔ ꯁꯦꯝꯕ ꯍꯥꯏꯗꯨꯗꯤ 163ꯒꯤ ꯃꯈꯥꯗ ꯁꯦꯝꯒꯗꯕꯅꯤ, ꯀ꯭ꯂꯦꯝ ꯍꯥꯟꯅ ꯇꯧꯗꯧꯅꯤ꯫ ꯍꯧꯖꯤꯛ ꯀꯣꯟꯁꯇꯤꯇ꯭ꯌꯨꯁꯟꯗ ꯂꯩꯔꯤꯁꯦ ꯑꯩꯅ ꯁꯨꯝ ꯄꯥꯕꯗ, ꯑꯦꯁ ꯑꯥꯔ ꯕꯣꯃꯥꯏ ꯀꯦꯁ ꯄꯥꯔꯦ ꯑꯩ, ꯄꯦꯖ 700 ꯍꯦꯟꯅ, 700 ꯍꯦꯟꯅ ꯄꯥꯜꯂꯤ꯫ ꯔꯥꯃꯦꯁꯣꯔ ꯄ꯭ꯔꯁꯥꯗ 2006ꯀꯤ ꯌꯥꯝ ꯃꯔꯨꯑꯣꯏꯕ ꯀꯦꯁꯅꯤ꯫ ꯖꯒꯗꯝꯕꯤꯀꯥ ꯄꯥꯜ ꯀꯦꯁ ꯄꯥꯔꯦ꯫ ꯑꯗꯩ ꯁꯝꯁꯦꯔ ꯁꯤꯡ ꯌꯥꯝ ꯃꯔꯨ ꯑꯣꯏ, ꯒꯕꯔꯅꯔꯒꯤ ꯗꯤꯁꯀ꯭ꯔꯤꯁꯅꯔꯤ ꯄꯥꯋꯔ ꯅꯨꯡꯒꯤ ꯇꯧꯔꯛꯄꯗ꯫ ꯁꯤ, ꯑꯗꯒꯤ ꯑꯅꯧꯕ ꯀꯦꯁ ꯃꯌꯥꯝ ꯂꯩꯔꯦ꯫ ꯁꯤ ꯄꯔꯤꯡꯁꯤ ꯄꯥꯕ ꯃꯇꯝꯁꯤꯗ ꯁꯔꯀꯥꯔ ꯈꯨꯠꯁꯦꯝꯁꯤ ꯀꯃꯥꯏꯅ ꯇꯧꯒꯗꯒꯦ ꯍꯥꯏ ꯀꯥꯟꯗ, ꯑꯍꯥꯟꯕꯗ ꯀ꯭ꯂꯦꯝ ꯇꯧꯗꯧꯅꯤ, "I have the number" ꯍꯥꯏꯅ꯫ ꯀꯩꯅꯣꯅꯤꯀꯣ, ꯑꯩꯈꯣꯏꯗ ꯈꯪꯗꯕ ꯂꯩꯔꯦꯀꯣ꯫ We are under, assembly is put under suspended animation ꯍꯥꯏꯕ꯫ ꯑꯦꯁꯦꯝꯕ꯭ꯂꯤꯅꯤꯀꯣ ꯁꯁꯄꯦꯟꯗꯦꯗ ꯑꯦꯅꯤꯃꯦꯁꯟ ꯊꯝꯃꯤꯁꯦ꯫ ꯑꯦꯝꯑꯦꯜꯑꯦꯗꯤ ꯁꯁꯄꯦꯟꯗꯦꯗ ꯑꯦꯅꯤꯃꯦꯁꯟ ꯅꯠꯇꯦꯀꯣ꯫ ꯁꯤ ꯚꯥꯞ ꯇꯥꯅꯗꯕ ꯂꯩꯔꯦ꯫ ꯑꯦꯝꯑꯦꯜꯑꯦ ꯁ꯭ꯇꯤꯜ ꯑꯦꯝꯑꯦꯜꯑꯦ ꯂꯩꯔꯤ, ꯃꯣꯏꯒꯤ ꯄꯥꯡꯒꯜ ꯂꯣꯏꯅ ꯀꯜꯂꯤ, ꯑꯦꯝꯑꯦꯜꯑꯦ ꯑꯣꯏꯅ ꯃꯣꯏ ꯆꯠꯆꯔꯤ, ꯑꯦꯝꯑꯦꯜꯑꯦ ꯑꯣꯏꯅ ꯈꯣꯡꯉꯤ ꯂꯥꯎꯔꯤꯀꯣ꯫ ꯑꯦꯝꯑꯦꯜꯑꯦꯅꯤ꯫ ꯑꯦꯁꯦꯝꯕ꯭ꯂꯤꯁꯦ ꯁꯁꯄꯦꯟ ꯑꯦꯅꯤꯃꯦꯁꯟ ꯊꯝꯕꯅꯤ, ꯃꯣꯏ ꯑꯦꯁꯦꯝꯕ꯭ꯂꯤꯒꯤ ꯄꯥꯋꯔꯗꯨ ꯄꯤꯗꯦ ꯍꯥꯏꯕꯅꯤ꯫ ꯑꯗꯨꯅ ꯑꯦꯝꯑꯦꯜꯑꯦꯁꯤ ꯀ꯭ꯂꯦꯝ ꯇꯧꯕ ꯑꯃ ꯆꯪꯉꯤ, ꯃꯣꯏꯁꯦ ꯄꯨꯜꯂꯒ ꯀ꯭ꯂꯦꯝ ꯇꯧꯒꯗꯕ꯫ ꯑꯗꯨꯒ ꯑꯦꯁ ꯑꯥꯔ ꯕꯣꯃꯥꯏꯗ ꯍꯥꯏꯁꯦ ꯚꯦꯔꯤ ꯀ꯭ꯂꯤꯌꯥꯔꯅꯤ, ꯀ꯭ꯂꯦꯝꯕꯨ ꯇꯧꯔꯛꯑꯕ, ꯅꯝꯕꯔ ꯂꯩꯔꯕ, ꯑꯗꯨ ꯃꯥꯅ ꯍꯥꯏꯕ ꯂꯣꯟꯗꯥꯁꯦ ꯑꯩ ꯄꯥꯖꯒꯦ, ꯁꯦꯟꯇꯦꯟꯁ ꯈꯛꯅꯤ꯫ "Governor is satisfied that there is a legitimate chance of forming the government, he can recommend revocation of President rule" ꯍꯥꯏꯕ꯫ ꯍꯥꯏꯗꯤ ꯀ꯭ꯂꯦꯝ ꯇꯧꯔꯛꯑꯅꯤ, legitimate chance of forming governmentꯗꯤ ꯀ꯭ꯂꯦꯝꯗꯨꯅꯤꯀꯣ꯫ Claim ꯇꯧꯔꯛꯑꯅꯤ, ꯑꯩ ꯅꯝꯕꯔ ꯂꯩ, ꯅꯝꯕꯔ 40 ꯂꯩ, 45 ꯂꯩ, 25 ꯂꯩ, 30 ꯂꯩ, ꯎꯠꯂꯅꯤ ꯃꯥꯅ꯫ ꯎꯠꯂ ꯃꯇꯨꯡ ꯑꯗꯨ ꯅꯝꯕꯔꯗꯨ ꯎꯕꯒ ꯒꯕꯔꯅꯔꯁꯤꯅ ꯀꯣ, ꯁꯦꯟꯇꯔꯗ ꯆꯦ ꯊꯥꯈ꯭ꯔꯅꯤ꯫ ꯍꯥꯏꯗꯤ ꯄꯤꯑꯥꯔꯁꯤ ꯔꯤꯚꯣꯛ, ꯑꯦꯅꯤ ꯇꯥꯏꯝ ꯔꯤꯚꯣꯛ ꯇꯧꯕ ꯌꯥꯏꯕꯀꯣ꯫ 356ꯁꯤ ꯀ꯭ꯂꯣꯁ ꯅꯝꯕꯔ 1 ꯊꯝꯗꯣꯏꯅꯤ, 356ꯁꯤ ꯀ꯭ꯂꯣꯁ ꯅꯝꯕꯔ 2ꯗ ꯑꯦꯅꯤ ꯇꯥꯏꯝ ꯔꯤꯚꯣꯛ, ꯃꯣꯗꯤꯐꯥꯏ ꯀꯥꯏꯅ ꯌꯥꯎꯔꯝꯒꯗꯣꯏꯅꯤ꯫ ꯑꯗꯨꯅ ꯑꯦꯅꯤ ꯇꯥꯏꯝ ꯔꯤꯚꯣꯛ ꯇꯧꯗꯣꯏꯅꯤ꯫ ꯔꯤꯚꯣꯛ ꯇꯧꯕꯁꯤ ꯀꯃꯥꯏꯅ ꯇꯧꯗꯣꯏ ꯍꯥꯏ ꯀꯥꯟꯗ, ꯒꯕꯔꯅꯔ ꯔꯤꯄꯣꯔꯠ ꯊꯥꯔꯅꯤ ꯁꯦꯟꯇꯔꯗ꯫ ꯁꯦꯟꯇꯔꯗꯁꯨ Union Council Minister headed by Prime Minister ꯂꯩꯔꯤꯕꯀꯣ꯫ ꯑꯗꯨꯅ ꯑꯦꯠ ꯑꯦꯟ ꯑꯦꯗꯚꯥꯏꯁ ꯄ꯭ꯔꯁꯤꯗꯦꯟꯠꯅꯤ, ꯃꯣꯏꯅ ꯄ꯭ꯔꯁꯤꯗꯦꯟꯠ ꯑꯦꯗꯚꯥꯏꯁ ꯇꯧꯔꯅꯤ꯫ ꯑꯗꯨ ꯁꯨꯃꯥꯏꯅ ꯇꯧꯗꯅ ꯁꯔꯀꯥꯔ ꯁꯦꯝꯃꯒꯦ ꯍꯥꯏꯔꯦ꯫ ꯑꯗꯨꯅ ꯄꯤꯑꯥꯔꯁꯤ ꯔꯤꯚꯣꯛ ꯇꯧꯈ꯭ꯔꯅꯤ 356(2)ꯒꯤ ꯃꯈꯥꯗ, ꯀ꯭ꯂꯣꯁ ꯅꯝꯕꯔ 2ꯒꯤ ꯃꯈꯥꯗ꯫ ꯑꯗꯨ ꯂꯣꯏꯔꯒ ꯅꯣꯡꯉꯥꯜꯂꯒ ꯕꯥꯇꯣꯟ ꯇꯧꯔꯛꯑꯅꯤ, ꯁꯔꯀꯥꯔ ꯁꯦꯝꯃꯅꯤ꯫ ꯑꯗꯨꯅꯤ ꯁꯔꯀꯥꯔ ꯁꯦꯝꯕ ꯍꯥꯏꯁꯦ꯫ ꯑꯗꯨꯒꯤ ꯄ꯭ꯔꯣꯁꯦꯁ ꯑꯃ ꯌꯥꯎꯔꯤꯕꯀꯣ꯫ ꯑꯗꯨ ꯌꯥꯝ ꯃꯨꯟꯅ ꯌꯦꯡꯕꯤꯕ ꯑꯃ ꯆꯪꯉꯤ꯫ ꯑꯗ ꯃꯁꯤ ꯈꯪꯗ꯭ꯔꯒꯗꯤ ꯅꯨꯡꯉꯥꯏꯗꯧ ꯃꯥꯟꯗꯦꯅꯦ꯫ ꯑꯗꯨꯝ ꯕꯤꯖꯦꯄꯤꯒꯤ ꯃꯤꯇꯤꯡ ꯊꯝꯕꯥꯜ ꯁꯪꯂꯦꯟꯗ ꯐꯝꯃꯣ, ꯕꯤꯁ꯭ꯋꯖꯤꯠꯀꯤ ꯃꯌꯨꯝꯗ ꯐꯝꯃꯣ, XYZꯀꯤ ꯃꯌꯨꯝꯗ ꯍꯟꯖꯟ ꯍꯟꯖꯟ ꯐꯝꯃꯁꯨ ꯁꯔꯀꯥꯔ ꯁꯨꯡꯁꯦꯝ ꯁꯦꯝꯃꯣꯏ꯫ ꯎꯅꯔꯁꯨ, ꯐꯅ ꯇꯛꯁꯤꯜꯂꯁꯨ, unless until they claim, ꯁꯔꯀꯥꯔ ꯁꯦꯝꯃꯒꯦ ꯀ꯭ꯂꯦꯝ ꯇꯧꯕ ꯑꯃ ꯆꯪꯉꯤ꯫ ꯑꯗꯨꯒ ꯑꯩꯅ ꯍꯥꯏꯖꯒꯗꯕ, ꯀ꯭ꯂꯦꯝ ꯇꯧꯕꯗꯨꯗ ꯄꯨꯂꯞ ꯍꯦꯛꯇ ꯑꯩꯈꯣꯏꯒꯤ ꯀꯩꯅꯣꯗꯧꯅ ꯁꯥ ꯉꯥ ꯆꯠꯄ ꯑꯗꯨꯃꯥꯏꯅ ꯉꯥꯅꯨ ꯈꯨꯅꯨꯗꯧꯅ ꯄꯔꯦꯡꯒ ꯆꯠꯄꯩ ꯃꯊꯧ ꯇꯥꯗꯦꯀꯣ꯫ ꯖꯒꯗꯝꯕꯤꯀꯥ ꯄꯥꯜ ꯑꯦꯒꯦꯟꯁ ꯌꯨꯅꯤꯌꯟ ꯏꯟꯗꯤꯌꯥ 2008, ꯁꯣꯔꯤ, 1998ꯀꯤ ꯀꯦꯁꯇ ꯖꯖ ꯑꯍꯨꯝꯅ, three judge bench of the Supreme Court Indiaꯅ ꯍꯥꯏꯔꯦ, MLA ꯃꯌꯥꯝ ꯒꯕꯔꯅꯔꯒꯤ ꯑꯣꯐꯤꯁꯇ ꯄꯨꯟ ꯄꯨꯟꯅ ꯆꯠꯄꯁꯤ ꯆꯠꯂꯅꯨ, ꯃꯁꯤ ꯌꯦꯡꯕꯗ ꯌꯥꯝ ꯅꯨꯡꯉꯥꯏꯇꯦ, ꯆꯧꯀꯤꯁꯨ ꯁꯨꯅꯗꯦꯕꯀꯣ꯫ ꯑꯗꯨꯅ ꯈ꯭ꯋꯥꯏ ꯐꯕꯗꯤ ꯅꯣꯏꯒꯤ ꯂꯤꯗꯔꯗꯣ, ꯂꯤꯗꯔ ꯑꯃ ꯍꯥꯟꯅ, ꯃꯣꯏ ꯂꯤꯗꯔ ꯌꯥꯎꯗꯗꯤ ꯌꯥꯔꯣꯏꯀꯣ, ꯂꯤꯗꯔ ꯑꯃ ꯆꯠꯂꯣ, ꯑꯗꯨꯒ ꯄꯥꯔꯇꯤ ꯑꯍꯨꯝ ꯃꯔꯤ ꯄꯨꯟꯕꯒꯅ ꯄꯥꯔꯇꯤꯗꯨꯒꯤ ꯂꯤꯗꯔ ꯃꯆꯥ ꯃꯆꯥ ꯂꯩꯔꯝꯒꯅꯤꯅꯀꯣ, NPP ꯄꯦꯔꯥꯡꯕꯗꯨꯒꯤ ꯂꯤꯗꯔꯗꯨꯒ ꯄꯨꯟꯅ ꯆꯠꯂꯒ ꯒꯕꯔꯅꯔꯗ ꯃꯃꯤꯡꯗꯨ ꯎꯠꯂꯣ, ꯑꯗꯨ ꯎꯠꯂꯒꯗꯤ ꯒꯕꯔꯅꯔ ꯁꯦꯇꯤꯁꯐꯥꯏ ꯇꯧꯔꯒꯗꯤ ꯌꯥꯔꯦ ꯍꯥꯏꯕ꯫ ꯑꯗꯨꯒ strength, whether you are really number or not, it should be proved before the house ꯀꯣ, floor of the house ꯎꯠꯀꯗꯕꯅꯤ, governor ꯑꯣꯐꯤꯁꯇ ꯎꯠꯂꯣꯏꯅ ꯍꯥꯏꯔꯦꯕ꯫ ꯂꯣꯁꯦ ꯑꯗꯨꯅ ꯂꯣ ꯈꯪꯉꯒꯗꯤ ꯌꯥꯝ ꯅꯨꯡꯉꯥꯏꯖꯥꯠꯅꯤꯗ꯫ ꯂꯣ ꯈꯪꯗ꯭ꯔꯒꯗꯤ ꯃꯤꯅ ꯉꯥꯡꯕꯗꯨ ꯂꯣꯏ ꯒꯕꯔꯅꯔꯅ ꯀꯩꯅꯣ ꯉꯥꯡꯕꯗꯨ ꯆꯨꯝꯕ ꯃꯥꯜꯂꯅꯤ꯫ ꯑꯗꯨꯕꯨ ꯑꯩꯅ ꯑꯃꯠꯇ ꯍꯥꯏꯖꯒꯦ ꯐꯥꯔꯁ ꯔꯥꯎꯟꯁꯤꯗ, ꯒꯕꯔꯅꯔꯁꯦ ꯁꯤꯒꯤ ꯗꯤꯁꯀ꯭ꯔꯤꯁꯅꯔꯤ ꯄꯋꯥꯔꯁꯦ ꯚꯦꯔꯤ ꯂꯤꯃꯤꯇꯦꯗꯅꯤꯀꯣ꯫ ꯁꯔꯀꯥꯔ ꯐꯣꯔꯃꯦꯁꯟ, ꯒꯚꯔꯟꯃꯦꯟꯠ ꯁꯦꯝꯕ ꯃꯇꯝꯗ ꯒꯕꯔꯅꯔ ꯁꯤ ꯗꯤꯁꯀ꯭ꯔꯤꯁꯅꯔꯤ ꯄꯋꯥꯔ ꯀꯧꯏ, 163, 164ꯗ ꯌꯥꯎꯗꯣꯏꯅꯤ꯫ 163, 164ꯗ ꯌꯥꯎꯕ ꯒꯕꯔꯅꯔꯒꯤ ꯗꯤꯁꯀ꯭ꯔꯤꯁꯅꯔꯤ ꯄꯋꯥꯔꯁꯦ ꯚꯦꯔꯤ ꯚꯦꯔꯤ ꯂꯤꯃꯤꯇꯦꯗꯅꯤ꯫ ꯃꯥꯅꯒ ꯁꯦꯝꯍꯟꯕ ꯌꯥꯔꯣꯏꯒ ꯍꯥꯏꯔꯛꯑꯣꯏꯕꯀꯣ꯫ ꯅꯠꯇ꯭ꯔꯒꯅ ꯑꯦꯁꯦꯝꯕ꯭ꯂꯤ ꯗꯤꯖꯣꯜꯚ ꯇꯧꯈꯤ ꯇꯥꯕ, 174ꯒꯤ ꯃꯈꯥꯗ ꯑꯦꯁꯦꯝꯕ꯭ꯂꯤ ꯗꯤꯖꯣꯜꯚ ꯇꯧꯈ꯭ꯔꯅꯤ꯫ That's different thingꯅꯤ꯫ ꯗꯤꯖꯣꯜꯚ ꯇꯧꯗ꯭ꯔꯒꯗꯤ ꯒꯕꯔꯅꯔꯒꯤ ꯗꯤꯁꯀ꯭ꯔꯤꯁꯅꯔꯤ ꯄꯋꯥꯔꯁꯤ ꯌꯥꯝ ꯂꯩꯇꯦ꯫ ꯑꯗꯨꯗ ꯀ꯭ꯂꯦꯝ ꯇꯧꯕꯁꯨ ꯁꯔꯀꯥꯔ ꯁꯦꯝꯍꯜꯂꯛꯇ꯭ꯔꯕ, PR ꯔꯤꯚꯣꯛ ꯇꯧꯔꯛꯇꯕ, ꯗꯥꯏꯔꯦꯛ ꯁꯨꯄ꯭ꯔꯤꯝ ꯀꯣꯔꯠꯇ PRꯁꯤ ꯔꯤꯚ꯭ꯌꯨ ꯇꯧꯕ ꯌꯥꯏꯀꯣ꯫ PR ꯍꯥꯏꯔꯒ ꯁꯦ ꯁꯤꯟ ꯅꯝꯃꯦ, ꯀꯔꯤꯝ ꯂꯦꯡ ꯌꯥꯗꯦ ꯅꯠꯇꯦ꯫ PR can be review ꯇꯧꯕ ꯌꯥꯏ under Article 32 of the ꯑꯩꯈꯣꯏꯒꯤ ꯀꯣꯟꯁꯇꯤꯇ꯭ꯌꯨꯁꯟ ꯏꯟꯗꯤꯌꯥꯗ꯫ PRꯁꯤ ꯔꯤꯚ꯭ꯌꯨ ꯇꯧꯕꯤꯔꯣ꯫ ꯁꯨꯄ꯭ꯔꯤꯝ ꯀꯣꯔꯠꯇ ꯑꯔꯖꯦꯟ ꯍꯤꯌꯥꯔꯤꯡ ꯇꯧꯔꯒ ꯈꯔ ꯐꯥꯎꯕ ꯎꯀꯤꯜ ꯂꯩꯗꯅꯀꯣ, ꯍꯧꯖꯤꯛꯇꯤ ꯀꯄꯤꯜ ꯁꯤꯕꯜꯗꯣ ꯀꯩ ꯌꯥꯝ ꯐꯥꯎꯔꯤꯗꯅ, ꯃꯦꯅꯤꯡ ꯁꯪꯕꯤ ꯁꯔꯥꯡ ꯃꯣꯏ ꯃꯌꯥꯝ ꯅꯦꯛꯑꯒ ꯙꯛ ꯂꯥꯎꯅ ꯇꯧꯕꯗ PRꯁꯤ ꯁꯨꯄ꯭ꯔꯤꯝ ꯀꯣꯔꯠ ꯑꯣꯏꯅ ꯙꯛ ꯚꯦꯀꯦꯠ ꯇꯧꯔꯛꯀꯅꯦꯕꯀꯣ꯫ ꯑꯗꯨꯁꯨ ꯑꯣꯞꯁꯟ ꯑꯃꯅꯤ꯫ ꯇꯧꯕꯇꯕꯨ ꯑꯗꯨ ꯑꯣꯞꯁꯟꯁꯤꯡꯗꯨ, whether they can exercise or not, that's just for the namesake. ꯁꯔꯀꯥꯔ ꯁꯦꯝꯕꯗ ꯑꯩꯈꯣꯏ ꯄꯨꯜꯂꯤ, ꯆꯥ ꯊꯛꯃꯤꯟꯅꯔꯤ, ꯑꯩꯈꯣꯏ ꯀꯥꯏꯅꯗꯦ ꯀ ꯍꯥꯏꯕ, ꯑꯗꯨꯒꯤ ꯀꯥꯏꯅꯗꯕ, ꯆꯦꯠꯁꯤꯟꯅꯕ ꯑꯗꯨꯒꯤ ꯃꯇꯝ ꯅꯠꯇꯦꯗ꯫ ꯁꯔꯀꯥꯔ ꯁꯦꯝꯒꯦ ꯍꯥꯏꯔꯒꯗꯤ they should claim. ꯗꯤꯜꯂꯤꯗ ꯅꯠꯇꯦ ꯀ꯭ꯂꯦꯝ ꯇꯧꯗꯣꯏꯁꯦ, ꯔꯥꯖ ꯚꯕꯟꯗ, ꯒꯕꯔꯅꯔ ꯑꯣꯐꯤꯁ, ꯒꯕꯔꯅꯔꯗ ꯀ꯭ꯂꯦꯝ ꯇꯧꯗꯧꯅꯤ꯫ ꯑꯗꯨꯅ ꯀ꯭ꯂꯦꯝ ꯁꯨꯡꯇꯧ ꯇꯧꯗ꯭ꯔꯤꯈꯩꯗꯤ ꯀ꯭ꯂꯦꯝ ꯇꯧꯕꯁꯨ ꯌꯥꯔꯣꯏꯀꯣ꯫ 10ꯅ ꯀ꯭ꯂꯦꯝ ꯇꯧꯕ ꯌꯥꯏ, 20ꯅ ꯀ꯭ꯂꯦꯝ ꯇꯧꯔ, claim should be done by only one person. ꯂꯤꯗꯔꯗꯨꯅ claim ꯇꯧꯗꯣꯏꯅꯤ꯫ ꯑꯗꯨꯅ ꯂꯤꯗꯔꯗꯣ ꯍꯥꯟꯅ ꯈꯟꯕ ꯑꯃ ꯆꯪꯉꯤꯌꯦ꯫ Without leader, no claim, nothing. ꯑꯗꯨꯅ ꯂꯤꯗꯔꯕꯨ ꯂꯩꯇ꯭ꯔꯕ ꯑꯃꯈꯛ ꯆꯪꯅꯤꯀꯣ, ꯆꯤꯐ ꯃꯤꯅꯤꯁꯇꯔ ꯑꯣꯏꯗꯧ ꯅꯨꯄꯥ ꯖꯤꯕꯗꯣ, ꯑꯗꯨꯏꯗꯣ ꯂꯩꯇ꯭ꯔꯤꯈꯩ ꯀ꯭ꯂꯦꯝꯁꯨ ꯀꯥꯟꯅꯔꯣꯏ, ꯀꯔꯤꯝ ꯀꯥꯟꯅꯔꯣꯏ꯫ ꯑꯗꯨꯅ ꯃꯗꯨ ꯌꯥꯝ ꯗꯔꯀꯥꯔ ꯑꯣꯏꯕꯅ ꯈꯜꯂꯤ꯫ ꯀ꯭ꯂꯦꯝ ꯇꯧꯕ ꯌꯥꯝꯅ ꯃꯊꯧ ꯇꯥꯏ꯫ ꯀ꯭ꯂꯦꯝ ꯇꯧꯅꯕ ꯑꯩꯈꯣꯏꯒꯤ ꯂꯤꯗꯔꯁꯤꯞꯁꯤ ꯃꯗꯨ ꯍꯥꯡꯍꯟꯗꯕꯤꯗ ꯂꯦꯖꯤꯁꯂꯦꯆꯔ ꯄꯥꯔꯇꯤꯒꯤ ꯂꯨꯆꯤꯡꯕꯗꯨ ꯈꯜꯂꯦ, ꯃꯁꯤ ꯑꯩꯈꯣꯏꯅ ꯌꯥꯅꯔꯦ, ꯃꯍꯥꯛꯀꯤ ꯁꯄꯣꯔꯠ ꯌꯥꯝꯅ ꯂꯩꯔꯦ, ꯃꯁꯤꯡ ꯁꯨꯅ ꯂꯩꯔꯦ, ꯑꯗꯨꯅ ꯑꯩꯈꯣꯏ ꯁꯦꯝꯃꯒꯦ ꯍꯥꯏꯗꯅ ꯀ꯭ꯂꯦꯝ ꯇꯧꯕꯒꯤ ꯄꯣꯠꯇꯨꯅꯤ꯫ ꯑꯗꯨꯗꯤ ꯈꯟꯕꯗꯨ ꯍꯧꯖꯤꯛ ꯃꯣꯏ ꯃꯁꯦꯟ ꯂꯤꯗꯔꯁꯤꯞꯀꯤ ꯃꯇꯥꯡꯗ ꯀ꯭ꯔꯥꯏꯁꯤꯁ ꯂꯩꯇꯦ ꯍꯥꯏꯇꯥꯔꯒꯁꯨ, ꯄꯨꯊꯣꯛꯄꯗꯤ ꯉꯝꯗ꯭ꯔꯦ꯫ ꯃꯈꯣꯏꯒꯤ ꯑꯣꯏꯕ ꯀꯃꯟ ꯑꯣꯏꯕ ꯌꯥꯅꯕ ꯄꯣꯠꯇꯨ ꯁꯤꯅꯤ ꯍꯥꯏꯅ ꯃꯤꯌꯥꯝ ꯃꯥꯡꯗ ꯊꯝꯕ ꯉꯝꯗ꯭ꯔꯤ꯫ ꯋꯥꯍꯩꯗꯗꯤ ꯑꯩꯈꯣꯏ ꯌꯦꯠꯅꯕ ꯂꯩꯇꯦ, ꯁꯦꯟꯇꯔꯅ ꯇꯧꯔꯛꯄꯗꯨꯗ ꯑꯩꯈꯣꯏ ꯂꯣꯏ ꯌꯥꯅꯤ ꯍꯥꯏꯕꯅꯤ꯫ ꯁꯦꯟꯇꯔꯅꯁꯨ ꯈꯨꯠ ꯊꯥꯗꯦ, ꯍꯥꯏꯕꯗꯤ ꯁꯤꯅ ꯑꯣꯏꯔꯅꯤ ꯍꯥꯏꯕ ꯂꯥꯎꯊꯣꯛꯄꯁꯨ ꯂꯩꯇꯦ, ꯅꯠꯇ꯭ꯔꯒꯅ ꯁꯨꯃꯥꯏꯅ ꯍꯌꯦꯡꯗꯤ ꯑꯃ ꯁꯦꯝꯅꯕꯒꯤ ꯁꯤ ꯊꯧꯔꯥꯡꯁꯤ ꯄꯥꯏꯈꯠꯄ ꯍꯧꯔꯦ ꯍꯥꯏꯕꯗꯨ ꯍꯣꯏ ꯃꯅꯨꯡꯗ ꯇꯧꯔꯝꯕꯗꯤ ꯌꯥꯏ꯫ ꯃꯤꯌꯥꯝ ꯈꯪꯅ ꯍꯥꯏꯔꯝꯗꯕꯁꯨ ꯌꯥꯏ, ꯃꯣꯏꯒꯤ ꯄꯥꯔꯇꯤꯒꯤ ꯑꯣꯏꯕ ꯄꯣꯂꯤꯇꯤꯛꯁ ꯀꯩꯀꯩ ꯃꯌꯥꯝ ꯂꯩꯇꯥꯔꯒꯁꯨ꯫ ꯑꯗꯨꯕꯨ ꯁꯨꯃꯥꯏꯅ ꯂꯩꯕ ꯐꯤꯕꯝꯁꯤꯗ ꯄꯥꯎꯈꯨꯝꯗꯨ ꯐꯪꯗ꯭ꯔꯕꯅꯤꯅ, ꯀꯅꯥꯅ ꯔꯦꯁꯄꯣꯟꯁꯇꯨ ꯄꯤꯔꯛꯇ꯭ꯔꯕꯅꯤꯅ, ꯑꯟꯁꯥꯔꯗꯨ ꯐꯪꯗ꯭ꯔꯕꯅꯤꯅ, ꯌꯥꯅꯗꯦ ꯍꯥꯏꯕꯗꯨ ꯑꯩꯈꯣꯏꯒꯤ ꯍꯥꯟꯅ ꯅꯄꯥꯛ ꯇꯥꯅꯔꯝꯃꯤ ꯍꯥꯏꯕ ꯄꯣꯠꯇꯣ ꯍꯧꯖꯤꯛ ꯌꯥꯅꯗꯕ ꯂꯩꯇ꯭ꯔꯦꯅ ꯐꯣꯡꯗꯣꯛꯅꯔꯛ ꯇꯥꯔꯒꯗꯤ, ꯑꯩꯈꯣꯏ ꯌꯨꯅꯥꯏꯠ ꯑꯣꯏꯔꯤ ꯍꯥꯏ ꯇꯥꯔꯒꯗꯤ, ꯌꯨꯅꯥꯏꯇꯦꯗ MLAꯁꯅꯤ ꯍꯥꯏ ꯇꯥꯔꯒꯗꯤ, ꯃꯈꯣꯏꯒꯤ ꯃꯔꯛꯇꯒꯤ ꯌꯥꯅꯕ, ꯌꯥꯅꯕ ꯃꯤꯟꯁ ꯂꯤꯗꯔꯁꯤꯞ ꯈꯟꯕꯗ ꯌꯥꯅꯗꯕ ꯂꯩꯇꯦ ꯍꯥꯏ ꯇꯥꯔꯗꯤ ꯑꯃ ꯄꯨꯊꯣꯛꯄ ꯌꯥꯏ, ꯌꯥꯗꯕ ꯀꯩꯁꯨ ꯂꯩꯔꯣꯏꯅ ꯈꯜꯂꯤ꯫ ꯑꯗꯨ ꯄꯨꯊꯣꯛ ꯇꯥꯔꯒꯗꯤ, ꯃꯗꯨ ꯁꯦꯟꯇꯔꯗ ꯍꯥꯏ ꯇꯥꯔꯒꯗꯤ ꯑꯟꯁꯥꯔꯁꯦ ꯐꯪꯉꯛꯀꯗ꯭ꯔꯥ? ꯑꯟꯁꯥꯔ ꯄꯤꯕꯁꯤꯗ ꯅꯣ, ꯑꯥꯏꯗꯔ ꯅꯣꯔꯥ ꯅꯠꯇ꯭ꯔꯒꯅ ꯌꯦꯁꯔꯥ, ꯑꯅꯤꯃꯗꯤ ꯁꯣꯏ ꯑꯣꯏꯔꯛꯄ ꯌꯥꯏ꯫ ꯁꯦꯟꯇꯔꯅ ꯄꯥꯝꯕꯁꯨ ꯂꯩꯔꯝꯕ ꯌꯥꯏ꯫ ꯑꯗꯨꯕꯨ ꯁꯦꯟꯇꯔꯒꯤ ꯀꯩꯅꯣꯁꯤ ꯈꯔ ꯏꯅꯤꯁꯤꯌꯦꯠ ꯇꯧꯔꯛꯅꯕ, ꯊꯕꯛꯁꯤ ꯈꯔ ꯍꯦꯟꯅ ꯀꯩꯅꯣ ꯇꯧꯅꯕꯒꯤ ꯄꯣꯠꯇꯨ, ꯑꯗꯨꯝꯕꯗꯗꯤ ꯁꯦꯟꯇꯔꯁꯤ ꯈꯔ ꯔꯦꯁꯄꯣꯟꯁ ꯇꯧꯔꯛꯑꯣꯏꯗ꯭ꯔꯥ ꯍꯥꯏꯕꯅꯤ꯫ ꯑꯣꯖꯥ ꯁꯩꯇꯖꯤꯠ, ꯀꯃꯥꯏꯅ ꯊꯝꯕꯤꯅꯤꯡꯉꯤ? ꯖꯦꯟꯇꯜ, ꯑꯩꯈꯣꯏꯒꯤ ꯊꯥꯏꯅ ꯅꯤꯡꯊꯧ ꯈꯟꯕꯁꯦ ꯏꯁꯤꯡꯗ ꯂꯨꯞꯄꯒ ꯈꯟꯕ ꯑꯃ, ꯑꯗꯒꯤ ꯃꯁꯥ ꯈ꯭ꯋꯥꯏ ꯀꯟꯕ ꯑꯃ, ꯑꯗꯒꯤ ꯂꯝꯖꯦꯟ ꯌꯥꯡꯕꯗ ꯀꯟꯕ ꯑꯃ꯫ ꯑꯩꯈꯣꯏꯒꯤ ꯍꯧꯖꯤꯛ ꯂꯩꯔꯤꯕ ꯁꯤꯆꯨꯋꯦꯁꯟꯁꯤꯗ ꯂꯝꯖꯦꯟꯁꯨ ꯆꯦꯜꯍꯟꯗꯕ, ꯍꯥꯏꯗꯤ ꯑꯃ ꯈꯟꯗꯣꯏꯅꯦꯕ, ꯂꯝꯖꯦꯟ ꯆꯦꯟꯕꯅꯤ ꯈꯪꯗꯦ, ꯏꯁꯤꯡ ꯂꯨꯞꯄꯅꯤ ꯈꯪꯗꯦ, ꯋꯥ ꯉꯥꯡꯕꯗꯅꯤ ꯈꯪꯗꯦ, ꯃꯗꯨ ꯁꯨꯡꯇꯧ ꯇꯧꯗꯕꯒꯤ꯫ ꯏꯟꯗꯤꯌꯥꯁꯦ ꯗꯦꯃꯣꯀ꯭ꯔꯦꯇꯤꯛ ꯀꯟꯇ꯭ꯔꯤꯅꯤ, ꯖꯦꯟꯇꯜ꯫ ꯑꯗꯨꯕꯨ ꯑꯩꯈꯣꯏꯅ ꯍꯧꯖꯤꯛ ꯎꯔꯤꯁꯤꯗꯤ ꯗꯦꯃꯣꯀ꯭ꯔꯦꯇꯤꯛ ꯀꯟꯇ꯭ꯔꯤ ꯑꯣꯏꯔꯁꯨ ꯃꯗꯨꯗ ꯄꯥꯜꯂꯤꯕ ꯗꯦꯃꯣꯀ꯭ꯔꯦꯇꯤꯛ, ꯑꯩꯈꯣꯏꯒꯤ ꯄꯣꯂꯤꯇꯤꯀꯦꯜ ꯄꯥꯔꯇꯤ ꯃꯌꯥꯝꯁꯤꯗꯤ ꯗꯦꯃꯣꯀ꯭ꯔꯦꯇꯤꯛ ꯑꯣꯏꯗꯦ ꯁꯤꯅꯤ ꯑꯩꯈꯣꯏꯅ ꯊꯝꯖꯗꯣꯏꯁꯦ, ꯑꯩꯅ ꯊꯝꯖꯔꯤꯁꯦ꯫ ꯃꯁꯤ ꯀꯔꯤꯒꯤꯅꯣ ꯍꯥꯏꯕ ꯃꯇꯝꯗ, ꯂꯤꯗꯔ ꯑꯃ ꯈꯟꯕ ꯍꯥꯏꯕꯁꯤ ꯂꯝꯖꯦꯟ ꯆꯦꯟꯕꯅꯤ ꯈꯪꯗꯦ, ꯀꯩꯅꯣꯝ ꯇꯧꯕ ꯃꯅꯨꯡꯗ ꯃꯣꯏ ꯃꯁꯦꯟ ꯀ꯭ꯂꯣꯖ ꯗꯣꯔꯗ ꯊꯣꯡ ꯅꯥꯟꯊꯟꯕ, ꯊꯝꯕꯥꯜ ꯁꯥꯂꯦꯟꯗ ꯐꯝꯃꯒ ꯀꯅꯥ ꯀꯅꯥꯅꯣ ꯊꯣꯛꯂꯛꯑꯣ ꯚꯣꯠ ꯊꯥꯗꯅꯧ ꯍꯥꯏꯕ ꯃꯗꯨꯒꯤ ꯁꯤꯁꯇꯦꯝꯁꯨ ꯂꯩꯇꯕꯗꯨꯅ, ꯃꯗꯨꯅ ꯑꯩꯈꯣꯏꯅ ꯍꯥꯏꯔꯤꯅ ꯂꯤꯗꯔ ꯈꯟꯕꯒꯤ ꯂꯦꯖꯤꯁꯂꯦꯇꯤꯚ ꯄꯥꯔꯇꯤ ꯃꯌꯥꯝꯒꯤ, BJPꯒꯤ ꯃꯌꯥꯝꯗꯨꯒꯤ ꯃꯣꯏꯒꯤ ꯂꯤꯗꯔ ꯈꯟꯅꯕ ꯏꯟꯇꯔꯅꯦꯜ ꯄꯥꯔꯇꯤ ꯗꯦꯃꯣꯀ꯭ꯔꯦꯁꯤ ꯂꯩꯇꯦ꯫ ꯑꯗꯨꯅ ꯄꯣꯂꯤꯇꯤꯀꯦꯜ ꯄꯥꯔꯇꯤ ꯍꯧꯖꯤꯛ ꯏꯟꯗꯤꯌꯥꯗ ꯔꯨꯜ ꯇꯧꯕꯤꯔꯤ ꯃꯌꯥꯝꯁꯦ ꯗꯦꯃꯣꯀ꯭ꯔꯦꯁꯤꯅꯤ ꯍꯥꯏꯔꯁꯨ, ꯗꯦꯃꯣꯀ꯭ꯔꯦꯇꯤꯛ ꯑꯣꯏꯗꯕ ꯄꯣꯂꯤꯇꯤꯀꯦꯜ ꯁꯤꯁꯇꯦꯝ ꯑꯃ ꯐꯣꯂꯣ ꯇꯧꯕꯅꯤꯅ ꯃꯗꯨꯒꯤ ꯗꯣꯁꯥꯗꯣ ꯑꯩꯈꯣꯏ ꯉꯁꯤ ꯅꯪꯉꯤ ꯍꯥꯏꯕꯁꯤ ꯏꯍꯥꯟ ꯍꯥꯟꯅ ꯊꯝꯖꯒꯦ꯫ ꯑꯗꯨꯒ ꯑꯃꯅ ꯎꯕ ꯌꯥꯕ ꯑꯃꯅ, ꯃꯌꯥꯝ ꯃꯃꯥꯡ ꯊꯣꯡꯗ ꯑꯩꯈꯣꯏꯅ ꯗꯦꯃꯣꯀ꯭ꯔꯦꯁꯤ ꯂꯩꯇꯦꯁꯦ ꯃꯣꯏꯅ ꯎꯠꯇꯅꯕ ꯂꯣꯟꯅ ꯑꯩꯈꯣꯏ ꯃꯅꯨꯡꯗ ꯏꯟꯇꯔꯅꯦꯜ ꯇꯧꯏ ꯍꯥꯏꯕꯒꯤ ꯃꯗꯨꯒꯤ ꯃꯦꯀꯥꯅꯤꯖꯝꯁꯨ ꯉꯁꯤ ꯐꯥꯎꯗ ꯎꯗꯦ꯫ ꯃꯃꯥꯡꯒꯤ ꯆꯤꯐ ꯃꯤꯅꯤꯁꯇꯔ ꯈꯟꯈꯤꯕ ꯃꯌꯥꯝꯗꯁꯨ ꯑꯗꯨ ꯎꯗꯦ꯫ ꯃꯁꯤꯅ ꯇꯥꯛꯄꯗꯤ ꯍꯧꯖꯤꯛ ꯍꯧꯖꯤꯛ ꯂꯩꯔꯤꯕ ꯁꯤꯁꯇꯦꯝ, ꯏꯟꯗꯤꯌꯥꯒꯤ ꯁꯤꯁꯇꯦꯝ, ꯃꯗꯨꯒꯤ ꯗꯣꯁꯥ ꯃꯅꯤꯄꯨꯔꯅ ꯅꯪꯉꯤꯁꯦ ꯑꯋꯥꯕꯗ ꯑꯗꯨꯝ ꯋꯥꯔꯒ ꯂꯩꯅꯤ꯫ ꯑꯗꯨꯒ ꯈ꯭ꯋꯥꯏꯗꯒꯤ ꯃꯔꯨ ꯑꯣꯏꯕ ꯑꯃꯅ ꯑꯩꯈꯣꯏꯒꯤ ꯂꯤꯗꯔ ꯃꯌꯥꯝꯁꯤꯒꯤ ꯆꯤꯟꯁꯤꯡꯁꯦ ꯃꯦꯟꯁꯤꯟꯕ ꯑꯃ ꯌꯥꯝ ꯀꯟꯅ ꯁꯤꯁꯇꯦꯝꯁꯤꯗ ꯎꯏ꯫ ꯍꯥꯏꯕꯗꯤ ꯑꯩꯈꯣꯏꯅ ꯁꯨꯝ ꯌꯦꯡꯕꯤꯌꯨ, ꯑꯩꯈꯣꯏꯗꯤ ꯄꯥꯔꯇꯤ ꯗꯤꯁꯤꯄ꯭ꯂꯤꯟ ꯆꯠꯄꯅꯤꯅ ꯋꯥ ꯉꯥꯡꯕ ꯌꯥꯗꯦ, ꯑꯩꯈꯣꯏꯗꯤ ꯄꯥꯔꯇꯤꯒꯤ ꯁꯤꯒꯤ ꯇꯧꯗꯣꯏꯅꯤꯅ ꯑꯗꯨ ꯉꯥꯡꯕ ꯌꯥꯗꯦ꯫ ꯑꯩꯈꯣꯏꯅ ꯋꯥ ꯉꯥꯡꯉꯨ ꯍꯥꯏꯅ ꯆꯠꯈ꯭ꯔꯤꯕ ꯑꯩꯈꯣꯏꯒꯤ ꯂꯤꯗꯔ ꯑꯣꯏꯔꯨ ꯆꯠꯈꯤꯗꯨꯅ ꯑꯩꯈꯣꯏꯗꯤ ꯋꯥ ꯉꯥꯡꯕ ꯌꯥꯗꯦ, ꯑꯩꯈꯣꯏꯗꯤ ꯄꯥꯔꯇꯤ ꯗꯤꯁꯤꯄ꯭ꯂꯤꯟꯅꯤ, ꯑꯩꯈꯣꯏꯗꯤ ꯊꯕꯛ ꯇꯧꯕ ꯌꯥꯗꯦ, ꯄꯥꯔꯇꯤ ꯗꯤꯁꯤꯄ꯭ꯂꯤꯟꯅꯤ ꯍꯥꯏ ꯇꯥꯔꯗꯤ ꯃꯗꯨ ꯀꯔꯤ ꯄꯥꯔꯇꯤꯅꯣ? ꯃꯗꯨ ꯆꯠꯂꯤꯕ ꯄꯣꯂꯤꯇꯤꯀꯦꯜ ꯄꯥꯔꯇꯤ ꯃꯌꯥꯝ, BJP ꯑꯣꯏꯒꯦꯔꯥ, ꯀꯣꯡꯒ꯭ꯔꯦꯁ ꯑꯣꯏꯒꯦꯔꯥ, ꯑꯃ ꯑꯣꯏꯒꯦꯔꯥ, ꯃꯗꯨ ꯀꯔꯝꯕ ꯄꯣꯂꯤꯇꯤꯀꯦꯜ ꯄꯥꯔꯇꯤꯅꯣ ꯍꯥꯏꯁꯦ ꯄ꯭ꯔꯖꯥꯅ ꯍꯧꯖꯤꯛ ꯍꯪꯕ ꯍꯧꯔꯛꯑꯦꯕ꯫ ꯄꯣꯂꯤꯇꯤꯀꯦꯜ ꯄꯥꯔꯇꯤ, ꯄꯣꯂꯤꯇꯤꯀꯦꯜ ꯂꯤꯗꯔ ꯑꯣꯏꯇꯥꯔꯗꯤ ꯄꯣꯂꯤꯇꯤꯀꯦꯜ ꯁꯤꯁꯇꯦꯝꯗꯨꯗ ꯅꯪ ꯋꯥ ꯉꯥꯡꯕ ꯌꯥꯗꯦ, ꯁꯣꯝ ꯋꯥ ꯉꯥꯡꯕ ꯌꯥꯗꯦ ꯍꯥꯏꯔꯁꯨ ꯃꯗꯨ ꯑꯦꯛꯁꯦꯞ ꯇꯧꯔꯒ ꯑꯩꯗꯤ ꯂꯩꯕꯥꯛꯀꯤꯗꯃꯛꯇ ꯋꯥ ꯉꯥꯡꯅꯤ, ꯀꯤꯊꯨ ꯀꯤꯔꯨꯝ ꯂꯩꯔꯒ ꯂꯩꯔꯣꯏ, ꯃꯗꯨꯒꯤ ꯍꯦꯟꯗꯣꯔꯛꯄ ꯃꯗꯨꯒꯤ ꯁ꯭ꯇꯦꯖꯗꯨꯅꯤ ꯑꯩꯈꯣꯏꯅ ꯉꯁꯤ ꯄꯥꯝꯃꯤꯁꯦ, ꯖꯦꯟꯇꯜ ꯍꯥꯏꯕꯁꯤꯃ ꯊꯝꯖꯒꯦ꯫ ꯑꯦꯛꯖꯥꯝꯄꯜ ꯑꯩ ꯑꯝꯇ ꯄꯤꯖꯒꯦꯕ꯫ ꯍꯧꯖꯤꯛꯁꯤ ꯌꯨꯝ 10,000 ꯍꯦꯟꯅ ꯅꯨꯡꯗꯥꯡ ꯇꯨꯝꯐꯝ ꯂꯩꯇꯦ꯫ ꯑꯗꯨ ꯑꯣꯏꯇꯥꯔꯗꯤ ꯍꯧꯖꯤꯛ ꯃꯅꯤꯄꯨꯔꯗ ꯅꯨꯡꯗꯥꯡꯒꯤ ꯇꯨꯝꯅꯅꯕ ꯌꯨꯝꯊꯣꯡ ꯈꯨꯗꯤꯡ ꯌꯨꯝ 10,000 ꯍꯦꯟꯕꯗ ꯂꯦꯟꯇꯔꯟ ꯄꯤꯕ ꯗꯔꯀꯥꯔ ꯑꯣꯏꯌꯦꯕ, ꯏꯃꯔꯖꯦꯟꯁꯤ ꯂꯥꯏꯠ ꯗꯔꯀꯥꯔ ꯑꯣꯏꯌꯦꯕ꯫ ꯃꯗꯨ ꯄꯤꯕꯁꯦ ꯍꯧꯖꯤꯛ ꯒꯣꯔꯃꯦꯟ ꯀꯩ ꯇꯧꯒꯦꯕ? ꯑꯦꯛꯖꯥꯝꯄꯜꯅꯤꯀꯣ꯫ ꯃꯁꯤ ꯇꯧꯕ ꯍꯥꯏꯕꯨ ꯃꯁꯤ ꯃꯅꯤꯄꯨꯔꯗ ꯂꯩꯇꯕꯅꯤꯅ ꯀꯗꯥꯏꯗꯅꯣ ꯄꯨꯔꯛꯑꯒ ꯏꯟꯗꯤꯌꯥꯗ ꯗꯦꯜꯂꯤꯗꯩꯅꯤ ꯈꯪꯗꯦ, ꯕꯣꯝꯕꯦꯗꯩꯅꯤ ꯈꯪꯗꯦ, ꯏꯃꯔꯖꯦꯟꯁꯤ ꯂꯦꯝ 10,000, 20,000 ꯄꯨꯔꯛꯑꯒ ꯅꯨꯡꯗꯥꯡ ꯅꯨꯡꯗꯥꯡ ꯌꯦꯟꯕ ꯃꯌꯥꯝ ꯇꯧꯕ ꯇꯧꯔꯤꯕ ꯃꯌꯥꯝ ꯁꯤꯗꯩꯁꯤꯗ ꯑꯩꯈꯣꯏ ꯅꯨꯡꯉꯥꯏꯇꯕ ꯍꯥꯏꯕꯨ ꯑꯦꯛꯖꯥꯝꯄꯜ ꯑꯣꯏꯅ ꯑꯁꯨꯛ ꯋꯥꯔꯀꯥꯟꯁꯤꯗ ꯇꯦꯂꯤꯐꯣꯟ ꯑꯃ ꯇꯧꯔꯒ, ꯉꯁꯤ ꯇꯦꯂꯤꯐꯣꯟ ꯑꯃꯗꯤ ꯇꯧꯔꯦ ꯍꯥꯏ ꯒꯣꯕꯔꯅꯔꯗ, "ꯑꯦ, ꯅꯣꯏꯅ ꯇꯧꯔꯤꯗꯣ ꯅꯨꯡꯉꯥꯏꯇꯦ, ꯑꯩ ꯃꯇꯦꯡ ꯄꯥꯡꯉꯛꯀꯦ" ꯍꯥꯏ ꯑꯃ ꯁꯦꯟꯇꯔꯗꯒꯤ ꯂꯤꯗꯔ ꯈꯔꯅ ꯇꯦꯂꯤꯐꯣꯟꯗꯗꯤ ꯍꯥꯏꯔꯛꯑꯦ ꯍꯥꯏꯌꯦꯕ꯫ ꯑꯩꯈꯣꯏꯅ ꯍꯧꯖꯤꯛ ꯄꯥꯝꯃꯤꯁꯦ ꯇꯦꯂꯤꯐꯣꯟ ꯇꯧꯔꯛꯄꯗꯨ ꯅꯠꯇꯦꯕ꯫ ꯌꯨꯝ 20,000 ꯇꯨꯝꯐꯝ ꯆꯥꯐꯝ ꯂꯩꯇꯕꯗꯣ, ꯃꯣꯏ ꯃꯌꯨꯝꯗ ꯂꯦꯟꯇꯔꯟ ꯌꯧꯕ, ꯃꯣꯏ ꯃꯌꯨꯝꯗ ꯊꯛꯅꯕ ꯏꯁꯤꯡ ꯌꯧꯕ, ꯑꯗꯨꯒ ꯍꯧꯖꯤꯛ ꯇꯧꯔꯤꯕ SDRFꯀꯤ, ꯑꯗꯒꯤ NDRFꯀꯤ, ꯃꯅꯤꯄꯨꯔ ꯄꯨꯂꯤꯁꯀꯤ, ꯐꯥꯌꯔ ꯕ꯭ꯔꯤꯒꯦꯗꯀꯤ, ꯑꯁꯥꯝ ꯔꯥꯏꯐꯜꯒꯤ, ꯑꯥꯔꯃꯤꯒꯤ, ꯃꯅꯤꯄꯨꯔ ꯄꯨꯂꯤꯁꯀꯤ, ꯑꯔꯥꯝꯕꯥꯏ ꯇꯦꯡꯒꯣꯜꯒꯤ, ꯚꯤꯂꯦꯖ ꯗꯤꯐꯦꯟꯁ, ꯚꯤꯂꯦꯖ ꯚꯣꯂꯨꯟꯇꯤꯌꯔ ꯃꯌꯥꯝ ꯈꯨꯟ ꯈꯨꯟꯒꯤ ꯃꯈꯣꯏ ꯃꯌꯥꯝ ꯊꯣꯛꯂꯛꯏ ꯃꯌꯥꯝꯁꯤꯗꯤ, ꯃꯥꯅꯦ, ꯃꯥꯅꯦ꯫ ꯃꯈꯣꯏ ꯃꯌꯥꯝ ꯊꯣꯛꯂꯛꯏꯁꯤꯗꯤ ꯑꯣꯟ ꯏꯅꯤꯁꯤꯌꯦꯇꯤꯞꯅꯤ, ꯃꯁꯤꯡꯁꯨ ꯌꯥꯝꯗꯦ꯫ ꯚꯣꯠꯇꯣ ꯂꯩꯇꯗꯅ ꯑꯥꯔꯃꯤꯗꯒꯤ ꯍꯧꯖꯤꯛ ꯚꯣꯠ ꯂꯧꯔꯤꯅꯤ, ꯚꯣꯠ ꯃꯁꯤꯡꯁꯨ ꯃꯔꯤ ꯃꯉꯥꯗꯅꯤ꯫ ꯑꯗꯨꯛ ꯌꯥꯝꯅ ꯇꯧꯔꯀꯥꯟꯁꯤꯗ, ꯑꯦꯛꯖꯥꯝꯄꯜ ꯑꯃꯅ, ꯑꯩꯈꯣꯏꯅ ꯁꯤ ꯊꯣꯔꯛꯄꯗ ꯃꯤꯁꯤꯡꯁꯦ ꯉꯁꯥꯏ ꯄꯣꯂꯤꯇꯤꯀꯦꯜ ꯀ꯭ꯂꯥꯁꯇ ꯆꯩꯈꯤꯕꯗꯨꯅ, ꯑꯦꯛꯖꯥꯝꯄꯜ ꯍꯥꯏꯕꯨ, ꯆꯍꯤ, ꯉꯁꯤ ꯀꯣꯡꯒ꯭ꯔꯦꯁꯀꯤ ꯄ꯭ꯔꯁꯤꯗꯦꯟꯠꯅ ꯍꯥꯏꯕꯤꯕꯗ, ꯆꯍꯤ 4-5 ꯃꯃꯥꯡꯗ ꯐ꯭ꯂꯗ ꯃꯦꯅꯦꯖꯃꯦꯟꯠꯀꯤ ꯀꯔꯣꯔ 460 ꯑꯣꯜꯔꯦꯗꯤ 2022, 23 ꯑꯗꯨꯋꯥꯏꯗ ꯁꯦꯡꯁꯟ ꯇꯧꯈ꯭ꯔꯕꯅꯦꯕ꯫ ꯀꯔꯣꯔ 460-70ꯗꯨ, ꯀꯔꯣꯔ 400-500ꯗꯨ ꯋꯥꯇꯔ ꯃꯦꯅꯦꯖ, ꯐ꯭ꯂꯗ ꯊꯣꯛꯇꯅꯕ ꯇꯧꯈ꯭ꯔꯤꯕ ꯄꯩꯁꯥꯗꯨ ꯐꯖꯅ ꯇꯧꯔꯗꯤ, ꯍꯥꯟꯅ ꯆꯥꯎꯔꯝꯕꯗꯒꯤ ꯑꯃꯨꯛ ꯍꯦꯟꯅ ꯆꯥꯎꯔꯛꯏꯁꯤ ꯀꯃꯥꯏꯅ ꯇꯧꯔꯤꯅꯣ ꯍꯥꯏꯕ ꯁꯤꯆꯨꯋꯦꯁꯟ ꯑꯃ ꯂꯥꯛꯑꯦꯕ꯫ ꯑꯗꯨ ꯑꯣꯏ ꯇꯥꯔꯗꯤ ꯑꯩꯈꯣꯏꯒꯤ ꯄꯣꯂꯤꯇꯤꯀꯦꯜ ꯀ꯭ꯂꯥꯁ ꯃꯌꯥꯝ, ꯄꯣꯂꯤꯇꯤꯀꯦꯜ ꯂꯤꯗꯔ ꯃꯌꯥꯝꯅ ꯇꯧꯕꯤꯔꯤꯕꯁꯦ ꯄ꯭ꯔꯖꯥꯅ ꯄꯦꯟꯗꯦ꯫ ꯑꯗꯨꯅ ꯁꯦꯟꯇꯔꯅ ꯇꯧꯕꯤꯔꯛꯏꯕꯁꯤꯁꯨ, ꯍꯥꯏꯗꯤ ꯐ꯭ꯂꯗꯇ ꯑꯣꯏꯒꯦꯔꯥ, ꯀ꯭ꯔꯥꯏꯁꯤꯁꯇ ꯑꯣꯏꯒꯦꯔꯥ, ꯑꯦꯅꯤꯊꯤꯡ ꯇꯧ ꯀꯥꯟꯗ, ꯐ꯭ꯂꯗ ꯍꯥꯏꯁꯦ ꯑꯦꯛꯖꯥꯝꯄꯜ ꯑꯃꯅꯤ, ꯃꯤ ꯆꯠꯄ ꯌꯥꯗꯕ ꯍꯥꯏꯁꯦ ꯑꯦꯛꯖꯥꯝꯄꯜ ꯑꯃꯅꯤ꯫ ꯃꯁꯤꯗ ꯐꯥꯎ ꯑꯩꯈꯣꯏꯒꯤ ꯇꯨꯃꯤꯟꯅ ꯁꯨꯝ ꯂꯩꯁꯤꯅ ꯇꯥꯛꯄꯁꯤꯅꯗꯤ ꯑꯩꯈꯣꯏꯒꯤ ꯂꯩꯕꯥꯛꯁꯦ, ꯑꯩꯈꯣꯏꯒꯤ ꯄꯤꯄꯜꯁꯦ ꯏꯒꯅꯣꯔ ꯇꯧꯏ, ꯁꯤꯇꯤꯖꯟꯗꯧꯅ ꯃꯣꯏꯅ ꯔꯦꯁꯄꯦꯛ ꯇꯧꯗꯦ꯫ ꯑꯩꯈꯣꯏꯁꯦ ꯁꯝꯅ ꯍꯥꯏꯔꯕꯗ ꯃꯩꯇꯩꯂꯣꯟꯗ ꯌꯥꯝ ꯐꯖꯗꯕ ꯋꯥꯍꯩꯗ ꯃꯋꯥ ꯂꯧꯗꯦ, ꯎꯁꯤꯠꯇꯦ ꯍꯥꯏꯅ ꯇꯥꯛꯄꯅꯤ꯫ ꯑꯗꯨꯅ ꯑꯩꯈꯣꯏꯅ ꯍꯧꯖꯤꯛ ꯍꯥꯏꯔꯤꯁꯦ, ꯃꯁꯤ ꯑꯩꯈꯣꯏ ꯎꯁꯤꯠꯇꯕꯗ ꯋꯥ ꯀꯅꯥꯅ ꯉꯥꯡꯒꯗꯒꯦ? ꯑꯇꯣꯞꯄ ꯁ꯭ꯇꯦꯠꯀꯤ ꯃꯌꯥꯝ ꯃꯨꯛꯅꯗꯅ ꯎꯅꯗꯕꯗ ꯑꯩꯈꯣꯏꯁꯦ ꯀꯌꯥꯝ ꯎꯁꯤꯠꯇꯒꯦ ꯍꯥꯏꯕꯨ, ꯑꯩꯈꯣꯏꯒꯤ ꯂꯤꯗꯔ ꯐꯥꯎꯕ ꯏꯟꯗꯤꯌꯥꯒꯤ ꯄ꯭ꯔꯥꯏꯝ ꯃꯤꯅꯤꯁꯇꯔꯅ ꯎꯅꯁꯤ ꯍꯥꯏꯕꯗ ꯌꯥꯗ꯭ꯔꯤꯕꯅꯤ꯫ ꯑꯩꯈꯣꯏꯒꯤ ꯑꯣꯟ MLA, BJPꯒꯤ MLA ꯃꯌꯥꯝ ꯆꯠꯄꯗ ꯎꯅꯁꯤ ꯌꯥꯗ꯭ꯔꯤꯕꯅꯤ꯫ ꯀꯣꯡꯒ꯭ꯔꯦꯁꯀꯤ ꯇꯣꯛꯈ꯭ꯔꯣ, ꯃꯣꯏꯗꯤ ꯑꯣꯄꯣꯖꯤꯁꯟꯅꯤ꯫ ꯑꯗꯨꯅ ꯇꯥꯛꯄꯗꯤ ꯑꯩꯈꯣꯏꯒꯤ ꯄꯣꯂꯤꯇꯤꯀꯦꯜ ꯀ꯭ꯂꯥꯁ ꯑꯗꯨꯒ ꯃꯅꯤꯄꯨꯔꯒꯤ ꯁꯤꯇꯤꯖꯟꯁꯦ ꯅ꯭ꯌꯨ ꯗꯦꯜꯂꯤꯅ ꯃꯋꯥ ꯂꯧꯗꯕꯒꯨꯝꯕ ꯑꯃ ꯎꯏ꯫ ꯃꯁꯤ ꯐꯠꯇꯦ꯫ ꯃꯁꯤ ꯃꯨꯛꯅꯗꯅ ꯉꯁꯥꯏꯒꯤ ꯑꯩꯈꯣꯏ ꯄꯥꯔꯇꯤ ꯗꯤꯁꯤꯄ꯭ꯂꯤꯟ ꯍꯥꯏꯅ ꯇꯧꯔꯀꯥꯟ ꯇꯧꯔꯤꯉꯩꯗ ꯃꯅꯤꯄꯨꯔ ꯀꯥꯏꯈ꯭ꯔꯗꯤ ꯀꯃꯥꯏꯅ ꯇꯧꯗꯣꯏꯅꯣ? ꯃꯅꯤꯄꯨꯔ ꯏꯁꯤꯡꯅ ꯊꯨꯝꯈ꯭ꯔꯗꯤ ꯀꯃꯥꯏꯅ ꯇꯧꯗꯣꯏꯅꯣ? ꯏꯁꯤꯡꯁꯤꯅ ꯑꯦꯛꯖꯥꯝꯄꯜ ꯑꯃꯅꯤ, ꯏꯁꯣꯔꯅ ꯄꯤꯔꯛꯏꯅꯤ꯫ ꯃꯁꯤꯒꯤ ꯇꯥꯟꯖꯥꯁꯦ ꯂꯧꯍꯧꯔꯒ ꯃꯅꯤꯄꯨꯔꯒꯤ ꯄꯣꯂꯤꯇꯤꯀꯦꯜ ꯀ꯭ꯂꯥꯁ ꯃꯌꯥꯝꯅ ꯃꯅꯤꯄꯨꯔꯅ ꯐꯥꯎꯔꯤꯕ, ꯄ꯭ꯔꯖꯥꯅ ꯐꯥꯎꯔꯤꯕꯁꯦ ꯊꯥꯡꯒꯠꯄꯤꯌꯨ, ꯃꯗꯨꯒꯤ ꯆꯞ ꯆꯥꯕ ꯄ꯭ꯔꯖꯥꯅ ꯄꯥꯝꯃꯤꯗꯣ ꯇꯧꯕꯤꯌꯨ ꯍꯥꯏꯅ ꯊꯝꯖꯒꯦ꯫ ꯍꯣꯏ, ꯃꯤꯌꯥꯝꯒꯤ ꯏꯍꯨꯜꯁꯨ ꯈꯪꯅ ꯇꯧꯕꯤꯌꯨ, ꯑꯗꯨꯒ ꯂꯩꯔꯤꯕ ꯄꯣꯂꯤꯇꯤꯀꯦꯜꯒꯤ ꯁꯤꯆꯨꯋꯦꯁꯟ ꯍꯣꯡꯂꯛꯏꯕ, ꯑꯗꯨꯒ ꯂꯥꯛꯏꯕ ꯗꯤꯕꯦꯂꯞꯃꯦꯟꯁꯤꯡ, ꯄꯣꯂꯤꯇꯤꯀꯦꯜ ꯗꯥꯏꯅꯥꯃꯤꯛꯁ, ꯑꯞ ꯗꯥꯎꯟ ꯃꯌꯥꯝ ꯑꯗꯨꯝ ꯂꯩꯅꯤ꯫ ꯑꯗꯨꯅ ꯄꯥꯋꯔꯗꯨ ꯈꯛꯀꯤ ꯅꯠꯇꯕ, ꯒꯚꯔꯟꯃꯦꯟꯁꯦ ꯁꯦꯝꯃꯒ ꯂꯩꯕꯥꯛꯁꯤ, ꯂꯝꯗꯝ ꯑꯁꯤ, ꯂꯩꯉꯥꯛꯄꯁꯤ, ꯁꯤꯒꯤ ꯃꯔꯨꯑꯣꯏꯕ ꯍꯥꯏꯕꯁꯤ ꯑꯗꯨꯃꯛ ꯊꯥꯗꯣꯛꯄ ꯌꯥꯔꯣꯏꯗꯕꯅꯤ, ꯁꯤ ꯚꯦꯂꯨꯁꯤ ꯈꯪꯒꯗꯕꯅꯤ ꯍꯥꯏꯕ ꯋꯥꯐꯝꯁꯨ ꯂꯩꯔꯤ꯫ ꯑꯩ ꯑꯣꯖꯥ ꯀꯩꯅꯣꯗ, ꯖꯣꯏꯆꯟꯗ꯭ꯔ ꯂꯥꯛꯆꯔꯀꯥꯟꯗ, ꯉꯁꯥꯏꯒꯤ ꯄꯨꯊꯣꯛꯇ꯭ꯔꯦ ꯁꯣꯝꯗꯁꯨ꯫ ꯍꯣꯏ, ꯑꯣꯏꯅꯤꯡꯕ ꯃꯤꯗꯤ ꯂꯩꯔꯒ ꯍꯥꯏꯔꯝꯕ ꯒ꯭ꯔꯨꯞ ꯒ꯭ꯔꯨꯞ ꯅꯄꯥꯛ ꯅꯄꯥꯛ ꯇꯥꯟꯅꯔꯦ ꯍꯥꯏꯗꯅ ꯑꯩꯈꯣꯏ ꯃꯨꯛꯅꯕ ꯈꯔ ꯂꯩꯌꯦꯅ ꯃꯌꯥꯝꯅ ꯉꯥꯡꯅꯕ ꯃꯇꯝꯗ, ꯑꯃꯒꯤꯅ ꯃꯥꯅ ꯑꯣꯏꯕ ꯌꯥꯏ, ꯑꯃꯒꯤꯅ ꯃꯍꯥꯛꯅ ꯑꯣꯏꯕ ꯌꯥꯏ ꯍꯥꯏꯗꯅ ꯇꯧꯅꯕꯁꯤꯗ ꯃꯈꯣꯏꯅ ꯊꯥꯡꯒꯠꯂꯝꯕ ꯌꯥꯏ, ꯑꯩꯈꯣꯏꯒꯤꯗꯤ ꯁꯤꯅꯤ, ꯁꯤꯅꯤ, ꯁꯤꯅꯤ ꯍꯥꯏꯅ ꯍꯥꯏꯔꯝꯕꯗꯤ ꯌꯥꯏ꯫ ꯑꯗꯨꯕꯨ ꯆꯞ ꯆꯥꯅ ꯃꯗꯨ ꯁꯦꯟꯇꯔꯅ ꯌꯥꯔꯛꯀꯗ꯭ꯔꯥ ꯌꯥꯔꯣꯏꯗ꯭ꯔꯥ ꯍꯥꯏꯕꯗꯨꯗꯤ ꯃꯗꯨꯒꯤ ꯗꯤꯁꯤꯖꯟꯗꯣ ꯑꯁꯣꯝꯗꯒꯤ ꯂꯦꯞꯆ ꯇꯥꯔꯒꯁꯨ, ꯁꯦꯟꯇꯔ ꯍꯧꯖꯤꯛꯇꯤ ꯌꯥꯅꯗꯦ, ꯑꯗꯨꯒꯨꯝꯕ ꯂꯩꯇꯦ ꯍꯥꯏ ꯇꯥꯔꯒꯁꯨ, ꯃꯨꯛꯅꯕ ꯂꯩꯇꯦ, ꯂꯤꯗꯔꯁꯤꯞ ꯀ꯭ꯔꯥꯏꯁꯤꯁ ꯂꯩꯇꯦ ꯍꯥꯏ ꯇꯥꯔꯒꯁꯨ, ꯄꯨꯊꯣꯛꯇ꯭ꯔꯕꯅꯤꯅ, ꯑꯥꯗ ꯄꯤꯗ꯭ꯔꯕꯅꯤꯅ ꯁꯦꯟꯇꯔꯗ ꯑꯣꯏꯅ ꯗꯥꯏꯔꯦꯛ ꯏꯟꯊꯣꯛꯄꯒꯤ ꯂꯤꯗꯔꯁꯤꯞꯀꯤꯗꯨ ꯑꯗꯨꯗ ꯏꯟꯊꯣꯛꯈ꯭ꯔꯕꯅꯤꯅ, ꯀꯩ ꯁꯤ ꯁꯦꯟꯇꯔꯗ ꯁꯦꯝꯃꯛꯄ ꯉꯥꯏ ꯇꯥꯔꯒꯗꯤ, ꯁꯦꯟꯇꯔꯒꯤ ꯑꯟꯁꯥꯔ ꯉꯥꯏ ꯇꯥꯔꯒꯗꯤ ꯂꯩꯉꯥꯛꯁꯤ ꯁꯦꯝꯕ ꯉꯝꯒꯗꯧꯔꯤꯕ꯭ꯔꯥ ꯍꯥꯏꯕ ꯋꯥꯐꯝꯗꯨꯅꯤ꯫ ꯀꯃꯥꯏꯅ ꯇꯧꯅꯤ? ꯍꯧꯖꯤꯛ ꯀꯩꯅꯣꯅ ꯍꯥꯏꯕꯤꯔꯤꯗꯨꯗ, ꯖꯦꯟꯇꯜꯅ ꯍꯥꯏꯕꯤꯔꯤꯗꯨꯗ, ꯃꯣꯏ ꯂꯤꯗꯔꯁꯤꯞꯀꯤ ꯀꯩꯅꯣ ꯂꯩꯇꯦ, ꯑꯗꯨ ꯂꯩꯖꯥꯠꯅꯤ꯫ ꯍꯧꯖꯤꯛ ꯄ꯭ꯔꯦꯃꯥꯅꯟꯗꯅ ꯃꯥꯡꯗ ꯍꯥꯏꯕꯤꯈꯤꯗꯨꯅꯤ, ꯃꯤꯗꯤ ꯍꯥꯏꯅꯤꯡꯗ꯭ꯔꯦ, ꯃꯉꯥꯒꯨꯝꯕꯗꯤ, ꯑꯩꯗꯤ ꯇꯔꯨꯛꯄꯨ ꯁꯨꯏꯌꯦꯅ ꯈꯜꯂꯤ꯫ ꯑꯃꯒ ꯍꯥꯞꯆꯜꯂꯕ? ꯍꯧꯖꯤꯛ ꯑꯃ ꯐꯥꯎꯕ ꯍꯦꯜꯂꯦꯕ ꯑꯩꯅ ꯈꯟꯕꯗꯗꯤ꯫ ꯕꯤꯅ ꯍꯧꯕ ꯀꯌꯥꯅꯣ? ꯑꯅꯤ ꯁꯨꯕ꯭ꯔꯥ? ꯑꯦꯁꯅ ꯍꯧꯕ ꯑꯃ ꯁꯨꯕ꯭ꯔꯥ? ꯀꯦꯅ ꯍꯧꯕ ꯑꯃ ꯁꯨꯕ꯭ꯔꯥ? ꯑꯗꯩ ꯑꯥꯔꯅ ꯍꯧꯕ ꯑꯃꯒ ꯌꯥꯎꯕ꯭ꯔꯥ? ꯖꯤꯅ ꯍꯧꯕ ꯑꯃꯒ ꯌꯥꯎꯕ꯭ꯔꯥ ꯍꯥꯏꯅ ꯑꯉꯥꯡꯁꯤꯡꯅ ꯍꯥꯏꯌꯦꯕꯀꯣ꯫ ꯑꯗꯨꯅ ꯃꯁꯤꯗꯤ ꯀꯌꯥ ꯑꯩꯈꯣꯏꯒꯤ ꯑꯗꯨꯃꯥꯏꯅ ꯃꯃꯤꯡ ꯍꯧꯕ ꯍꯧꯕ ꯃꯌꯥꯝꯗꯨ ꯁꯨꯝ ꯈꯨꯠ ꯊꯦꯛꯄꯗ ꯑꯉꯥꯡꯅ ꯍꯥꯏꯔꯛꯄꯗꯒꯤ ꯇꯧꯕ ꯍꯥꯏꯕꯅꯤꯀꯣ ꯑꯩ ꯍꯥꯏꯖꯔꯤꯁꯦ꯫ ꯑꯗꯨꯅ ꯑꯩ ꯍꯥꯏꯅꯤꯡꯗꯦ ꯃꯁꯤ꯫ ꯑꯗꯨꯅ ꯃꯁꯥ ꯃꯁꯥ ꯑꯣꯏꯅꯤꯡꯕꯗꯣ ꯀꯩꯁꯨ ꯀꯥꯏꯗꯦ, ꯑꯣꯏꯖꯁꯅꯣꯕ꯫ ꯑꯗꯣ ꯍꯧꯖꯤꯛ ꯃꯣꯏꯅ ꯄꯨꯊꯣꯛꯄ ꯉꯝꯗ꯭ꯔꯦ ꯑꯃꯗꯤ ꯀ꯭ꯂꯤꯌꯥꯔ ꯑꯣꯏꯔꯦꯕ꯫ ꯍꯣꯏ꯫ ꯃꯣꯏꯈꯩ ꯁꯔꯀꯥꯔ ꯁꯦꯝꯕꯗ ꯑꯩꯈꯣꯏ ꯌꯥꯖꯔꯦ, ꯄꯨꯟꯅ ꯇꯧꯕ ꯌꯥꯔꯦꯗꯤ ꯍꯥꯏꯔꯦꯕ꯫ ꯂꯤꯗꯔꯁꯤꯞꯁꯤꯃ ꯌꯥꯅꯔꯦꯗꯤ ꯍꯥꯏꯗꯦꯕ꯫ ꯀꯔꯝꯕ ꯂꯤꯗꯔꯅꯣ ꯃꯣꯏ ꯌꯥꯅꯔꯤꯗꯤ? ꯁꯦꯟꯇꯔꯗ꯫ ꯃꯈꯣꯏꯒꯤ ꯑꯩꯈꯣꯏ ꯕꯣꯁꯁꯤꯡꯗꯣ, ꯁꯦꯟꯇꯔꯒꯤ ꯂꯨꯆꯤꯡꯕꯁꯤꯡꯗꯨꯅ ꯍꯥꯏꯔꯛꯄ, ꯍꯥꯏꯗꯤ BJPꯅ ꯍꯥꯏꯔꯛꯄꯅꯤ, ꯁꯔꯀꯥꯔꯅ ꯍꯥꯏꯔꯛꯄ ꯅꯠꯇꯦꯀꯣ, BJPꯅ ꯍꯥꯏꯔꯛꯄ ꯑꯣꯏꯗꯧꯔꯤꯅꯤ꯫ ꯑꯃꯤꯠ ꯁꯥꯍꯅꯕꯨ ꯍꯥꯏꯔꯁꯨ, ꯑꯗꯒꯤ ꯃꯣꯗꯤꯅꯕꯨ ꯍꯥꯏꯔꯛꯄ ꯑꯣꯏꯔꯁꯨ, ꯑꯃꯕꯨ ꯍꯥꯏꯔꯁꯨ, BJPꯒꯤ ꯁꯦꯟꯇ꯭ꯔꯦꯜ ꯀꯩꯅꯣꯅ, ꯑꯣꯊꯣꯔꯤꯇꯤꯅ, ꯍꯣꯏ, ꯍꯥꯏ ꯀꯃꯥꯟ ꯍꯥꯏ꯫ ꯑꯩꯈꯣꯏ, ꯃꯣꯏꯗꯤ ꯍꯥꯏ ꯀꯃꯥꯟ ꯍꯥꯏꯗꯕꯅꯤ꯫ ꯀꯣꯡꯒ꯭ꯔꯦꯁ ꯃꯇꯝꯗꯗꯤ ꯍꯥꯏ ꯀꯃꯥꯟ ꯌꯥꯝ ꯍꯥꯏ꯫ ꯃꯣꯏꯒꯤꯅ ꯁꯦꯟꯇꯔꯒ ꯍꯥꯏꯕꯅꯤꯀꯣ꯫ ꯑꯗꯨꯅ ꯁꯣꯏꯅ ꯁꯦꯟꯇꯔꯅ ꯔꯤꯐꯔ ꯇꯧꯔꯒ ꯂꯩꯉꯥꯛꯇꯨ ꯅꯠꯇꯦ, ꯍꯥꯏ ꯀꯃꯥꯟ ꯑꯁꯤꯅ ꯀꯣꯡꯒ꯭ꯔꯦꯁꯅ ꯁꯤꯖꯤꯟꯅꯩ ꯃꯃꯥꯡꯉꯩꯗ꯫ ꯑꯗꯨꯒ BJPꯒꯨꯝꯕ ꯀꯩꯒꯨꯝꯕꯁꯤꯗ ꯍꯥꯏ ꯀꯃꯥꯟ ꯍꯥꯏꯗꯦ꯫ ꯑꯗꯨꯅ ꯃꯣꯏꯁꯤ ꯁꯦꯟꯇꯔꯒꯤ ꯀꯥꯏꯅ ꯍꯥꯏꯕ꯭ꯔꯥ ꯀꯩꯅꯣ ꯈꯔ ꯀꯣ꯫ ꯑꯗꯨꯅ ꯃꯁꯤ ꯃꯣꯏꯗꯤ ꯄꯥꯔꯇꯤꯒꯤ ꯌꯥꯝ ꯐꯦꯠꯐꯨꯜ ꯑꯣꯏꯕ ꯄꯣꯠꯅꯤ꯫ ꯑꯗꯨ ꯃꯣꯏ ꯄꯥꯔꯇꯤ ꯄ꯭ꯔꯁꯤꯗꯦꯟꯁꯨ ꯍꯧꯖꯤꯛ ꯁꯦꯟꯇꯔꯒꯤ ꯈꯟꯅꯅꯕꯁꯨ ꯇꯧꯔꯤ꯫ ꯑꯗꯨꯒ ꯃꯅꯤꯄꯨꯔꯒꯤ ꯌꯥꯝꯅ ꯉꯛꯏꯕꯗꯤ, ꯅꯍꯥꯟꯈꯩ ꯇꯨꯃꯤꯟꯅ ꯂꯩꯔꯨꯔꯤꯕ ꯃꯅꯤꯄꯨꯔ ꯁ꯭ꯇꯦꯠꯀꯤ ꯄ꯭ꯔꯁꯤꯗꯦꯟ ꯁ꯭ꯔꯤꯃꯇꯤ ꯁꯔꯗꯥ ꯗꯦꯕꯤꯅ ꯁꯔꯀꯥꯔ ꯁꯦꯝꯃꯅꯦꯅ ꯍꯥꯏꯕꯁꯦ ꯀꯗꯥꯏꯗꯒꯤ ꯁꯣꯔꯁꯇ ꯍꯥꯏꯔꯤꯕꯅꯣ, ꯁꯔꯀꯥꯔ ꯁꯦꯝꯃꯤꯅ ꯍꯥꯏꯔꯤꯅꯣ ꯑꯩ ꯈꯪꯗꯦ꯫ ꯅ꯭ꯌꯨꯁ ꯄꯦꯄꯔꯒꯤ ꯔꯤꯄꯣꯔꯇꯤꯡꯗ ꯍꯥꯏꯕꯅꯤꯀꯣ, ꯃꯥꯅ ꯍꯥꯏꯔꯝꯕ꯭ꯔꯥ ꯍꯥꯏꯔꯝꯗ꯭ꯔꯕ ꯑꯩ ꯆꯞ ꯆꯥꯅ ꯈꯪꯗꯦ꯫ ꯑꯗꯨꯕꯨ ꯁꯦꯝꯃꯛꯑꯗꯤ ꯌꯥꯝ ꯐꯩ꯫ ꯌꯥꯔꯒꯗꯤ ꯃꯥ ꯃꯁꯥꯃꯛꯁꯨ ꯑꯇꯩ ꯂꯝꯗ ꯑꯣꯏꯔꯒꯗꯤ ꯆꯤꯐ ꯃꯤꯅꯤꯁꯇꯔ ꯑꯣꯏꯕ ꯌꯥꯕ ꯃꯤꯅꯤꯅꯦ ꯃꯍꯥꯛꯁꯦ꯫ ꯑꯗ ꯃꯥꯒꯤ ꯍꯌꯦꯡ ꯆꯤꯐ ꯃꯤꯅꯤꯁꯇꯔ ꯑꯣꯏꯅꯒ ꯈꯜꯂꯛꯄ ꯃꯇꯝꯗ ꯃꯥ ꯃꯁꯥꯁꯦ ꯀꯗꯥꯏꯗ ꯂꯦꯞꯀꯗꯒꯦ? ꯑꯗꯨꯗꯤ ꯄꯥꯔꯇꯤꯅ ꯂꯦꯞꯆꯕ ꯇꯥꯔꯦ꯫ ꯃꯥ MLA ꯂꯦꯞꯄ ꯌꯥꯕꯗꯨꯅ ꯁꯦꯀ꯭ꯔꯤꯐꯥꯏꯁ ꯇꯧꯔ ꯁꯤꯠꯀ ꯇꯧꯒꯗ꯭ꯔꯥ ꯇꯧꯔꯣꯏꯗ꯭ꯔꯥ? ꯑꯗꯨ ꯇꯧꯔꯣꯏꯗꯧꯕ ꯂꯩꯔꯒꯗꯤ ꯉꯁꯥꯏꯒꯤ MLA ꯁꯨꯡꯅ ꯅꯠꯇ꯭ꯔꯁꯨ ꯌꯥꯕ ꯒꯥꯏꯗꯣ, ꯃꯇꯤꯛ ꯆꯥꯕ MLA ꯅꯠꯇ꯭ꯔꯁꯨ ꯌꯥꯕ ꯃꯇꯤꯛ ꯆꯥꯕꯗ BJPꯒꯤ ꯍꯧꯖꯤꯛ ꯄ꯭ꯔꯁꯤꯗꯦꯟ ꯑꯣꯏꯔꯤꯕ ꯑꯩꯈꯣꯏꯒꯤ ꯁ꯭ꯔꯤꯃꯇꯤ ꯁꯥꯔꯗꯥꯁꯦ MLA ꯑꯣꯏꯕꯗꯒ ꯃꯇꯤꯛ ꯆꯥꯗꯦ ꯌꯥꯔꯣꯏ꯫ ꯍꯧꯖꯤꯛ ꯂꯩꯔꯤꯕ MLAꯒꯤ ꯁꯤꯠꯁꯤ ꯌꯥꯔꯒꯗꯤ ꯃꯥꯗꯤ ꯍꯦꯟꯅ ꯃꯇꯤꯛ ꯆꯥꯏꯌꯦꯕꯀꯣ꯫ ꯑꯗꯨ ꯍꯌꯦꯡ ꯑꯩꯈꯣꯏꯒꯤ ꯒꯣꯔꯃꯦꯟ, ꯑꯩꯈꯣꯏꯒꯤ ꯀꯔꯤ ꯍꯥꯏꯅꯤ, BJPꯒꯤ ꯁꯦꯟꯇꯔꯅꯒ ꯀꯔꯤ ꯐꯤꯔꯦꯞ ꯂꯧꯔꯛꯀꯗꯣꯏꯗꯨꯗꯤ MLAꯁꯤꯡꯒꯤ ꯃꯔꯛꯇ ꯂꯥꯛꯀꯗ꯭ꯔꯥ, ꯑꯥꯎꯠꯁꯥꯏꯗꯇ ꯂꯥꯛꯀꯗ꯭ꯔꯥ ꯀꯥꯏꯗꯨꯁꯨ ꯈꯪꯕ ꯉꯝꯗꯦ꯫ ꯑꯗꯨꯅ ꯑꯣꯏꯅꯤꯡꯕ ꯑꯣꯏꯔꯁꯅꯨ, ꯁꯦꯟꯇꯔꯅ ꯍꯥꯏꯕ ꯄꯣꯠꯇꯣ ꯂꯥꯛꯀꯅꯤ ꯍꯥꯏꯕ ꯌꯥꯔꯦ, ꯃꯣꯏ ꯃꯌꯥꯝꯁꯦ ꯄꯨꯟꯅ ꯃꯁꯤ ꯌꯥꯖꯔꯦ ꯍꯥꯏꯔꯕꯅꯤꯅ, ꯌꯥꯔꯒꯗꯤ ꯃꯈꯥ ꯇꯥꯅ ꯂꯥꯡꯕꯁꯤ ꯇꯣꯛꯄ ꯐꯔꯦ꯫ ꯃꯔꯝꯗꯤ ꯂꯩꯄꯥꯛ ꯏꯔꯥꯡꯁꯤ ꯌꯥꯝ ꯀꯜꯂꯤ꯫ ꯍꯧꯖꯤꯛ ꯃꯣꯏ ꯕ꯭ꯌꯨꯔꯣꯀ꯭ꯔꯦꯠ ꯑꯣꯐꯤꯁꯥꯔꯁꯤꯡ, ꯒꯣꯚꯔꯅꯔ ꯌꯥꯎꯅ ꯑꯩꯈꯣꯏꯒꯤ ꯄꯕ꯭ꯂꯤꯛ ꯑꯦꯄꯣꯂꯣꯖꯤ ꯇꯧꯒꯗꯕꯅꯤ꯫ ꯑꯗꯨꯒ ꯌꯥꯔꯒꯗꯤ ꯃꯣꯏꯁꯦ ꯁ꯭ꯇꯦꯠꯁꯤꯗꯒꯤ ꯑꯩꯈꯣꯏꯒꯤ ꯂꯧꯊꯣꯛꯈꯤꯒꯗꯕꯅꯤ꯫ ꯃꯣꯏ ꯁꯥꯔꯚꯤꯁꯇꯒꯤ ꯑꯩꯈꯣꯏ ꯃꯇꯤꯛ ꯆꯥꯗꯕꯅꯤꯅ ꯃꯣꯏꯁꯦ ꯃꯤꯌꯥꯝꯗ ꯁꯤꯒꯨꯝꯕ ꯃꯅꯤꯄꯨꯔ ꯊꯨꯒꯥꯏꯅꯕ ꯇꯧꯕ ꯄꯣꯠꯁꯤꯗꯤ ꯌꯥꯔꯣꯏ꯫ ꯃꯣꯏꯅ ꯃꯅꯤꯄꯨꯔ ꯉꯥꯛꯄ ꯍꯥꯏꯕꯁꯦ ꯑꯥꯔꯊ ꯌꯥꯎꯗꯦ꯫ ꯑꯗꯩ ꯃꯣꯏꯒꯤ ꯂꯩꯔꯤꯕ ꯑꯩꯈꯣꯏꯒꯤ ꯑꯦꯟꯀ꯭ꯋꯥꯏꯔꯤꯒꯤ ꯀꯃꯤꯇꯤꯅꯤ ꯀꯥꯏꯅ ꯇꯧꯔꯤꯕꯗꯣ, ꯑꯣꯐꯤꯁꯥꯔ ꯃꯆꯥ ꯃꯆꯥ ꯃꯣꯏꯒꯤ ꯃꯈꯥꯗ ꯂꯩꯕ ꯃꯌꯥꯝꯗꯨꯅ ꯃꯣꯏꯅ ꯂꯦꯐ ꯔꯥꯏꯠ ꯍꯥꯏꯔꯒ ꯇꯧꯒꯗꯧꯕꯒꯨꯝꯕ ꯃꯥꯟꯕ, ꯑꯗꯨꯒꯨꯝꯕꯁꯤꯡꯗꯨꯅꯒ ꯇꯧꯔꯒ ꯑꯣꯏꯒꯗ꯭ꯔꯥ ꯀꯥꯏꯁꯦ ꯄꯦꯟꯅꯗꯕ ꯃꯌꯥꯝꯁꯦ ꯍꯧꯖꯤꯛ ꯏꯁꯤꯡ ꯆꯥꯎꯕ ꯈꯣꯠꯄꯒꯤ ꯀꯩ ꯏꯔꯥꯡꯁꯤꯗ ꯈꯔ ꯇꯨꯃꯤꯟ ꯂꯩꯕꯒꯤ ꯋꯥꯅꯤ꯫ ꯄ꯭ꯔꯖꯥꯒꯤ ꯃꯤꯌꯥꯝꯒꯤ ꯃꯨꯚꯃꯦꯟꯁꯦ ꯃꯁꯤ ꯍꯟꯕ ꯅꯠꯇꯦ ꯍꯧꯖꯤꯛꯁꯦ꯫ ꯑꯗꯨꯅ ꯁꯤꯒꯤ ꯃꯌꯥꯝꯁꯤ ꯌꯦꯡꯉꯀꯥꯟꯗ ꯃꯣꯏꯁꯨ ꯃꯁꯣꯝꯗ ꯀꯣꯛ ꯈꯔ ꯊꯥꯗꯔꯒ ꯍꯥꯏꯔꯤꯕ ꯑꯩꯈꯣꯏꯒꯤ ꯒꯣꯚꯔꯅꯔꯗꯒꯤꯅ ꯂꯩꯔꯤꯕ ꯑꯣꯐꯤꯁꯥꯔꯁꯤꯡꯁꯤꯗ ꯀꯔꯤ ꯐꯤꯔꯦꯞ ꯂꯧꯕ ꯌꯥꯏ, ꯀꯃꯥꯏꯅ ꯇꯧꯕ ꯌꯥꯏ ꯀꯥꯏꯁꯤ ꯅꯠꯇꯗꯅ ꯑꯩꯈꯣꯏꯗꯤ ꯁꯤꯅꯤ ꯁꯤꯅꯤ ꯀꯥꯏꯅ ꯒꯣꯚꯔꯅꯔꯒꯤꯗ ꯆꯪꯉꯀꯥꯟꯗ ꯐꯖꯕ ꯂꯩꯁꯤ ꯂꯩꯊꯣꯟꯕ ꯃꯌꯥꯝ ꯑꯃ ꯍꯥꯏꯔꯨꯕ, ꯃꯤꯌꯥꯝꯅ ꯍꯥꯏꯔꯤꯕ ꯄꯣꯠꯇꯨꯅ, ꯃꯤꯌꯥꯝꯒꯤ ꯄꯣꯠꯇꯨꯅ ꯑꯃꯨꯛ ꯀꯔꯤ ꯍꯥꯏꯅ ꯇꯧꯔꯤꯕ, ꯁꯣꯝꯂꯣꯝꯗ ꯈꯤꯇꯪ ꯃꯤꯠꯌꯦꯡꯗꯣ ꯆꯪꯁꯤꯟꯕꯤꯔꯀꯥꯟꯗ ꯂꯩꯄꯥꯛꯀꯤ MLAꯁꯨ ꯑꯣꯏꯔꯤꯕꯅꯤꯅ ꯉꯁꯥꯏ ꯑꯦꯁꯦꯝꯕ꯭ꯂꯤ ꯈꯛꯇꯅꯤ ꯁꯁꯄꯦꯟ ꯇꯧꯔꯤꯁꯦ, ꯃꯈꯣꯏꯗꯤ MLA ꯑꯣꯏꯅ ꯍꯤꯡꯉꯤ꯫ ꯑꯗꯨ ꯃꯣꯏꯗꯤ ꯃꯣꯏꯅ ꯇꯧꯕ ꯌꯥꯕ MLA ꯑꯃ ꯑꯣꯏꯕꯒꯤ ꯊꯕꯛꯇꯣ ꯍꯧꯖꯤꯛ ꯇꯦꯜꯂꯕ ꯃꯇꯝꯁꯤꯗꯩꯁꯤꯗ ꯈꯔ ꯇꯧꯕꯤꯍꯧꯗꯨꯅ, ꯍꯥꯏꯗꯤ ꯍꯌꯦꯡ ꯂꯥꯛꯅꯤꯡꯕ XYZꯇꯣ ꯀꯨꯀꯤ MLAꯗꯩꯕꯨ ꯈꯜꯂꯛꯑꯁꯨ, ꯅꯥꯒꯥꯗꯩꯕꯨ ꯈꯜꯂꯛꯑꯁꯨ, ꯑꯦꯅꯤ ꯑꯩꯈꯣꯏꯒꯤ ꯑꯦꯅꯤ ꯕꯣꯗꯤꯗꯒꯤ ꯈꯜꯂꯛꯄ ꯃꯇꯝꯗ ꯃꯣꯏ ꯌꯥꯔꯦ ꯍꯥꯏꯔꯕꯅꯤꯅ, ꯀꯨꯀꯤ MLA ꯈꯜꯂꯛꯑꯁꯨ ꯌꯥꯗꯧꯔꯤꯕ꯭ꯔꯥ ꯍꯥꯏꯕ ꯀꯣꯏꯁꯟ ꯑꯃ ꯃꯤꯌꯥꯝꯅ ꯍꯪꯕ ꯃꯇꯝꯗ ꯃꯣꯏ ꯈꯨꯗꯛꯇ ꯈꯨꯝꯕ ꯉꯝꯒꯗ꯭ꯔꯥ ꯉꯝꯃꯣꯏꯗ꯭ꯔꯥ ꯍꯥꯏꯗꯨꯁꯨ ꯔꯦꯗꯤ ꯇꯧꯕꯤꯌꯨ꯫ ꯃꯈꯣꯏꯁꯨ ꯑꯟꯁꯔ ꯄꯤ ꯉꯝꯒꯗ꯭ꯔꯥ ꯍꯥꯏꯁꯦ? ꯑꯟꯁꯔ ꯄꯤꯐꯝ ꯊꯣꯛꯏ꯫ ꯍꯧꯖꯤꯛ ꯐꯥꯎꯗꯤ ꯂꯥꯏꯕꯛ ꯐꯗꯅ ꯀꯨꯀꯤ ꯆꯤꯐ ꯃꯤꯅꯤꯁꯇꯔ ꯂꯥꯛꯑꯗꯤ ꯅꯣꯏ ꯌꯥꯒꯗ꯭ꯔꯥ ꯍꯥꯏꯕꯁꯦ, ꯃꯁꯤ ꯀꯅꯥꯝꯇ ꯍꯪꯕꯗꯤ ꯇꯥꯗ꯭ꯔꯤꯀꯣ꯫ ꯍꯪꯉꯝꯕꯗꯤ ꯌꯥꯏ ꯂꯣꯟꯅꯒ, ꯑꯩꯅ ꯀꯔꯤꯝꯇ ꯄꯕ꯭ꯂꯤꯛꯂꯤ ꯍꯪꯕ ꯇꯥꯗꯦ꯫ ꯑꯗꯩ ꯀꯨꯀꯤ ꯑꯩꯈꯣꯏꯒꯤ ꯅꯣꯏꯒꯤ ꯁꯔꯀꯥꯔꯗꯣ ꯁꯦꯝꯃꯛꯄꯗ ꯆꯤꯐ ꯃꯤꯅꯤꯁꯇꯔ ꯈꯛꯇ ꯅꯠꯇꯅ ꯑꯇꯩ ꯃꯟꯇ꯭ꯔꯤꯁꯤꯡꯁꯨ ꯑꯥꯗꯩ ꯈꯨꯗꯣꯝꯕꯤ ꯊꯤꯟ ꯊꯤꯟ ꯁꯦꯝꯃꯛꯄꯗ ꯀꯔꯤꯒꯨꯝꯕ ꯃꯅꯤꯄꯨꯔ ꯊꯨꯒꯥꯏꯒꯗꯧꯕ ꯑꯗꯨꯒꯨꯝꯕ ꯃꯤꯑꯣꯏꯁꯤꯡ ꯃꯟꯇ꯭ꯔꯤ ꯃꯟꯗꯣꯟꯗ ꯌꯥꯎꯔꯛꯄ ꯇꯥꯔꯗꯤ ꯋꯥꯁꯛꯄꯁꯦ ꯀꯥꯡꯄꯣꯛꯄꯤꯗ ꯋꯥꯁꯛꯀꯗ꯭ꯔꯥ, ꯆꯨꯔꯥꯆꯥꯟꯄꯨꯔꯗ ꯋꯥꯁꯛꯀꯗ꯭ꯔꯥ, ꯀꯗꯥꯏꯗ ꯋꯥꯁꯛꯀꯗꯒꯦ, ꯃꯣꯔꯦꯗ ꯋꯥꯁꯛꯀꯗ꯭ꯔꯥ ꯍꯥꯏꯁꯦ, ꯗꯤꯜꯂꯤꯗ ꯑꯗꯨꯝ ꯋꯥꯁꯛꯇꯣꯏ ꯖꯥꯠꯂꯥ? ꯗꯤꯜꯂꯤꯗ ꯋꯥꯁꯛꯀꯗꯧꯔꯤꯕ꯭ꯔꯥ, ꯔꯥꯖ ꯚꯕꯟꯗ ꯋꯥꯁꯛꯑꯣꯏꯗ꯭ꯔꯥ ꯍꯥꯏꯕꯁꯦ ꯀ꯭ꯂꯤꯌꯥꯔ ꯑꯣꯏꯅ ꯃꯌꯦꯛ ꯁꯦꯡ ꯁꯦꯡꯅ ꯇꯧꯔꯒ ꯁꯔꯀꯥꯔ ꯁꯦꯝꯅꯕ ꯂꯥꯡꯕꯤꯌꯨ꯫ ꯅꯠꯇꯗꯅ ꯁꯔꯀꯥꯔ ꯁꯦꯝꯗꯣꯔꯤꯕ ꯃꯌꯥꯝꯅ ꯀꯣꯏꯔꯥꯡ ꯂꯥꯡꯕ ꯀꯩꯗꯧꯕꯁꯦ, ꯃꯁꯤ ꯑꯩꯈꯣꯏꯒꯤ ꯏꯁꯤꯡ ꯆꯥꯎꯕꯒꯤ ꯐꯥꯏꯇꯤꯡ ꯑꯃ ꯇꯧꯔꯤꯁꯦ, ꯁꯤꯗ ꯈꯨꯔꯧ ꯊꯥꯡꯕ ꯑꯣꯏꯅ ꯊꯣꯛꯀꯅꯤ꯫ ꯌꯥꯔꯒꯗꯤ ꯈꯤꯇꯪ ꯏꯪꯅ ꯆꯤꯛꯅ ꯃꯌꯥꯝꯁꯨ ꯄꯨꯟꯕꯤꯔꯕꯅꯤꯅꯀꯣ, ꯄꯨꯟꯕꯗꯨ ꯉꯁꯥꯏ ꯑꯩ ꯍꯥꯏꯖꯔꯤꯗꯨꯅꯤ, ꯇꯥꯏꯕꯪꯄꯥꯟꯒꯤ ꯃꯤꯑꯣꯏꯕꯒꯤ ꯄꯨꯟꯕꯒꯤ ꯁꯛꯇꯤꯗꯨ ꯄꯤꯕꯤꯌꯨ꯫ ꯍꯌꯤꯡ ꯈꯣꯏꯅ ꯈꯣꯏꯔꯥ ꯌꯥꯟꯗꯅ ꯈꯣꯏꯍꯤ ꯄꯨꯊꯣꯛꯅꯕꯒꯤ ꯄꯨꯟꯕ ꯑꯗꯨꯃꯥꯏꯅ ꯂꯤꯗꯔꯁꯤꯞ ꯃꯁꯛ ꯈꯪꯅ ꯄꯨꯟꯕꯤꯌꯨ꯫ ꯀꯥꯡ ꯑꯗꯒꯤ ꯍꯌꯤꯡꯗꯧꯅ ꯐꯠꯇꯕ ꯃꯑꯣꯡꯗ ꯄꯨꯟꯕꯗꯣ ꯃꯗꯨꯗꯤ ꯂꯥꯏꯕꯛ ꯊꯤꯒꯅꯤ꯫ ꯑꯗꯨꯅ ꯑꯐꯕ ꯃꯑꯣꯡꯗ ꯄꯨꯟꯕꯤꯌꯨ ꯍꯥꯏꯕ ꯇꯦꯜꯂꯕꯁꯦ ꯍꯥꯏꯖꯔꯒ ꯃꯊꯪꯗ ꯈꯤꯇꯪ ꯃꯤꯅꯤꯠ 5ꯗꯪ ꯁꯔꯀꯥꯔ ꯁꯦꯝꯃꯁꯨ ꯀꯔꯤꯗ ꯃꯗꯨꯒꯤ ꯁꯔꯀꯥꯔꯗꯨꯒꯤ ꯇꯧꯒꯗꯕ ꯅꯠꯇ꯭ꯔꯒꯅ ꯃꯥꯒꯤ ꯀꯔꯤꯒꯨꯝꯕ ꯑꯝꯇ ꯌꯥꯎꯗꯅ ꯏꯆꯝ ꯆꯝꯅ ꯁꯔꯀꯥꯔ ꯁꯦꯝꯅꯤ ꯍꯥꯏꯕꯗꯨꯗꯤ ꯄꯣꯂꯤꯁꯤꯒꯨꯝꯕ ꯑꯗꯨꯝꯕ ꯀꯩꯝꯇ ꯌꯥꯎꯗꯕꯤꯗ ꯃꯗꯨꯁꯨ ꯀꯔꯤ ꯇꯧꯗꯣꯏꯅꯣ? ꯖꯁ ꯁꯔꯀꯥꯔ ꯑꯃ ꯁꯦꯝꯃꯦ, ꯆꯤꯐ ꯃꯤꯅꯤꯁꯇꯔ ꯑꯃ ꯍꯥꯞꯄꯦ ꯍꯥꯏꯔꯒ ꯂꯩꯗꯣꯏꯔꯥ? ꯈꯔ ꯃꯑꯣꯡ ꯇꯥꯅ ꯇꯧꯕꯗꯨꯅꯤ꯫ ꯑꯗꯨ ꯇꯧꯍꯧꯗ꯭ꯔꯒꯗꯤ ꯁꯨꯃꯥꯏꯅ ꯁꯨꯝ ꯃꯨꯛꯅꯔꯒ ꯁꯨꯝ ꯅꯩꯅꯔꯒ ꯑꯟꯁꯔ ꯉꯥꯏꯕ ꯑꯣꯏꯅ ꯁꯨꯝ ꯂꯩꯕ, ꯁꯦꯟꯇꯔꯗꯁꯨ ꯇꯛꯅꯕ, ꯍꯧꯖꯤꯛ BJP Manipur ꯄ꯭ꯔꯗꯦꯁꯀꯤ ꯄ꯭ꯔꯁꯤꯗꯦꯟꯠꯀꯤ ꯀꯥ ꯌꯧꯔꯛꯑꯕꯅꯦꯕ꯫ ꯑꯍꯥꯟꯕꯗ ꯁꯦꯟꯇꯔꯒꯤ ꯂꯨꯆꯤꯡꯕ, ꯁꯦꯟꯇ꯭ꯔꯦꯜ ꯂꯤꯗꯔꯁꯤꯡꯗ ꯌꯥꯝ ꯇꯣꯏꯅ ꯇꯣꯏꯅ ꯇꯛꯑꯝꯕꯗꯨ ꯍꯧꯖꯤꯛꯇꯤ ꯁ꯭ꯇꯦꯠꯀꯤ ꯄ꯭ꯔꯁꯤꯗꯦꯟꯠ ꯐꯥꯎꯕ ꯈꯔ ꯍꯥꯏꯕꯤꯌꯨ, ꯈꯔ ꯇꯛꯁꯤꯟꯕꯤꯌꯨ ꯍꯥꯏꯕ ꯐꯤꯕꯝ ꯂꯥꯛꯑꯦ꯫ ꯑꯗꯣ ꯁꯤꯒꯤ ꯃꯑꯣꯡꯁꯤ ꯁꯨꯝ ꯃꯥꯏ ꯄꯥꯛꯂꯛꯇ ꯇꯥꯔꯒꯗꯤ ꯁꯤꯒꯤ ꯄꯣꯂꯤꯇꯤꯀꯦꯜ ꯁꯤꯆꯨꯋꯦꯁꯟ ꯍꯥꯏꯇꯥꯔꯦꯅꯦ, ꯑꯗꯨꯝ ꯄ꯭ꯔꯁꯤꯗꯦꯟꯠ ꯔꯨꯜꯗꯣ ꯑꯗꯨꯝ ꯀꯩꯅꯣ ꯇꯧꯔꯒ ꯀꯣꯟꯅꯒꯤ ꯐꯤꯕꯝꯗꯣ ꯑꯗꯨꯝ ꯍꯌꯦꯡ ꯐ꯭ꯔꯦꯁ ꯏꯂꯦꯛꯁꯟꯒꯤ ꯃꯇꯝ ꯉꯥꯏꯕꯒꯤ ꯑꯣꯏꯅ ꯑꯗꯨꯃꯥꯏꯅ ꯑꯗꯨꯝ ꯇꯧꯈꯤꯗꯣꯏ ꯖꯥꯠꯂꯥ? ꯁꯤꯆꯨꯋꯦꯁꯟꯁꯤ ꯍꯦꯟꯅ ꯀꯝꯄ꯭ꯂꯦꯛꯁ ꯑꯣꯏꯔꯛꯀꯅꯤ ꯍꯥꯏꯅ ꯈꯟꯕꯤꯕ꯭ꯔꯥ? ꯑꯗꯨꯝ ꯈꯤꯇꯪ ꯃꯅꯤꯄꯨꯔꯒꯤ ꯐꯤꯕꯝꯁꯤ ꯌꯦꯡꯉꯒ ꯁꯦꯟꯇꯔꯅ ꯁꯣꯏꯗꯅ ꯑꯟꯁꯔ ꯇꯧꯔꯛꯀꯅꯤ, ꯁꯣꯏꯗꯅ ꯇꯥꯈ꯭ꯔꯅꯤ ꯍꯥꯏꯕ ꯀꯃꯥꯏꯅ ꯈꯟꯕꯤ? ꯑꯣꯖꯥ ꯁꯇ꯭ꯌꯖꯤꯠꯁꯤ ꯑꯣꯟꯂꯥꯏꯟ ꯌꯥꯎꯔꯤ ꯅꯠꯇ꯭ꯔꯣ? ꯌꯥꯝ ꯐꯩ, ꯌꯥꯝ ꯐꯩ, ꯚꯦꯔꯤ ꯒꯨꯗ꯫ ꯏꯁꯤꯡ ꯆꯥꯎꯔꯦ, ꯏꯁꯤꯡ ꯆꯥꯎꯔꯦ꯫ ꯏꯁꯤꯡ ꯆꯥꯎꯕꯒꯤ, ꯑꯣꯖꯥ, ꯏꯁꯤꯡ ꯆꯥꯎꯔꯒꯗꯤ ꯑꯩꯈꯣꯏ ꯑꯗꯨꯝ ꯆꯦꯜꯂꯛꯀꯦꯀꯣ꯫ ꯑꯦꯅꯤꯋꯦ, ꯑꯗꯣ ꯍꯧꯖꯤꯛꯀꯤ ꯁꯔꯀꯥꯔ ꯁꯦꯝꯕꯒꯤꯁꯦ ꯑꯩ ꯉꯁꯥꯏ ꯍꯥꯏꯖꯈꯤꯕꯗꯣ, ꯃꯁꯤꯒꯤ ꯐꯣꯔꯃꯨꯂꯥꯁꯤ ꯑꯗꯨꯅꯅꯤ꯫ ꯀꯣꯟꯁꯇꯤꯇ꯭ꯌꯨꯁꯟꯁꯤ ꯑꯩ ꯀꯥꯟꯅꯁꯨ ꯀꯟ ꯀꯟ ꯂꯥꯎꯕꯅꯤ꯫ ꯀꯣꯟꯁꯇꯤꯇ꯭ꯌꯨꯁꯟ ꯈꯪꯗꯕꯗꯤ ꯌꯥꯔꯣꯏ꯫ ꯈꯪꯕ ꯍꯥꯏꯔꯀꯥꯟꯗ ꯑꯣꯖꯥꯗ ꯑꯣꯏꯅ ꯎꯀꯤꯜ ꯑꯗꯨꯃꯥꯏꯅ ꯈꯪꯉꯨ ꯍꯥꯏꯕ ꯅꯠꯇꯦꯗ꯫ ꯐꯟꯗꯥꯃꯦꯟꯇꯦꯜ ꯈꯪꯕ ꯗꯔꯀꯥꯔ ꯂꯩꯔꯒꯅ ꯀꯣꯟꯁꯇꯤꯇ꯭ꯌꯨꯁꯟ ꯑꯦꯛꯁꯄꯥꯔꯠꯁꯤꯡ, ꯑꯇꯣꯞꯄ ꯁ꯭ꯇꯦꯠꯇꯗꯤ ꯀꯣꯟꯁꯇꯤꯇ꯭ꯌꯨꯁꯟ ꯑꯦꯛꯁꯄꯥꯔꯠ ꯑꯅꯤ ꯑꯍꯨꯝ, ꯑꯅꯤ ꯑꯍꯨꯝ ꯅꯠꯇ꯭ꯔ ꯃꯔꯤ ꯃꯉꯥ ꯇꯤꯝ ꯑꯃ ꯂꯩꯌꯦꯕꯀꯣ꯫ ꯂꯩꯕꯥꯛ ꯉꯥꯛꯄꯁꯤ ꯀꯣꯟꯁꯇꯤꯇ꯭ꯌꯨꯁꯟ ꯑꯣꯐ ꯏꯟꯗꯤꯌꯥꯁꯤꯅ ꯉꯥꯛꯇꯣꯏꯅꯤꯅ ꯃꯁꯤ ꯃꯌꯥꯝ ꯃꯔꯨ ꯑꯣꯏꯕ꯫ ꯑꯗꯨꯅ ꯑꯩꯅ ꯍꯥꯏꯕꯗ ꯁꯔꯀꯥꯔ ꯁꯦꯝꯁꯦ ꯍꯥꯏꯔꯒꯗꯤ ꯐꯥꯔꯁ ꯑꯦꯟ the ꯐꯣꯔꯃꯣꯁꯇ ꯀ꯭ꯂꯦꯝ ꯇꯧꯕ ꯑꯃ ꯆꯪꯉꯤ꯫ ꯋꯤꯗꯥꯎꯠ ꯀ꯭ꯂꯦꯝ ꯁꯔꯀꯥꯔ ꯁꯦꯝꯕꯒꯤ ꯋꯥꯁꯤꯃ ꯂꯥꯛꯑꯔꯣꯏ꯫ ꯀ꯭ꯂꯦꯝ ꯇꯧꯔꯀꯥꯟꯗ ꯒꯕꯔꯅꯔꯅ ꯁꯦꯟꯇꯔꯗ ꯔꯤꯄꯣꯔꯠ ꯊꯥꯗꯣꯏꯅꯤ꯫ ꯔꯤꯄꯣꯔꯠ ꯊꯥꯔꯀꯥꯟꯗ ꯔꯤꯄꯣꯔꯠꯇꯨ ꯌꯦꯡꯉꯒ PRC ꯔꯤꯚꯣꯛ ꯇꯧꯈꯤꯗꯣꯏꯅꯤ꯫ ꯑꯗꯨꯗꯒꯤ ꯒꯚꯔꯟꯃꯦꯟ ꯐꯣꯔꯃꯦꯁꯟ ꯂꯥꯛꯀꯗꯣꯏꯅꯤ꯫ ꯁꯤꯒꯤ ꯁ꯭ꯇꯦꯞ ꯃꯔꯤꯁꯦ ꯑꯃꯠꯇ ꯀꯥꯟꯕ ꯌꯥꯗꯕ, ꯅꯠꯇ꯭ꯔꯒꯅ ꯑꯩꯈꯣꯏꯅ ꯀ꯭ꯂꯦꯝ ꯇꯧꯔꯀꯥꯟꯗ ꯒꯕꯔꯅꯔꯅ ꯔꯤꯄꯣꯔꯠ ꯊꯥꯕꯤꯗꯗꯅ PR ꯔꯤꯚꯣꯛ ꯇꯧꯗ꯭ꯔꯒꯅ ꯗꯥꯏꯔꯦꯛ ꯁꯨꯄ꯭ꯔꯤꯝ ꯀꯣꯔꯠꯇ ꯆꯠꯂꯒ ꯑꯩꯈꯣꯏꯒꯤ Judicial Review of President Rule ꯍꯥꯏꯅ ꯇꯧꯔꯒ ꯊꯥꯔꯒ ꯃꯣꯏ ꯅꯝꯐꯨ ꯁꯥꯁꯨꯗ ꯑꯗꯨꯁꯨ ꯖꯨꯗꯤꯁꯤꯌꯦꯜ ꯔꯤꯚ꯭ꯌꯨ ꯇꯧꯕ ꯌꯥꯏ, ꯑꯥꯔꯇꯤꯀꯜ 356ꯁꯤꯁꯨ꯫ ꯑꯗꯨꯅ ꯖꯨꯗꯤꯁꯤꯌꯦꯜ ꯔꯤꯚ꯭ꯌꯨ ꯇꯧꯔꯒ ꯁꯔꯀꯥꯔ ꯁꯦꯝꯍꯜꯂꯣ, ꯍꯥꯏꯗꯤ ꯁꯁꯄꯦꯟ ꯑꯦꯅꯤꯃꯦꯁꯟ ꯂꯩꯔꯤꯕꯅꯤꯅ, ꯍꯥꯏꯗꯤ SR ꯕꯣꯃꯥꯏꯅ ꯍꯥꯏꯁꯤ, "Unless until assembly dissolve", ꯑꯗꯨꯅ ꯃꯁꯤ ꯁꯁꯄꯦꯟ ꯑꯦꯅꯤꯃꯦꯁꯟ ꯊꯝꯒꯗꯕꯅꯤ ꯍꯥꯏꯕꯅꯤ꯫ ꯁꯁꯄꯦꯟ ꯑꯦꯅꯤꯃꯦꯁꯟ ꯑꯦꯅꯤ ꯇꯥꯏꯝ ꯍꯤꯡꯕ ꯌꯥꯏ, ꯒꯚꯔꯟꯃꯦꯟ ꯐꯣꯔꯃꯦꯁꯟꯗ ꯂꯣꯏꯗꯣꯏꯅꯦꯕꯀꯣ꯫ ꯑꯗꯨꯒꯤ ꯄꯣꯠꯇꯨ ꯆꯠꯊꯕ ꯆꯨꯝꯕ꯭ꯔꯅ ꯈꯟꯕ, ꯑꯗꯨꯃ ꯏꯇꯧ ꯇꯧꯗꯕ ꯍꯥꯏꯇꯥꯔꯦ꯫ ꯑꯗꯒꯤ ꯁꯦꯀꯦꯟꯗ, ꯑꯗꯨꯝꯕ ꯇꯧꯗ꯭ꯔꯕꯅꯤ, ꯁꯦꯟꯇꯔꯅꯁꯨ ꯑꯟꯁꯔꯁꯦ ꯀꯩꯁꯨ ꯍꯧꯖꯤꯛ ꯁꯦꯟꯇꯔꯅꯁꯨ ꯑꯩꯈꯣꯏꯅ ꯇꯧꯗ꯭ꯔꯦꯕ꯫ ꯁꯦꯟꯇꯔꯁꯦ ꯑꯩꯈꯣꯏꯅ ꯀꯣꯏꯁꯟ ꯇꯧꯒꯗꯕꯅꯤ꯫ ꯁꯦꯟꯇ꯭ꯔꯦꯜ ꯂꯤꯗꯔꯁꯤꯡꯁꯦ꯫ ꯑꯩꯈꯣꯏꯅ ꯁꯣꯏꯔꯤꯁꯦ ꯁꯦꯟꯇꯔꯅ ꯍꯥꯏꯔꯒ ꯂꯣꯏꯔꯦꯅ ꯆꯠꯄ ꯅꯠꯇꯦ꯫ ꯗꯦꯃꯣꯀ꯭ꯔꯦꯁꯤꯗꯗꯤ ꯑꯩꯈꯣꯏꯁꯦ ꯐꯦꯗꯔꯦꯜꯅꯤ꯫ ꯑꯩꯈꯣꯏꯁꯦ we are under the federal scheme of the constitutionꯅꯤ, federal ꯒꯚꯔꯟꯃꯦꯟꯅꯤ, federal ꯀꯣꯟꯁꯇꯤꯇ꯭ꯌꯨꯁꯟꯅꯤ꯫ ꯑꯗꯨꯅ ꯑꯩꯈꯣꯏꯁꯦ ꯐꯦꯗꯔꯦꯜꯒꯤ ꯄꯥꯔꯠ ꯑꯃꯅꯤ꯫ ꯁꯤ ꯑꯩꯈꯣꯏ ꯀꯥꯎꯊꯣꯛꯑꯦꯕ꯫ ꯑꯩꯈꯣꯏꯁꯦ ꯁꯦꯟꯇꯔꯒꯤ ꯄꯥꯔꯠ ꯑꯣꯏꯅ ꯎꯔꯦ꯫ ꯁꯦꯟꯇꯔꯒꯤ ꯃꯈꯥꯗ ꯑꯩꯈꯣꯏꯁꯦ ꯁꯕꯣꯔꯗꯤꯅꯦꯠ ꯅꯠꯇꯤꯌꯦ꯫ ꯌꯥꯝ ꯁꯣꯏꯔꯤꯁꯦ ꯑꯩꯈꯣꯏ ꯁ꯭ꯇꯦꯠꯁꯦ, ꯃꯅꯤꯄꯨꯔ, ꯑꯩꯈꯣꯏꯅ ꯁ꯭ꯇꯦꯠ ꯄꯤꯛꯏꯅꯤ ꯀꯥꯏꯅ ꯑꯩꯈꯣꯏꯅ ꯀꯤꯔꯦ꯫ ꯄꯤꯛꯄ ꯆꯥꯎꯕ ꯀꯔꯤꯝ ꯂꯩꯇꯦ ꯀꯣꯟꯁꯇꯤꯇ꯭ꯌꯨꯁꯟꯗ꯫ ꯑꯣꯜ ꯁ꯭ꯇꯦꯠ ꯑꯥꯔ ꯏꯀ꯭ꯋꯦꯜꯅꯤ, ꯏꯀ꯭ꯋꯦꯜ ꯇ꯭ꯔꯤꯠꯃꯦꯟꯅꯤ꯫ ꯑꯩꯈꯣꯏꯅ ꯁ꯭ꯇꯦꯠ ꯄꯤꯛꯀꯦꯔꯥ ꯆꯥꯎꯒꯦꯔꯥ, ꯑꯦꯁꯦꯝꯕ꯭ꯂꯤ ꯄꯤꯛꯀꯦꯔꯥ ꯆꯥꯎꯒꯦꯔꯥ, ꯗꯦꯠꯁ ꯗꯤꯐ꯭ꯔꯦꯟ ꯊꯤꯡ꯫ ꯑꯩꯈꯣꯏꯁꯦ ꯆꯞ ꯃꯥꯟꯅꯕ ꯐꯨꯗꯤꯡꯗ ꯊꯝꯃꯤꯅꯦꯕꯀꯣ꯫ ꯑꯗꯣ ꯑꯩꯈꯣꯏꯅ ꯈꯟꯕ ꯇꯥꯔꯦ꯫ ꯑꯗꯨꯅ ꯑꯩꯈꯣꯏꯁꯤ, ꯑꯩꯈꯣꯏꯅ ꯈꯟꯒꯗꯕꯁꯤ ꯁ꯭ꯇꯦꯠꯁꯤꯡꯁꯤ they are the unit of federal structureꯅꯦꯕ꯫ Federal structure unit ꯑꯃꯅꯤ, ꯃꯅꯤꯄꯨꯔꯁꯤ ꯌꯨꯅꯤꯠ ꯑꯃꯅꯤ꯫ ꯃꯅꯤꯄꯨꯔ ꯌꯥꯎꯗꯅ ꯏꯟꯗꯤꯌꯥ ꯆꯂꯥꯏ ꯌꯥꯔꯣꯏꯗꯣꯏꯅꯤ꯫ ꯑꯗꯨꯗ ꯈꯜꯂꯒ they are sovereign in their own jurisdictionꯅꯤ꯫ ꯑꯩꯈꯣꯏ ꯁ꯭ꯇꯦꯠꯁꯦ ꯁꯣꯚꯔꯦꯟꯅꯤ ꯃꯥꯏ ꯖꯨꯔꯤꯗꯤꯛꯁꯟꯗ꯫ ꯖꯨꯔꯤꯗꯤꯛꯁꯟ ꯀꯥꯏ ꯄꯤꯗꯣꯏꯅꯣ ꯍꯥꯏ ꯀꯥꯟꯗ ꯁꯚꯦꯟ ꯁꯦꯗꯨꯜꯗ ꯄꯤꯔꯝꯒꯗꯣꯏꯅꯤ, ꯂꯤꯁ 2 ꯑꯣꯏꯅ ꯌꯥꯎꯔꯝꯒꯅꯤ꯫ ꯑꯗꯨꯅ ꯑꯗꯨꯒꯤ ꯄꯣꯠꯅꯤ, ꯑꯩꯈꯣꯏꯅ ꯑꯗꯨ ꯈꯪꯗ꯭ꯔꯗꯤ ꯌꯥꯔꯣꯏ꯫ ꯑꯩꯈꯣꯏꯅ ꯁꯦꯟꯇꯔꯅ ꯄꯥꯜꯂꯒ ꯁꯦꯟꯇꯔꯅ ꯍꯥꯏꯔꯛꯄꯒꯤ "ꯌꯦꯁ ꯁꯥꯔ, ꯅꯣ ꯁꯥꯔ" ꯇꯧꯔ ꯆꯠꯄ ꯑꯗꯨ ꯅꯠꯇꯦ꯫ ꯐꯦꯗꯔꯦꯜꯗꯗꯤ ꯑꯩꯈꯣꯏꯁꯨ ꯁꯨꯄ꯭ꯔꯤꯝꯅꯤ, ꯑꯩꯈꯣꯏꯁꯨ, we are also independentꯅꯤ, we are also sovereignꯅꯤ in our respective sphereꯗ꯫ ꯑꯗꯨꯒꯤ ꯄꯣꯠꯁꯦ ꯈꯪꯅ ꯇꯧꯗꯧꯅꯦꯕ꯫ ꯑꯗꯨꯅ ꯁꯥꯎꯠ ꯂꯣꯝꯗ ꯑꯣꯏꯔꯒꯗꯤ ꯑꯩꯈꯣꯏꯅ ꯁꯨꯝ ꯁꯥꯎꯠ ꯁꯥꯎꯠ ꯍꯥꯏꯁꯦ ꯀꯩꯅꯣ ꯀꯥꯟꯗ ꯂꯤꯡꯖꯦꯜꯁꯦ ꯃꯣꯏꯅ ꯈꯔ ꯃꯥꯟꯅꯩ꯫ ꯃꯣꯏꯗꯤ ꯌꯦꯗꯤꯌꯨꯔꯞꯄꯥ ꯅꯨꯡꯕꯄꯥ ꯇꯧ ꯈꯨꯠ ꯊꯥꯡꯒꯠꯅꯔꯒ he will be our leader ꯍꯥꯏꯔꯒ ꯂꯣꯏꯔꯦ꯫ ꯁꯦꯟꯇꯔꯅꯁꯨ ꯑꯗꯨ ꯈꯜꯂꯛꯀꯅꯦꯕꯀꯣ꯫ ꯑꯩꯈꯣꯏꯅ ꯑꯩꯈꯣꯏ ꯂꯤꯗꯔ ꯈꯟꯕ ꯉꯝꯗ꯭ꯔꯦ꯫ ꯑꯗꯨꯅ BJPꯒꯤ ꯀꯣꯟꯁꯇꯤꯇ꯭ꯌꯨꯁꯟꯁꯨ ꯄꯥꯕ ꯗꯔꯀꯥꯔ ꯂꯩ꯫ ꯏꯟꯗꯤꯌꯥꯒꯤ ꯀꯣꯟꯁꯇꯤꯇ꯭ꯌꯨꯁꯟ ꯅꯠꯇꯕ ꯀꯣꯟꯁꯇꯤꯇ꯭ꯌꯨꯁꯟ BJPꯁꯨ ꯄꯥꯒꯗꯕꯅꯤ꯫ ꯄꯥꯔꯒ ꯃꯣꯏꯒꯤ ꯏꯂꯦꯛꯁꯟ ꯀꯃꯥꯏꯅ ꯈꯜꯂꯤ, ꯑꯩꯈꯣꯏꯒꯤ leader of the Legislative Assemblyꯁꯤ ꯀꯃꯥꯏꯅ ꯈꯜꯂꯤ ꯌꯦꯡꯉꯒ, ꯑꯗꯨꯅ ꯄꯥꯔꯇꯤꯒꯤ ꯂꯤꯗꯔ ꯈꯟꯕ ꯑꯃ ꯆꯪꯉꯦꯕ ꯑꯍꯥꯟꯕꯗꯀꯣ꯫ ꯂꯤꯗꯔ ꯈꯟꯗ꯭ꯔꯒꯗꯤ ꯀꯔꯤꯝ ꯇꯧꯕ ꯌꯥꯔꯣꯏ꯫ ꯑꯗꯨꯕꯨ ꯁꯤꯗ ꯑꯩꯈꯣꯏꯅ ꯎꯕ ꯑꯃꯅ, ꯑꯩꯈꯣꯏꯁꯤ ꯍꯥꯏꯂꯤ ꯗꯤꯁꯤꯄ꯭ꯂꯤꯟ ꯑꯣꯏꯃꯟꯈ꯭ꯔꯦ꯫ ꯗꯤꯁꯤꯄ꯭ꯂꯤꯟꯁꯦ ꯇꯨꯔꯒꯗꯤ, ꯇꯨ ꯗꯤꯁꯤꯄ꯭ꯂꯤꯟ ꯍꯥꯏꯔꯒꯗꯤ ꯅꯦꯒꯦꯇꯤꯞ ꯆꯠꯂꯤꯗꯅ, ꯌꯥꯝ ꯊꯤꯅ ꯐꯖꯈ꯭ꯔꯦ꯫ ꯑꯗꯣ ꯊꯤꯕ ꯑꯃ ꯌꯥꯎꯁꯤꯜꯂꯛꯄꯗꯣ, ꯐꯖꯕꯗ ꯊꯤꯕ, ꯑꯗꯨꯒꯤ ꯇꯥꯏꯞꯇ ꯗꯤꯁꯤꯄ꯭ꯂꯤꯟꯗꯣ ꯌꯥꯝ ꯂꯩꯃꯟꯈ꯭ꯔꯦ ꯍꯥꯏꯕ꯫ ꯁꯦꯟꯇꯔꯅ ꯍꯥꯏꯕꯅꯤ ꯌꯥꯔꯣꯏ, ꯂꯤꯗꯔꯗꯤ ꯃꯣꯏꯅ ꯈꯟꯒꯗꯕꯅꯤ꯫ ꯈꯟꯗ꯭ꯔꯒꯁꯨ ꯁꯦꯟꯇꯔꯅ ꯃꯥ ꯑꯣꯏꯗ꯭ꯔꯒꯁꯨ ꯃꯣꯏ ꯃꯔꯛꯇ ꯀꯟꯁꯦꯟꯁꯁ ꯑꯃ, ꯃꯥꯅ ꯂꯤꯗꯔ ꯑꯣꯏꯔꯁꯤ ꯃꯣꯏ ꯌꯥꯅꯔꯒꯗꯤ ꯑꯗꯨ ꯄꯣꯠꯇꯨ ꯑꯩꯈꯣꯏꯅ ꯀ꯭ꯂꯦꯝ ꯇꯧꯖꯔꯒꯦꯀꯣ ꯍꯥꯏꯒꯗꯧꯅꯦꯕꯀꯣ꯫ ꯑꯗꯨ ꯍꯥꯏꯕ ꯉꯝꯗ꯭ꯔꯦ꯫ ꯑꯗꯨꯒ ꯌꯥꯔꯦ, ꯑꯣꯖꯥꯅ ꯉꯁꯥꯏ ꯑꯣꯖꯥ ꯍꯥꯏꯕꯤꯕꯗ ꯑꯩꯅ ꯁꯝꯖꯤꯟꯖꯔꯒ 164ꯗ ꯀ꯭ꯂꯣꯖ ꯅꯝꯕꯔ 4 ꯑꯃ ꯌꯥꯎꯔꯤ꯫ 164(4)ꯗ ꯚꯣꯠ ꯀꯥꯗ꯭ꯔꯒꯁꯨ, MLA ꯑꯣꯏꯗ꯭ꯔꯒꯁꯨ ꯆꯤꯐ ꯃꯤꯅꯤꯁꯇꯔ ꯑꯣꯏꯕꯁꯨ ꯌꯥꯏ꯫ ꯃꯗꯨꯒꯤ ꯀꯦꯁ ꯑꯃ ꯁꯤꯗ ꯄꯩꯔ ꯂꯩꯔꯦ꯫ ꯑꯩ ꯀꯦꯁ ꯄꯨꯕꯗ ꯋꯥꯔꯕꯅꯤꯅꯦ꯫ ꯀꯦꯁ ꯄꯥꯗ꯭ꯔꯒ ꯊꯕꯛ ꯑꯃ ꯇꯧ ꯌꯥꯔꯣꯏ꯫ ꯑꯗꯨꯅ ꯉꯁꯥꯏꯒꯤ ꯁꯤꯗ ꯂꯩꯔꯦ꯫ ꯍꯔ ꯁꯔꯟ ꯕꯔꯃꯥꯁꯤꯁꯨ ꯑꯣꯏꯈ꯭ꯔꯤꯅꯤ ꯆꯤꯐ ꯃꯤꯅꯤꯁꯇꯔ ꯋꯤꯗꯥꯎꯠ ꯚꯣꯠ ꯀꯥꯕ꯫ ꯑꯗꯩ RC ꯆꯧꯙꯨꯔꯤꯁꯨ ꯆꯤꯐ ꯃꯤꯅꯤꯁꯇꯔ ꯑꯣꯏꯈ꯭ꯔꯤꯅꯤ, BR ꯀꯥꯄꯨꯔꯁꯨ ꯑꯣꯏꯈ꯭ꯔꯤꯅꯤ꯫ ꯁꯨꯃꯥꯏꯅ ꯇꯧꯅ ꯆꯤꯐ ꯃꯤꯅꯤꯁꯇꯔ ꯑꯣꯏꯕ ꯌꯥꯏ, ꯅꯠꯇ꯭ꯔꯒ ꯃꯤꯅꯤꯁꯇꯔꯁꯨ ꯑꯣꯏꯕ ꯌꯥꯏ꯫ ꯃꯗꯨ ꯑꯥꯔꯇꯤꯀꯜ 164(4)ꯗ ꯌꯥꯎꯏ꯫ ꯑꯗꯨꯒꯤ ꯀ꯭ꯂꯣꯖꯇꯨꯗ ꯃꯣꯏ ꯂꯤꯗꯔ ꯀꯟꯁꯦꯟꯁꯁ ꯉꯝꯗ꯭ꯔꯕꯅꯤꯅ ꯄꯥꯔꯇꯤꯒꯤ ꯄ꯭ꯔꯁꯤꯗꯦꯟ ꯑꯣꯏꯒꯦꯔꯥ, ꯁꯦꯀ꯭ꯔꯦꯇꯔꯤ ꯑꯣꯏꯒꯦꯔꯥ, ꯚꯥꯏꯁ ꯄ꯭ꯔꯁꯤꯗꯦꯟ ꯑꯣꯏꯒꯦꯔꯥ, ꯅꯠꯇ꯭ꯔꯒ ꯏꯇꯣꯞ ꯑꯇꯣꯞꯄ XYZ ꯑꯃ ꯑꯗꯨꯅ ꯑꯣꯏꯔꯁꯨ ꯌꯥꯏꯑꯕ꯫ ꯑꯗꯨꯁꯨ ꯑꯣꯞꯁꯟꯅꯤ꯫ ꯑꯗꯨ ꯁꯨꯡꯌꯥ ꯌꯥꯗ꯭ꯔꯒꯅ ꯈ꯭ꯋꯥꯏ ꯂꯨꯔꯤꯁꯤ ꯆꯤꯐ ꯃꯤꯅꯤꯁꯇꯔ ꯂꯩꯇꯕꯗꯤ ꯌꯥꯔꯣꯏꯗꯕ꯫ ꯀꯩꯒꯤꯅꯣ ꯍꯥꯏꯀꯥꯟꯗ Chief Minister shall be appointed by the Governor ꯍꯥꯏꯗꯣꯏꯕ 163ꯗ꯫ 164ꯗꯅ other minister shall be appointed by the Governor on the advice of Chief Minister ꯍꯥꯏꯗꯣꯏꯕ꯫ ꯑꯗꯨꯅ ꯆꯤꯐ ꯃꯤꯅꯤꯁꯇꯔꯁꯤ ꯍꯥꯟꯅ ꯆꯤꯐ ꯃꯤꯅꯤꯁꯇꯔ ꯊꯣꯛꯇꯕ ꯌꯥꯔꯣꯏ꯫ ꯑꯣꯏꯗ꯭ꯔꯤꯉꯩꯗ ꯂꯤꯗꯔꯗꯨꯅ ꯆꯤꯐ ꯃꯤꯅꯤꯁꯇꯔ ꯑꯣꯏꯔꯛꯀꯗꯣꯏꯁꯦ꯫ ꯑꯗꯨꯅ ꯀ꯭ꯂꯦꯝꯗꯨ ꯃꯥꯅ ꯇꯧꯗꯣꯏꯅꯦꯕꯀꯣ꯫ ꯑꯩꯅ ꯈꯟꯕꯗ ꯁꯦꯟꯇꯔꯗ ꯂꯣꯏꯅ ꯂꯦꯞꯄꯒ ꯑꯦꯕ꯭ꯔꯤꯊꯤꯡ ꯑꯣꯜ ꯑꯥꯔ ꯁꯦꯟꯇꯔꯗ ꯂꯩꯔꯦ ꯍꯥꯏꯔꯗꯤ ꯑꯩꯈꯣꯏꯒꯤ ꯑꯗꯨꯗꯤ ꯀꯩ ꯇꯥꯔꯦ? ꯗꯤꯜꯂꯤꯒꯤ ꯃꯁꯥ ꯑꯣꯏꯅ ꯇꯥꯔꯦ꯫ ꯑꯗꯨꯒꯤ ꯁꯔꯀꯥꯔꯗꯣ ꯑꯩꯈꯣꯏ ꯄꯥꯝꯗꯦ꯫ ꯑꯩꯈꯣꯏꯅ ꯄꯥꯝꯃꯤ ꯏꯟꯗꯤꯄꯦꯟꯗꯦꯟ ꯑꯣꯏꯅ we are sovereign in our own jurisdiction ꯀꯥꯏꯅ ꯍꯥꯏꯕ ꯉꯝꯕ ꯑꯗꯨꯒꯨꯝꯕ ꯆꯤꯐ ꯃꯤꯅꯤꯁꯇꯔ, ꯑꯗꯨꯒꯨꯝꯕ ꯒꯚꯔꯟꯃꯦꯟ we want. ꯑꯗꯨ ꯉꯝꯁꯦ ꯍꯥꯏꯔꯒꯗꯤ ꯀꯣꯟꯁꯇꯤꯇ꯭ꯌꯨꯁꯟꯁꯦ ꯐꯥꯛꯇꯣꯛꯑꯒ ꯀꯦꯁ ꯃꯌꯥꯝꯁꯦ ꯄꯥꯔꯒ ꯆꯠꯊꯕ ꯑꯃ ꯆꯪꯉꯤ꯫ ꯑꯗꯨ ꯅꯠꯇ꯭ꯔꯒꯗꯤ ꯅꯣ ꯍꯣꯞ, ꯅꯊꯤꯡ꯫ ꯍꯣꯏ꯫ ꯗꯦꯜꯂꯤꯗ ꯅꯣꯏ ꯏꯟꯊꯣꯛ ꯇꯥꯔꯒꯗꯤ, ꯁꯦꯟꯇ꯭ꯔꯦꯜ ꯂꯤꯗꯔꯁꯤꯡꯗ ꯂꯣꯏꯅꯃꯛ ꯌꯥꯔꯦ, ꯑꯌꯥꯕꯁꯤ ꯄꯤꯊꯣꯛꯈꯤ ꯇꯥꯔꯒꯗꯤ ꯑꯩꯈꯣꯏꯒꯤ ꯃꯥꯏꯊꯤꯕ ꯑꯁꯣꯟꯕꯗꯨ, MLAꯁꯤꯡꯁꯤꯒꯤ ꯃꯥꯏꯊꯤꯔꯦ, ꯃꯥꯏ ꯄꯥꯛꯄ ꯉꯝꯗ꯭ꯔꯦ ꯍꯥꯏꯕꯗꯨ ꯇꯁꯦꯡꯅ ꯃꯗꯨ ꯎꯠꯊꯣꯛꯑꯕ꯭ꯔꯥ? ꯑꯗꯨꯒ ꯗꯦꯜꯂꯤꯗ ꯅꯣꯏꯅ ꯁꯤꯟꯅꯈꯤꯕ ꯄꯣꯠꯁꯤꯅ ꯃꯔꯝ ꯑꯣꯏꯔꯀꯥꯟꯗ ꯅꯥꯊꯩꯅꯕ ꯍꯥꯏꯔꯤꯕ ꯃꯌꯥꯝ, ꯇꯧꯔꯤꯕ ꯃꯌꯥꯝ ꯃꯅꯨꯡꯗ ꯂꯤꯗꯔꯁꯤꯞꯀꯤ ꯑꯣꯏꯔꯣ, ꯑꯗꯒꯤ ꯃꯥꯒꯤ ꯁꯄꯣꯔꯠꯄꯨ ꯑꯣꯏꯔꯣ, ꯁꯤ ꯃꯌꯥꯝꯁꯤ ꯂꯩꯅꯔꯤꯕ, ꯁꯥꯟꯅꯔꯤꯕ ꯂꯤꯂꯥ ꯃꯌꯥꯝꯁꯤ ꯂꯣꯏꯅ ꯊꯩꯗꯣꯛꯄ ꯌꯥꯅꯕ, ꯑꯗꯨꯒ ꯃꯤꯌꯥꯝꯒꯤ ꯀꯩꯅꯣꯁꯤꯁꯨ ꯊꯩꯗꯣꯛꯄ ꯌꯥꯈꯤꯅꯕꯒꯤ ꯑꯗꯨꯒꯨꯝꯕ ꯄꯣꯂꯤꯁꯤ ꯑꯃ ꯇꯧꯔꯕ꯭ꯔꯥ ꯍꯥꯏꯕꯒꯤ ꯀꯣꯏꯁꯟꯁꯨ ꯑꯗꯨꯝ ꯊꯣꯛꯂꯛꯏꯕꯅꯤ꯫ ꯑꯗꯨꯅ ꯃꯤꯌꯥꯝꯒꯤ ꯑꯄꯥꯝꯕ ꯁꯣꯏꯗꯅ ꯈꯪꯂꯝꯒꯅꯦꯅ ꯈꯜꯂꯤ꯫ ꯂꯩꯕꯥꯛꯀꯤ ꯑꯣꯏꯔꯤꯕ ꯐꯤꯕꯝ, ꯇꯧꯗꯕ ꯌꯥꯗꯕ ꯊꯣꯛꯏꯕ, ꯃꯥꯌꯣꯛꯅꯔꯤꯕ ꯈꯨꯗꯣꯡꯆꯥꯗꯕ ꯏꯁꯨ ꯃꯌꯥꯝ, ꯄ꯭ꯔꯣꯕ꯭ꯂꯦꯝ ꯃꯌꯥꯝꯁꯤ ꯌꯦꯡꯀꯥꯟꯗ ꯀꯔꯤ ꯇꯧꯒꯗꯒꯦ? ꯑꯩꯈꯣꯏꯒꯤ ꯗꯥꯏꯇꯁꯤ ꯂꯧꯕꯤꯌꯨ ꯍꯥꯏꯕꯗꯨꯅꯤ꯫ ꯃꯅꯤꯄꯨꯔ ꯐꯥꯏꯜꯁꯇ ꯁꯔꯨꯛ ꯌꯥꯕꯤꯔꯤꯕ ꯑꯣꯖꯥ ꯁꯇ꯭ꯌꯖꯤꯠ, ꯑꯣꯖꯥ ꯄ꯭ꯔꯦꯃꯥꯅꯟꯗ, ꯑꯣꯖꯥ ꯁꯔꯠꯆꯟꯗ꯭ꯔ ꯑꯃꯨꯛ ꯍꯟꯅ ꯊꯥꯒꯠꯆꯕ ꯐꯣꯡꯗꯣꯛꯆꯔꯤ꯫ ꯉꯁꯤꯒꯤ ꯑꯣꯏꯅꯗꯤ SKTVꯅ ꯁꯟꯗꯣꯛꯆꯕ ꯗꯤ ꯃꯅꯤꯄꯨꯔ ꯐꯥꯏꯜꯁꯀꯤ ꯊꯧꯔꯝ ꯃꯇꯥꯡ ꯑꯁꯤ ꯂꯣꯏꯁꯤꯟꯖꯔꯦ꯫ ꯌꯦꯡꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫